Channel asina mayambu amukkasu hana taramna okchari. Channel asibu nungsibirabadi wari khak taraga thokpiki. Adom madongi mamal yamlabu kubi singaduna subscribe amadi notification bell icon adada git launa amuktang nambira. Kanade imana ngangusu itaw pangoy da chalaga kaino pangthada thagalaga ekhoi sanbisi sajikto amta phalu daba yade natradi soidana ekhoi magi hongnabi urok sonbido soirero hai bungo nang bu kaidano amuk chali dubo thabo inkhang se tawge haida nang ngamai bo ho aina chalise thabak tawnabane khangdana angang de hengangladana Hoy tao! Itaw pang! Hoy tao! Kanano? Imungda siyang loob! Kaidaw rin o? Ush! Chak thongmanida! Eh! Nupana ba? Ush! Hoy! Ima kaitil thokre! Ay na thongradi ima isa sarahin ba taroidra? Khangdana! As, ay nga haji na lagli ka. Kay haji harino. Kung hayo kay dawge. Ay koy imana sanbigi sasik palu dana ngang madaloy. Ada, amda sa miniro siya haji dana. Ish, adugi wala. Madugi bu. Siya, ay siya, palawlo silang ge. Adugo dumsat pa yaba sida ba. Masiday dana pidaw na kuchikurang ka kuwala tawra dana. As, nang na mo yarak tradi dana. Taurin he. Ay bukarang kanda nang nahaibadabu ay niyabang amloy kay na haikiw yawra niya. Hoy ne, adu di sumba. Siya, adu da haida na layra no siya. Hinjang mo na siya. Siyemsin mo kitsuti yawro siya. Tunong sat na ba? Hoy. Kay tong siya no. Iyan din siya, suysilo. Pusilagay tatamlang lagay. Hore ni malaglaga mairuan jara jani. Adu di pare. Ayo hekta suisilage ko. Aduga, tu, asiga lusiga mo takelamu. Nang suway bo, matong manda na mi sisinabadi, hayrami he. Hay, mi sisinabagi wana te. Matang matamdugi mating pang na siya ba ni. Ish, wakandi. Hoida. Ay su, kanana tida na pagisum tawa ni. Ish, adu di ay su kangida. Se. Lore se, hapsan kro. Kara, putpadabudi kuiroida, maishe, ngoro te thagalaga yaradabani. Adoy tao, uri noi imana hanjilakpada, leramdiya na ngangoidro. Ish, yanida. Adugibu, thongje, adu ipana thajilamlaga chatlaga luri. As, miray tabasisu, taba ingkang chatokpadadi, nungdi nungaitabani he. Adubudi ima ishada laybanida, chatok sisin tawase. Manungay trapo ni. Kanade itaw. Asisu na ba? Loy na kong na ba? Sapasuya na ba? Nupi mo ay na tiyaga tizaloda na. Kay di no eh. Nupi tiyo kay na tigro eh. Kay daw rage. Nupi lay sulit na. As nang suba. Pakang ni. Nupi mapawa hekoy ba hiti tawri ba? Nang na di sinbirak bro. Hindi sinbirak de. Natomda pa kuy na bada lakna din na layraga. Ish. As kaday da inoda. Ay sukoy de da ita. Tukoy na tanariba mo yamdo. Ama pa kuy bang amda ba? Ish. Ibongo, nang na di hayri ba? Napi kuy na wahona ba? Napi niya na wahona ba ishe? Aray ba natine? Moy dine, amok anirak hay ba daga yabidong nati? Adagi amok, adu pami, ada pamde da na wase. Pet kraba. Adu na masak pazay da na. Hayro ba ni? Wapemenda na adum tanda na tokpuso ko nga inita. Nang ikutan duga, panadum tan chanari. Adu di ay na da, tan makay na. Ay na suro ay na suda bagi wani da. Sugalag na di, atay mi kay tabag amatalera roy da na suda ba ni da. Hoy da. Nang nakaying ba may takayro.
ꯂꯥꯎꯁꯤ ꯌꯥꯔꯦ ꯆꯥꯛꯁꯨ ꯂꯣꯏꯁꯤꯜꯂꯦ ꯅꯪꯒꯤ ꯁꯖꯤꯛ ꯐꯥꯟꯕ ꯍꯥꯏꯕꯗꯣ ꯐꯥꯜꯂꯨꯁꯤ ꯂꯥꯛꯑꯣ ꯌꯥꯕꯨ ꯌꯥꯔꯗ꯭ꯔꯣ ꯌꯥꯔꯦ ꯌꯥꯔꯅꯤ ꯂꯥꯛꯑꯣ Hey, apang, asing, noy ani na sakki ka tawri wadabo, kadai da nane. 구라 아시저 수직 바르기 때문에 Asing hoyira. 어우 많이 구라 ꯑꯁꯤꯁꯨꯕ ꯍꯦꯛ ꯇꯥꯏ ꯃꯣꯏꯒꯤꯅꯦ ꯍꯥꯏꯕ ꯌꯥꯎꯁꯤ ꯑꯗꯨꯁꯨ ꯃꯣꯏꯒꯤꯗꯤ ꯁꯟ ꯂꯩꯇꯦꯅꯦ Kanglene aina oiramni ise. Asing ibo, nanga natawsi pangedana, sizina dawgida adum tawraga leiraba malene ko. ꯀꯩꯅꯣꯅꯤ ꯈꯨꯔꯥꯅ ꯍꯥꯏꯕꯤꯔꯤꯕ ꯋꯥꯗꯨꯕꯣ Aina hairise, chumbu chumda bro. 구라 이땅어디 그쇼 어둠나 칸물 있답니다 시디 안감망감바 마띵 빵내버기 와니 구라 수원 토온 토옥바 Ibo nangi panaba haibiraga, aibu oina pattaba tahandana. 누이 낫디다 Natrabadi karino, nanga tawrisibo nangi panaba hairaga. ꯌꯥꯔꯦ ꯌꯥꯔꯦ ꯈꯨꯔꯥ ꯀꯥꯟꯅꯔꯔꯣꯏ ꯑꯗꯨꯋꯥꯏꯗ ꯂꯦꯞꯍꯧꯕꯅ ꯐꯔꯅꯤ Sha, adwaida leporo kaina. Ngamulero mama nangumane hekta usit thawidana ngang yaba mina tene. ꯃꯁꯦ ꯐꯥꯒꯤꯗꯒꯤ ꯁꯨꯝ ꯍꯧꯔꯦꯅꯦꯀꯣ 어씨 야리 따오 낭주 라 구라는 숨파기 따오두다 아이 낭주 Pagina tene, aina haisa singbanine. Ay singba, ay singba yamna saba, naming aduga singba kaina yamna singlabanena, nangse, adugi saruk, singaijan haina kauba. Oh, singaijan haina kauba. 무시 잠나 허리에다 무시 Haurabanine, idea, open challenge tawna se. Lao, lao ne. ꯈꯪꯅꯤ ꯂꯩꯔꯝꯃꯣꯕ ꯈꯪꯅꯤꯕ 이따 거이누이 낭주 한지가 마너르 그도우디는 짠지라고 어이 타도 낭주 감비가 야리니 어디디 분노로니 하이 이따 마심이지마 꼭 잡으니 코한게 숨고 올라니 낭보 아두가 숨쉬는 뭐봐 이따 시디바 라오시 라고 짜라지라고 좀 낙사이난디 Hey, kadore saladi, kirabo. Sakkinune, open challenge tawna si haraga. 아누바 꼭 잡아 낭군마가 오치나라가 렘바 홍나데 Kiridi haningdene. Ayo sinaraga lemde kaina. Kiridi kidum hayune. 아이디 그래도보기 기대봐 렘데 하나 떠보니까 한 야이보 낭주 카나 떠오더라디 까이노 사실 판듯이쇼 어떠면 와그래 낭부 그냥 발기니 또 뭐본 치마 발래 그라이노네 어시가 들어와야지 시디바 누이 산 미지나 흡진무도 봐봐 꼬나로이 원하니 해 낭쇼바 아이고 시대 어떠나 빵크라 보니 시더보기 와나띠다 낭나 떠우리 시하이와니 또 아이기 디잉어 꼭풍 화러니 어두부디 시대 떠나와 하이네 낭보 하우리브니 낭나디 강자보띠도 까나데 마시 숭강나가 떠한다봐야 돼 어두디 야로이네 뭐 거기 타박 랑미나라가 마통다 타독바 하이도 야로이 어두는 굳이 핵다 속진나라게 아이고 야 그도록이 뭐 이따 굳이 당원을 렌테네 낭나마 이보 타북도 오고도 통직신데 또 펌락을 내려는 시대 따나봐 하이나 아이는 실리네 아이디 마디 강자만 나대네
ꯑꯁ ꯑꯄꯪꯅ ꯁꯖꯤꯛ ꯄꯥꯜꯍꯟꯅꯕꯅꯤꯗꯅ ꯈꯨꯠꯁꯤ ꯁꯨꯞꯆꯤꯟꯅꯕꯗ ꯑꯁꯦꯡꯕꯒꯤ ꯁꯣꯛꯈꯤꯗꯅ ꯆꯥꯛꯀ ꯑꯃꯠꯇ ꯆꯥꯕ ꯌꯥꯗ꯭ꯔꯦꯕ. ꯀꯩꯅꯣ ꯅꯪꯅ ꯃꯨꯔꯨꯝ ꯃꯨꯔꯨꯝ ꯁꯣꯜꯂꯤꯗꯨꯅ? ꯏꯃꯥ, ꯀꯩꯁꯨ ꯍꯥꯏꯗꯦ ꯏꯃꯥ. ꯀꯩꯁꯨ ꯍꯥꯏꯔꯣꯏ. ꯅꯪꯅ ꯍꯥꯏꯔꯤꯕ ꯃꯌꯥꯝꯗꯣ ꯑꯩ ꯂꯣꯏꯅ ꯇꯥꯕꯖꯥꯠꯅꯤꯀꯣ. ꯇꯥꯒꯟꯈ꯭ꯔꯦꯍꯦ ꯑꯋꯣꯏꯕ. ꯇꯥꯗ꯭ꯔꯗꯤ ꯀꯩꯅꯣ? ꯑꯩꯁꯦ ꯅꯪꯒꯤ ꯅꯃꯥꯅꯤꯗꯅ. ꯅꯪꯅꯦ ꯅꯔꯤꯜ ꯇꯟꯃꯟꯗꯅ ꯌꯥꯝꯅ ꯍꯦꯟꯃꯜꯂꯕꯅꯤꯀꯣ. ꯅꯇꯥꯎꯗꯣ ꯑꯗꯨꯝ ꯁꯤꯖꯤꯟꯅꯔꯒ ꯅꯄꯨꯟꯁꯤꯗꯣ ꯑꯣꯏꯕ ꯌꯥꯔꯣꯏꯗ. ꯍꯣꯏ ꯏꯃꯥ. 이마는 복비름드나 이마로드나 나사소 하진케 떨레드나 어두나니 마시디바 핵 하유라가 시다 아두마 쿰라까니에바 쿰드디 까이노 나신도 아동 쿰라가 레이로 낭 아마 미 오이로이다바니 낭 까다이드기 미 오이다바노 이마 아이코시니 이신다 시르스는 우다나 랑타라 파오바 카다앙는 노음라가 까리 하이나리브도 마시디바 아이네 낭가 강나바가 감자바 나티 Karino kay tel pambi 진간 비 아마다기 낭나 카직 헬리 하이와니야. 야리 이마 따닝드레 엉앙둥앙을 놓고 까나데 아이네 이따 방님 문학도 살루다 봐야 돼. Kaidaw mo kari tabak sisinanaba hawruge hayno. 아씨 아이씨보 얌나 미 시진나바기 모옹다 타박 레버기 썩기도 이마. Adubo oiradi phaine nangdine darka leiba natradi natawdo ningsingdabada haiwanida. 얌 깡세 까리 도에나 ꯑꯩꯅ ꯃꯤꯝꯆꯥꯁꯦ ꯇꯥꯟꯅꯔꯛꯂꯤꯕ ꯑꯁꯦ ꯐꯅꯗꯤ ꯀꯨꯏꯔꯦꯅꯦ. ꯌꯥꯎ ꯍꯥꯏꯕ ꯁꯨꯛꯌꯥ ꯌꯥꯗꯦ. ꯀꯥꯟꯅꯗꯦ. ꯍꯟꯗꯛꯇꯤ ꯏꯇꯥꯎ ꯄꯪꯗ ꯑꯣꯏꯅ ꯍꯥꯏꯍꯜꯂꯒꯦ. ꯑꯩꯅ ꯁꯨꯝ ꯍꯥꯏꯕꯁꯦ 티는 째면드나 이까이래. 세이를 수몽원도이나 제hen만은 바래. 오 이따오! 이따오! 예, 고들래 이따오! 좀도이네 라오! 이보, 낭시모 가만했다고 미노 강대해. 아이 라글리 신노무도 뽀타라가 레람대. 타박다 dum 수라가 레이라브라 강대. 나띠 이보, 낭네 tumba 파워 타박 수렴 너무 많실래. 이씨, tumba 그만해 타박 수도 있다. tumba 하이브시디 보타가 되니 개노. 호도 미에 따이나 보타하느라 봤소. 아이디 낭세 보타바 해람 너무 많실랍더라바. 낭랑 낭바마 이보. 어두거리 레라게바. 오, 마람에 있다 레라 빼야드로. 야이다, 좀 항복이 와니. 아다, 낭디 마람 라이트디 라칸디드나 어두기 항복. 하, 마람 무딜라 있다 있다. 오, 아주나니 아이 카나 캉드로이디에. 캉기부지나. 이씨, 캉드디 개노. 낭부. 야레세. 아이나 하이세. 암따 떡세. 따기. 거리노 하이로. 하, 아따이나 때다. 맴사도 강이드나. 멤자 아이디. 어왕리까기 마sam가 그나 코이비도. 오, 강해. 이쇼 암랑비드 너트로. 시에라낭 수바. 아두디 해만들어. 미피 하시디 이쇼 그랄랑무나 누시베 예메네. 어두기도 해노. 마시 아이나 따나르기세. 하나 코이래. 어두 똑라가 아마 먹고 이렇게 하리로. 너때봐. 아이나 하이세. 아무것도 따고 개도게. 호시 따르게 거이노 하이로. 아이나 하이비드디 야드레. 아도 낭은 따 하이나 비우드나. 거리 아이나 호이바. 너나 하이르디 소이드니 알아까니바. 그다이다 기노이 모두기노 비디나 마고 언젠가 그도 서로 아이네 멍성은 시행력을 이루기 떨리. 아두디 낭수 하이만 들어있다. 하이만 보냈디 모두기노 비다. 아이 그 아까 독디고 마이잖아 디바. 이따 나타오이 칼라가 아무것도 하비오 까이도게. 마가 방황잡아디 나타옥세. 나피티 강다바 바캉 사리하이도 오이라니 있다. 시에바 있다. 아무것도 하이나 비오 까이도게. 아이네 구르모 하이수 구르모게세 있다. 아무것도 하이나 비오 있다. 호시 하이비르기
ꯌꯥꯔꯦꯕ ꯑꯁꯤꯒꯤꯕꯨ ꯑꯃꯨꯛ ꯈꯨꯔꯨꯝꯗꯅꯒ ꯇꯧꯗꯅ ꯁꯤꯁꯤ ꯍꯥꯏꯕꯤꯔꯒꯦ ꯀꯩꯗꯧꯒꯦ ꯌꯥꯝ ꯅꯨꯡꯉꯥꯏꯔꯦ ꯏꯇꯥꯎꯅ ꯌꯥꯔꯛꯄꯁꯦ ꯃꯥꯅꯕꯨ ꯌꯥꯔꯗꯤ ꯏꯇꯥꯎ ꯅꯪꯅ ꯄꯥꯝꯖꯕ ꯀꯪꯉꯥꯗꯣ ꯑꯃ ꯁꯣꯏꯗꯅ ꯀꯛꯂꯗꯕꯅꯤ ꯏꯁ ꯅꯪꯗꯤ ꯀꯗꯥꯏꯗꯒꯤ ꯁꯤ ꯑꯣ ꯑꯗꯨꯒꯤꯗꯤ ꯀꯩꯝꯇ ꯋꯥꯔꯨꯅꯨꯗ 이때이마 타보기 강아 매암도 아두들기 아마 핵다 좀 샀게더리보니 야리 살라도 어이 강나가마도 짜닝디 이씨 낭기 누피도 아두도 야나와 하나부터 하이나기씨 오늘기 터벅도 오지 아버지도 이따 낭기 누피씨 쭉 더럽대다 톨락하니 해 ngāngākisi 오씨 어이 터벅 뭐야암들이 낭나 떠오리씨 투언나 따이와이로 싸싸디보 이따 아이슈 바이레는 나베데기 하이라머니 에헤 이따 라이 짤로 이따 안타 하이르로 어이부 거이 짤로 봐 이따 소이 짰게 민자 Tabang, ay ikaw bro. 와무다 하이다 오니다 Kayo ano? 거기 더 싱보다 난 강보나 들어 싱보다 Kangi. Suning da bakatan do na tra. 오씨 혼다 지디 Ado kay daw rehabano. 많은 낭시 밤에 낭시 하리바 야라가디 Kariya. Mana hayraga nang hek talak laga ingon da hayri niya. 이따위 보기 Mana hayo hayraga hekta hayba nang kang ni ba nang ngasi din nang ay na chen batare. 그이라시바 야로에 낭 보암리디 아이 나티 또마 Adu ada kang de. Ay di niya nang ngasi chen batare ba. Ay nang pa may isa at kuira ba ne. Hongdo pangam da na later pa ni. Adubo nang namigi pau thanga purak ladana. Aduna nang ngasi di ay na chen batare. 야로 해보니 타도 이따 아무튼 나오시다 Chen kinuwa. Ya. Chen kinuwa. Chen ba na kanaro ye. 에이 까노 동시나 아이는 비하이나비오 하이가 많은 비시 파도기 떠리바 까리기나 이따 나 뭐보다 돈을 나와 해보니 Natao si kau ba na kanaro. Ay gi kutagi kak nang thopang ngam lori da ba ni khang. 그이를 또 이시고 나 잡아먹는 건 비요 인자베 씨는 박이더래 에이 까노 동시나 어이 오드라 인자베 씨는 이거 파악한다 우리 이제 맴차 능시 오나들어 Ona de. Nang na kari khang dana. Nang na pangye na natao si ingonda nang gi pau thang tharak pa na tra. Nang na khang da ba ma leire. Ma se. Ay na kuira ba ipamok pa. Aduna nga sidi nang na mabu ikuta sinare. Aduna ay na hauzik ma se. Haraga chila da ba ni. 아하, 까이, 아싱마 수압을 하이바보, 아빵마시, 아이 오이나 오이호래. 놈이나 와돈 여기다오래 티엔이니 낭보 까이도리게 호갈로니다 오이뭉도 장오 이따오. 아이 중에 사인을 참바디 로이라바네. 이마나 짝 로이방아이 보이나. 풍가 아시다 좀 마이 아이드나 팔는바니다. 장오. 아도 ngasi koina sudo sina kanai thabang noita. 쿠라도 말기니다 마기 와카라 뭐 연비호 하락보니 아씨 아무까 수아. 나랑 마기 와야로 보기 굿가세. 혹시복 나와 파드리바. 시엘라 마틱사나 비닝드리바. 아디 하이로디네. 마기 타복세. 슈똥똥 닝드라바네이디. 낭데 나티다 있다 아이슈니
ꯉꯔꯥꯡꯗꯒꯤ ꯈꯨꯠꯁꯦ ꯐꯖꯅ ꯄꯥꯏꯁꯤꯟꯕ ꯐꯥꯎ ꯉꯝꯗ꯭ꯔꯤꯕꯅꯤ ꯑꯗꯨꯕꯨ ꯀꯔꯤꯗꯤ ꯎꯄꯥꯏ ꯂꯩ ꯏꯇꯥꯎ ꯂꯩꯇ ꯂꯥꯏꯔꯕ ꯑꯩꯈꯣꯏꯗꯤ ꯁꯨꯗꯅꯗꯤ ꯀꯔꯝ ꯆꯥꯒꯅꯤ ꯆꯔꯥ ꯑꯗꯨꯝ ꯍꯦꯟꯕ ꯇꯥꯕꯅꯤ ꯑꯗꯨꯁꯨ ꯆꯨꯝꯃꯤ ꯑꯗꯣ ꯏꯃꯥꯅ ꯆꯥꯛ ꯂꯣꯏꯔꯛꯑꯅꯤꯁꯦ ꯆꯥꯛ ꯈꯔ ꯆꯥꯔꯒ ꯆꯠꯂꯁꯤ ꯍꯣꯏ ꯏꯇꯥꯎ 이마 ꯆꯥꯛꯇꯨꯕꯨ ꯂꯣꯏꯒꯗꯕ ꯀꯌꯥꯝ ꯋꯥꯠꯂꯤꯒꯦ ꯂꯣꯏꯔꯦ ꯂꯣꯏꯔꯦ ꯏꯃꯥ ꯊꯤꯕꯤꯔꯛꯂꯒꯦ ꯅꯇꯥꯎꯒ ꯄꯨꯟꯅ ꯆꯥꯃꯤꯟꯅꯔꯣ 이마 ꯀꯩ ꯏꯟꯖꯥꯡ ꯊꯣꯡꯒꯦ ꯏꯃꯥꯅ ꯉꯁꯤꯗꯤ ꯍꯪꯒꯥꯝ ꯊꯣꯡꯉꯤ ꯁꯦ ꯆꯥꯃꯤꯟꯅꯔꯣ ꯑꯁ ꯆꯥꯛ ꯃꯌꯥꯝꯁꯤꯗꯤ 이마 ꯌꯥꯝꯃꯤꯗꯤ ꯍꯥꯏꯅꯤ ꯑꯗꯨ ꯍꯣꯔꯦꯟ ꯆꯥꯕꯗꯤ ꯅꯪ ꯂꯣꯏ ꯆꯥꯈꯤꯅꯤꯅꯦ ꯑꯁ 이마ꯅ ꯊꯣꯡꯕ ꯏꯟꯁꯥꯡꯁꯤꯗꯤ ꯏꯅꯥꯛ ꯈꯨꯟꯕ ꯏꯃꯨꯡꯗꯒꯤ ꯍꯦꯟꯅ ꯍꯥꯎꯏꯍꯦ ꯅꯪꯕꯨ ꯏꯅꯥꯛ ꯈꯨꯟꯕ ꯏꯃꯨꯡꯗ ꯆꯥꯛ ꯄꯤꯖꯔꯛꯄ꯭ꯔꯅꯦ ꯑꯁ ꯀꯥꯏꯗꯒꯤꯅꯣꯗ 이마 ꯄꯤꯖꯔꯛꯇꯦꯗ ꯃꯁꯤꯅ ꯍꯦꯛ ꯉꯥꯡꯊꯣꯔꯛꯄꯁꯤꯃ 이마 ꯆꯥꯛ ꯈꯤꯇ ꯍꯥꯞꯄꯤꯔꯛꯀꯦꯔꯥ ꯍꯥꯄꯛꯀꯦ ꯁꯦ ꯅꯕꯨꯛ ꯊꯟꯅꯕ ꯆꯥꯔꯣꯁꯤ ꯆꯥꯛ ꯆꯥꯕ ꯇꯣꯛꯂꯗꯨꯅ ꯊꯣꯏꯕ ꯑꯃꯗꯤ 이봄ꯆꯥ ꯃꯈꯨꯠꯇ ꯁꯤꯡꯖꯪ ꯑꯃꯃꯝ ꯄꯥꯏꯗꯨꯅ ꯋꯥ ꯌꯥꯟꯕ ꯆꯠꯂꯝꯃꯤ ꯂꯝꯕꯤꯗ ꯑꯁꯨꯝ ꯂꯥꯛꯄꯅ 이봄ꯆꯥꯅ ꯊꯣꯏꯕꯗ ꯑꯁꯨꯝꯅ ꯍꯥꯏꯔꯛꯂꯝꯃꯤ 이따 ꯀꯔꯤꯒꯨꯝꯕ ꯅꯪꯁꯤ ꯈꯪꯍꯧꯗꯅ ꯄꯩꯁꯥ ꯄꯥꯏꯕ ꯃꯤ ꯑꯃꯒ ꯑꯣꯏꯔꯛꯑꯗꯤ ꯀꯃꯥꯏ ꯇꯧꯅꯤ ꯑꯗꯨꯗꯤ ꯑꯩꯗꯤ ꯑꯆꯧꯕ ꯐꯖꯕ ꯌꯨꯝ ꯑꯃ ꯁꯥꯅꯤ ꯑꯦ ꯑꯗꯨ ꯈꯛꯇ ꯑꯗꯨꯒ 이마ꯒꯤ ꯐꯤꯔꯣꯜ ꯐꯖꯕ ꯁꯅꯥ ꯂꯤꯛꯀꯣꯜ ꯃꯌꯥꯝ ꯑꯃ ꯂꯩꯕꯤꯅꯤ ꯑꯇꯩꯗꯤ ꯑꯗꯨꯒ ꯁꯜꯂꯥꯕ ꯑꯅꯤ ꯑꯃꯁꯨ ꯂꯩꯅꯤ ꯑꯁ ꯌꯥꯔꯔꯣꯏ ꯏꯇꯥꯎꯅ ꯑꯍꯟꯒꯤ ꯀꯣꯛꯇ ꯑꯗꯨꯝ ꯂꯩꯔꯦꯕ ꯅꯪ ꯑꯦ ꯑꯗꯨ ꯅꯪꯗꯤ ꯀꯩꯀꯩ ꯇꯧꯗꯣꯏꯕ ꯑꯣ ꯑꯗꯨꯕꯨꯔꯣ ꯑꯩꯗꯤ ꯂꯝ ꯀꯣꯏꯕ ꯆꯠꯇꯣꯏꯕ ꯑꯦ ꯀꯗꯥꯏꯗ ꯃꯐꯝ ꯈꯨꯗꯤꯡꯃꯛꯇ ꯀꯣꯏꯅ ꯆꯠꯇꯣꯏꯅꯤꯅ ꯑꯇꯩꯗꯤ ꯃꯐꯝ ꯆꯠꯂꯦꯔꯒ ꯑꯍꯥꯎꯕ ꯆꯤꯟꯖꯥꯛ ꯃꯌꯥꯝ ꯑꯃ ꯆꯥꯔꯨꯗꯣꯏꯅꯤ ꯑꯗꯨꯒ ꯌꯨꯝꯗ ꯀꯣꯛ ꯍꯜꯂꯛꯂꯒ ꯂꯣꯏꯔꯦꯗꯅ ꯑꯦ ꯀꯩꯒꯤꯅꯣꯗꯨꯅ ꯌꯨꯝꯗꯒꯤ ꯍꯦꯟꯅ ꯅꯨꯡꯉꯥꯏꯕ ꯑꯇꯩ ꯃꯐꯝ ꯑꯃꯠꯇ ꯂꯩꯇꯦꯅꯦ ꯏꯇꯥꯎ ꯑꯩꯗꯤ ꯅꯪꯅꯒ ꯄꯩꯁꯥ ꯄꯥꯏꯔꯗꯤ ꯑꯩꯈꯣꯏ ꯈꯨꯜꯁꯦ ꯀꯣꯍꯧꯒꯤꯗꯧ ꯃꯥꯜꯂꯨꯔꯦ ꯀꯗꯥꯏꯗꯒꯤꯅꯣꯗ ꯏꯇꯥꯎ ꯂꯥꯏꯔꯖꯔꯁꯨ ꯑꯩꯈꯣꯏꯒꯤ ꯌꯨꯝꯁꯦ ꯀꯣꯅꯨꯡꯒꯨꯝꯕꯅꯤ ꯏꯇꯥꯎ ꯃꯁꯤꯗꯒꯤ ꯍꯦꯟꯅ ꯀꯔꯤꯁꯨ ꯍꯦꯟꯕ ꯂꯩꯇꯦ ꯍꯣꯏ ꯑꯗꯨꯕꯨꯗꯤ ꯆꯨꯝꯃꯦ ꯏꯇꯥꯎ ꯑꯩꯁꯨꯅꯦ ꯑꯁꯨꯝꯅ ꯋꯥꯔꯤ ꯁꯥꯗꯨꯅ ꯂꯦꯞꯇꯅ ꯂꯥꯛꯄꯅ ꯋꯥ ꯍꯧꯕ ꯎꯃꯪ ꯑꯗꯨ ꯌꯧꯔꯛꯂꯝꯃꯤ ꯄꯨꯡ 3-4 ꯋꯥ ꯌꯥꯜꯂꯕ ꯃꯇꯨꯡ ꯑꯁꯨꯝꯅ 와래다 이따 나 약좀 못하기지 헤이 헤라 낭수 누빠 만다바 타wak시 프라프라브 실라가 юм당한 할라가 포타럽나 파트로 있다 아스 아이디 ngamdrene 이따 쾅가시 나바나 로이래 이신 거랑바나 거공나바나 카나오가세 크라크라 깡라바니 이신 치수 야옥드라 말레네 아낙보다 로마 레비니 얼도인 헥트 살라가 타오르시 라와 있다 ꯃꯈꯣꯏ ꯑꯅꯤꯅ ꯑꯁꯨꯝꯅ ꯏꯁꯤꯡ ꯊꯛꯄ ꯂꯣꯏꯔꯗꯨꯅ ꯂꯣꯛ ꯑꯗꯨꯒꯤ ꯃꯄꯥꯟꯗ ꯉꯥꯏꯍꯥꯛ ꯄꯣꯊꯥꯗꯨꯅ ꯐꯝꯗꯨꯅ ꯂꯩꯔꯤꯉꯩ ꯃꯁꯝ ꯃꯅꯥ ꯄꯣꯛꯅ ꯏꯉꯧ ꯉꯧꯅ ꯍꯧꯔꯕ ꯑꯍꯜ ꯑꯃ ꯆꯩꯁꯨ ꯄꯥꯏꯗꯨꯅ ꯃꯈꯣꯏꯒꯤ ꯃꯅꯥꯛꯇ ꯆꯪꯂꯛꯂꯝꯃꯤ ꯑꯍꯜ ꯑꯗꯨꯕꯨ ꯎꯕꯗ ꯊꯣꯏꯕ ꯑꯃꯗꯤ 이봄ꯆꯥ ꯐꯨꯛ ꯍꯧꯒꯠꯇꯨꯅ 이빨ꯕꯨ ꯀꯗꯥꯏꯗ ꯆꯠꯄꯤꯒꯗꯕꯅꯣ ꯑꯩꯒꯤ ꯍꯥꯃꯦꯡ ꯃꯄꯤ ꯃꯆꯥꯅꯤꯈꯛ ꯂꯩꯔꯤ ꯃꯗꯨ ꯁꯦꯟꯅꯕ ꯂꯥꯛꯄꯅꯤ ꯑꯗꯨ 이빨 ꯀꯩꯅꯣꯝꯇ ꯍꯪꯖꯒꯦꯕ ꯃꯥꯡꯗ ꯎꯔꯤꯕ ꯑꯆꯧꯕ ꯆꯤꯡ ꯑꯁꯤꯗꯕꯨ ꯃꯤ ꯆꯥꯕ ꯁꯨꯔꯨꯡ ꯑꯃ ꯂꯩ ꯍꯥꯏꯔꯤꯁꯤꯕꯨ ꯆꯨꯝꯕ꯭ꯔꯣ ꯆꯨꯝꯃꯤ ꯑꯩꯒꯤ ꯄꯥꯕꯅꯁꯨ ꯑꯩꯉꯣꯟꯗ ꯁꯨꯔꯨꯡ ꯑꯗꯨꯒꯤ ꯋꯥꯔꯤ ꯃꯌꯥꯝ ꯑꯃ ꯂꯤꯕꯤꯔꯝꯃꯤ ꯑꯗꯨ 이빨 ꯁꯨꯔꯨꯡ ꯑꯗꯨꯒꯤ ꯃꯅꯨꯡꯗꯕꯨ ꯀꯔꯤ ꯂꯩ ꯍꯥꯏꯒꯦ 이빨 ꯁꯨꯔꯨꯡ ꯑꯗꯨꯒꯤ ꯃꯅꯨꯡꯗ ꯍꯦꯛ ꯆꯪꯕꯨ ꯆꯪꯈ꯭ꯔꯕ ꯊꯣꯛꯂꯛꯄ ꯉꯝꯕꯒꯤ ꯋꯥ ꯂꯩꯇꯦ ꯃꯃꯥꯡꯗꯁꯨ ꯁꯥ ꯇꯥꯟꯕ ꯅꯈꯣꯏꯒꯨꯝꯕ ꯅꯨꯄꯥ ꯅꯍꯥ ꯑꯅꯤ ꯆꯪꯈꯤꯕꯗꯒꯤ ꯉꯁꯤ ꯐꯥꯎꯕ ꯃꯈꯣꯏꯒꯤ ꯁꯔꯨ ꯐꯥꯎꯕ
ꯊꯤꯕ ꯐꯪꯗ꯭ꯔꯤꯕꯅꯤ ꯑꯩ ꯆꯠꯂꯦ ꯍꯣꯏ ꯏꯄꯟ ꯑꯁ ꯏꯇꯥꯎ ꯃꯌꯥꯝꯅ ꯍꯥꯏꯅꯔꯤꯁꯤꯕꯨ ꯆꯨꯝꯕ꯭ꯔꯥ ꯂꯥꯟꯕ꯭ꯔꯥ ꯍꯥꯏꯕꯗꯣ ꯅꯪꯗꯤ ꯈꯪꯅꯤꯡꯗ꯭ꯔꯣ ꯃꯔꯨꯑꯣꯏꯕ ꯑꯇꯥꯡꯕ ꯄꯣꯠꯆꯩꯁꯤꯡ ꯃꯐꯝ ꯑꯗꯨꯗ ꯂꯣꯠꯁꯤꯜꯂꯒ ꯊꯝꯕꯗꯒꯤꯗꯤ ꯃꯤ ꯃꯌꯥꯝꯅꯒ ꯆꯪꯅꯗꯅꯕ ꯑꯗꯨꯅ ꯍꯥꯏꯖꯤꯟꯅꯕ ꯑꯣꯏꯔꯝꯃꯗꯤ ꯀꯝꯗꯧꯕ ꯅꯪꯗꯤ ꯑꯗꯨꯝꯕꯗ ꯈꯜꯂ ꯂꯩꯔꯣ ꯂꯥꯛꯑꯣ ꯊꯦꯡꯈ꯭ꯔꯦ ꯊꯕꯛ ꯃꯌꯥꯝꯁꯦ ꯑꯃꯨꯛꯇ ꯂꯣꯏꯁꯤꯜꯂꯨꯈꯤꯁꯦ ꯅꯨꯃꯤꯠ ꯇꯥꯈꯤꯕꯅ ꯍꯥꯟꯈꯤꯕ ꯇꯥꯔꯦ ꯑꯁꯨꯝꯅ ꯃꯈꯣꯏ ꯑꯅꯤ ꯃꯈꯥ ꯇꯥꯅ ꯋꯥ ꯌꯥꯟꯕ ꯑꯃꯨꯛ ꯍꯧꯔꯛꯂꯝꯃꯤ ꯅꯨꯃꯤꯠ ꯇꯥꯁꯤꯜꯂꯛꯂꯕꯗ ꯋꯥ ꯌꯥꯟꯕ ꯂꯣꯏꯔꯗꯨꯅ ꯃꯈꯣꯏ ꯑꯅꯤ ꯃꯌꯨꯝꯗ ꯍꯟꯅꯔꯛꯂꯝꯃꯤ ꯃꯊꯪꯒꯤ ꯅꯨꯃꯤꯠꯅꯤ ꯏꯇꯥꯎ ꯑꯩꯈꯣꯏꯅ ꯁꯥ ꯇꯥꯟꯕ ꯆꯠꯂꯛꯇ꯭ꯔꯤꯕꯁꯦ ꯐꯅꯗꯤ ꯀꯨꯏꯔꯦ ꯅꯣꯡꯃ ꯆꯠꯂꯨꯕꯗꯤ ꯌꯥꯕꯖꯥꯠꯅꯤ ꯍꯥꯏꯁꯨ ꯍꯥꯏꯕꯅꯤ ꯏꯇꯥꯎ ꯊꯥ ꯐꯅꯌꯥꯝꯗꯤ ꯌꯥꯝꯂꯝꯂꯅꯤ ꯏꯕꯥꯅꯤꯅ ꯁꯥ ꯇꯥꯟꯕ ꯆꯠꯂꯛꯇ꯭ꯔꯤꯕꯁꯦ ꯑꯣ ꯑꯗꯨꯅꯦ ꯏꯇꯥꯎ ꯑꯩꯗꯤ ꯁꯟꯅ ꯋꯥꯏꯗꯧꯔꯦ ꯃꯅꯥ ꯃꯁꯤꯡ ꯆꯥꯃꯟꯗꯅ ꯏꯁ ꯋꯥꯔꯤꯗꯤ ꯅꯪꯁꯨ ꯌꯥꯏꯅꯦ ꯑꯗꯨ ꯏꯇꯥꯎ ꯍꯌꯦꯡꯁꯦ ꯊꯕꯛ ꯂꯦꯞꯊꯣꯛꯂꯒ ꯁꯥ ꯇꯥꯟꯕ ꯑꯣꯏꯅ ꯆꯠꯂꯨꯔꯁꯤꯗꯅ ꯍꯣꯏ ꯏꯇꯥꯎ ꯑꯗꯨꯅꯕꯨ ꯐꯔꯅꯤ ꯍꯌꯦꯡ ꯑꯌꯨꯛꯁꯦ ꯈꯔ ꯉꯟꯅ ꯆꯠꯂꯁꯤ ꯑꯗꯨꯒ ꯗꯥꯎꯅꯕꯨ ꯌꯥꯔꯕꯗꯤ ꯁꯖꯤꯒ ꯊꯦꯡꯅꯔꯛꯄꯁꯨ ꯌꯥꯏꯗꯅ ꯍꯣꯏ ꯏꯇꯥꯎ ꯑꯗꯨꯗꯤ ꯍꯌꯦꯡ ꯑꯌꯨꯛꯇꯣ ꯑꯩ ꯉꯟꯇꯥꯅ ꯂꯣꯏꯁꯤꯜꯂꯝꯃꯒꯦ ꯍꯣꯏ ꯑꯗꯨꯗꯤ ꯂꯧꯔꯦ ꯌꯥꯟꯕꯁꯤ ꯌꯥꯝ ꯊꯨꯅ ꯂꯣꯏꯁꯤꯜꯂꯒ ꯉꯁꯤ ꯉꯟꯇꯥꯅ ꯑꯗꯨꯝ ꯌꯨꯝꯗ ꯀꯥꯔꯁꯤ ꯍꯣꯏ ꯏꯇꯥꯎ ꯑꯗꯨꯃꯥꯏꯅ ꯇꯧꯔꯁꯤ ꯅꯣꯡ ꯉꯥꯜꯂꯛꯇꯨꯅ ꯊꯣꯏꯕ ꯁꯥ ꯇꯥꯟꯕ ꯆꯠꯅꯕ ꯊꯥꯡ ꯇꯦꯟ ꯈꯨꯠꯁꯨ ꯈꯨꯠꯂꯥꯏꯁꯤꯡ ꯌꯣꯝꯁꯤꯜꯂꯝꯃꯤ ꯏꯕꯣꯝꯆꯥꯁꯨ ꯊꯣꯏꯕꯕꯨ ꯀꯧꯗꯨꯅ ꯆꯪꯂꯛꯂꯝꯃꯤ ꯑꯣ ꯏꯇꯥꯎ ꯅꯪꯕꯨ ꯂꯣꯏꯁꯤꯜꯂꯕꯣ ꯑꯧ ꯂꯣꯏꯔꯦ ꯏꯇꯥꯎ ꯊꯣꯛꯂꯛꯑꯒꯦ 이봄사, ꯅꯪꯅ ꯅꯇꯥꯎ ꯊꯣꯏꯕꯁꯦ ꯈꯔ ꯐꯖꯅ ꯁꯦꯟꯅꯧꯀꯣ. ꯃꯥꯒꯤ ꯑꯉꯝ ꯑꯔꯥꯏ ꯈꯪꯗꯕꯤꯗꯣ ꯑꯃꯨꯛ ꯇꯧꯔꯨꯅꯤ. ꯀꯩꯁꯨ ꯇꯧꯔꯣꯏꯗ ꯏꯃꯥ ꯄꯥꯈꯠꯄꯤꯔꯨꯅꯨ ꯑꯩꯈꯣꯏ ꯃꯥꯏꯍꯧꯅꯕꯤꯁꯦ ꯑꯃꯨꯛ ꯍꯧꯔꯛꯑꯗꯧꯅꯤ ꯏꯃꯥ ꯑꯩꯁꯦ ꯑꯉꯥꯡ ꯃꯆꯥ ꯅꯠꯇ꯭ꯔꯕꯅꯦ ꯄꯥꯈꯪ ꯐꯥꯔꯕꯅꯦ ꯍꯥꯏ, 이마ꯒꯤ ꯃꯤꯠꯇꯗꯤ ꯅꯣꯏꯁꯦ ꯑꯉꯥꯡ ꯃꯆꯥ ꯑꯣꯏꯅ ꯎꯔꯤꯅꯤꯍꯦ. ꯆꯦꯛꯁꯤꯟꯅ ꯆꯠꯂꯨ. ꯑꯗꯨꯒꯅꯦ, ꯅꯨꯃꯤꯠ ꯃꯌꯨꯝ ꯆꯪꯗ꯭ꯔꯤꯉꯩꯗ ꯌꯨꯝꯗ ꯍꯜꯂꯛꯄ ꯀꯥꯎꯅꯤꯀꯣ. ꯁꯦ ꯏꯃꯥ ꯃꯅꯝ ꯅꯝꯕꯤꯔꯒꯦꯁꯦ. ꯍꯣꯏ ꯏꯃꯥ ꯑꯗꯨꯗꯤ ꯅꯁꯥ ꯑꯩꯈꯣꯏ ꯑꯃꯨꯛ ꯆꯠꯆꯔꯨꯈꯤꯒꯦ ꯏꯃꯥ. ꯆꯠꯂꯨꯔꯣ. ꯑꯁꯪꯕꯤ ꯊꯣꯏꯕ ꯑꯃꯗꯤ ꯏꯕꯣꯝꯆꯥꯅ ꯁꯥ ꯇꯥꯟꯕ ꯆꯠꯈꯤꯕ ꯑꯗꯨ ꯃꯥꯡꯒꯣꯜꯗ ꯂꯦꯞꯇꯨꯅ ꯌꯦꯡꯗꯨꯅ ꯂꯩꯍꯧꯏ. 이봄자 ꯊꯣꯏꯕ ꯃꯈꯣꯏ ꯑꯅꯤꯅ ꯁꯨꯝ ꯂꯥꯛꯄꯅ ꯄꯨꯡ ꯀꯌꯥ ꯍꯧꯈꯤꯔꯝꯃꯤ. ꯑꯗꯨꯕꯨ ꯃꯈꯣꯏ ꯑꯅꯤꯅ ꯁꯥ ꯑꯃꯠꯇ ꯍꯥꯠꯄꯗꯤ ꯐꯪꯂꯝꯗꯦ. ꯑꯁ ꯏꯇꯥꯎ ꯑꯩꯈꯣꯏ ꯑꯅꯤ ꯂꯥꯛꯂꯤꯕꯁꯦ ꯐꯅꯗꯤ ꯀꯨꯏꯔꯦ. ꯁꯥ ꯑꯃꯠꯇꯕꯨ ꯊꯦꯡꯅꯗꯦꯅꯦ ꯉꯁꯤꯗꯤ. ꯍꯣꯏꯅꯦ ꯏꯇꯥꯎ ꯎꯃꯪꯁꯤ ꯐꯅꯗꯤ ꯆꯥꯎꯋꯦ ꯍꯥꯏꯕꯕꯨ ꯁꯥ ꯑꯃꯠꯇ ꯂꯩꯇ꯭ꯔꯕ꯭ꯔꯥ ꯈꯪꯗꯦꯅꯦ. ꯈꯣꯡꯒꯣꯜ ꯐꯥꯎ ꯍꯦꯛ ꯇꯥꯕ ꯎꯗꯦꯅꯦ. ꯅꯠꯇ꯭ꯔꯒ ꯑꯇꯣꯞꯄ ꯁꯥ ꯇꯥꯟꯕꯁꯤꯡꯅ ꯂꯣꯏꯅ ꯍꯥꯠꯇꯣꯛꯈꯤꯗꯅ ꯁꯥ ꯑꯃꯠꯇ ꯂꯩꯇ꯭ꯔꯖꯥꯠꯂꯥ? ꯏꯇꯥꯎ ꯑꯥꯗ ꯊꯦꯕ ꯑꯃꯗꯤ ꯂꯩꯔꯦꯍꯦ. ꯀꯔꯥꯏ? ꯏꯇꯥꯎ ꯃꯁꯤꯗꯤ ꯅꯥꯟꯊꯣꯛꯍꯟꯈꯤꯕ ꯌꯥꯗꯦꯍꯦ. ꯆꯪꯁꯤꯜꯂꯨ ꯏꯇꯥꯎ. ꯆꯪꯁꯤ ꯏꯇꯥꯎ. 이따 그럼 생그래 나토기다 삭상시지 꽈부네 야드레 이데 마시게 티에부지 이따 아이코이기 어이웃담 남들 말해 뭐한 그래 이따 아이씨 이따 아이코이니에 락립시 파네함데 라빠만이네 마팜시 아이코이니네 마망다 아무파고 락히드리브스 말래 ꯍꯣꯏ ꯏꯇꯥꯎ ꯑꯩꯁꯨ ꯈꯜꯂꯝꯃꯤꯅꯦ ꯃꯐꯝ ꯑꯁꯤ ꯍꯥꯟꯅ ꯑꯃꯨꯛꯇ ꯎꯈꯤꯗ꯭ꯔꯤ. ꯀꯥꯟꯅꯗꯦꯁꯤ ꯏꯇꯥꯎ ꯂꯥꯛꯑꯣ ꯁꯣꯝꯗ ꯈꯣꯡ ꯂꯝꯕꯤ ꯃꯆꯥ ꯑꯃ ꯂꯩꯔꯤꯕꯁꯦ ꯁꯣꯝꯗ ꯍꯦꯛꯇ ꯆꯠꯂꯒ ꯌꯦꯡꯂꯨꯔꯁꯤ. ꯃꯈꯣꯏ ꯑꯅꯤ ꯎꯃꯪ ꯑꯗꯨꯒꯤ ꯈꯣꯡ ꯂꯝꯕꯤ ꯑꯗꯨꯗ ꯑꯁꯨꯝ ꯂꯥꯛꯄꯗ ꯌꯥꯝꯅ ꯑꯉꯛꯄ ꯑꯃ ꯊꯦꯡꯅꯔꯝꯃꯤ. ꯃꯗꯨ ꯎꯕꯗ
이봄자는 짭 lep두나. 이타, 그대로 있다. 또, 망달래를 심도 예우네. 어이, 이따. 시디, 수능 늦다브라네. 많이네. 오, 수어이러로이. 아할라면 매암나 하이나봐. 미짜부 수능 와이브도. 뭐시 수어이러로 있다. 이타, 뭐 시부 하려면 mayam나 미샤야 해봐 수롱 모두 우리 잘라네. 이따. năng mẹ này nó vào đâu thắt ra bra này, ai đi thắt ra đấy bộ, surung nó bộ cái máy nó mi cha đấy nó, ai su gian ta vẫn tiệt đấy to. lao đó đi, mà nung đó cái lấy cái hay đó, hay biết chăng cái gì không xem, đó, tận đi tận lý hay tao ấy đi, quỳ nữa đi lấy công sĩ co, hoi cái đó cái tao, thu nó muốn thua lạc gì, asum na hay na đó na. Makoy ani na manak tatari ba akang masing adu kullaga mainam semduna surung adu tap na sangak pa hauraklam surung adu gi manung adu isik chiklam amadi makoy ani gi khongthang gi makhol aduna khonthang yairam makoy ani na manung longda sum sangchili ba makai sikpasu asum hingalaklam makoy ani na surung adu gi manungda tari ba makhol haibu surung madugi phaglang siang tharak tuna tarak liba ising marik adugi makhol adu khakta mangai ibom jana maha ki mainam madu wang na thangatuna thoibda sumna hairaklam 이다, phaglang sida hagliba lai mayam si amta yengune, jingman ba suyawi, adagi suomda lairiba sina uchiek sumale. 오 마시보 그날 학람니 보자노 어디디 아이슈 강대부? 타이너기 미싱 학람마디 쇼이드는 오이더니 수롱마드기 팔랑다 학람 리벌 라이싱어도 이행기행드나 락바나 아랑마 눅마얌나 삑타는 라이버 수롱마드기 아초우바 자가 아마 마코이 아니나 탱나람 마코이 아니나 마팜마드다 핵장락바가 마코이 아니기 마이남마드기 망알라두나 라이브 농싱 아두다기 탁도락드나 마팜마도 뿡한 알람 아이씨, 이다, 코파자 시대. 호인이 있다. 수많은 파자반 팜시디 아이디 아무것도 봐 오키지. 이다, 어저께도 니가 이노. 마콜도 남다 호브라. 그리 뭐 콜라 있다. 눅시다 행동질 럭박이 사움 나들어. 이다, 아이디 그나 너무나 왕앙실 럭박 말로래네. 있다. 낭나 타이너기 와리도 닉싱가가 너무 기를 내려. 아씨, 기부디 기대다 이다. 오, 기대베라. 난 오직 떠오리다. asum na makoy ni surung wadagi manungda atopa kari lairibano haibagi khaning ba asum masum hingalaklam makhatan asum surung wadada sangsilakpana makoy ani lambi ahum longbam pham mama amuk thengnaram 이다, lambi sidi ahum thokreने. karamada chasige? ita oirom thangbagi sine hena chawi 마시도 웬 핵도 잘랐지. 이다, 아이코에 니나 수롱 마시 상락 리버시 파나디 구이라마니. 하우직 파우바 아토바 포스 끝마쳐주 탱나데. 마파나 통나바 할라시 이다. 호이 있다. 파네암 상을 술라에. 할라시라오 있다. 이다, 마시기 농시부 ngasa이 코나 락바다 불레 호브라네. 아이디 마탁대 이행가 락바니나 강대 보이다. 있다. 거리는 람비시디. 수룽기 람비시 머리 통나무 토레에 있다. 카이노 아이코에 니나 락히베시 lambi ama khakdadanida. Adu ngasai lambi ahum tho hobaduna. Hausi kamaina mari amu tho mi noita. 아이코에 있는 라는 우북이 오랜만에 있다. 라오, 나 사이장품도 하나 아무것도 튀기지.
ꯑꯁꯨꯝꯅ ꯐꯅ ꯀꯨꯏꯅ ꯁꯨꯔꯨꯡꯒꯤ ꯂꯝꯕꯤꯗꯨ ꯍꯣꯡꯗꯨꯅ ꯆꯠꯂꯕꯁꯨ ꯆꯞ ꯃꯥꯟꯅꯕ ꯃꯐꯝꯗ ꯍꯟꯖꯤꯟ ꯇꯥꯔꯝꯃꯤ꯫ ꯃꯈꯣꯏꯅ ꯄꯥꯏꯔꯤꯕ ꯃꯩꯅꯝ ꯑꯗꯨꯒꯤ ꯃꯩꯔꯤ ꯑꯗꯨꯁꯨ ꯑꯁꯨꯝ ꯄꯤꯛꯁꯤꯜꯂꯛꯄꯗꯒꯤ ꯃꯈꯥꯗ ꯊꯝꯗꯨꯅ ꯏꯕꯣꯝꯆꯥ ꯃꯩꯅꯝ ꯑꯗꯨꯒꯤ ꯅꯥꯀꯟꯗ ꯐꯝꯗꯨꯅ ꯊꯣꯏꯕꯗ ꯑꯁꯨꯝꯅ ꯍꯥꯏꯔꯛꯂꯝꯃꯤ꯫ ꯏꯇꯥꯎ, ꯏꯃꯥ ꯍꯣꯏꯅ ꯑꯩꯈꯣꯏ ꯑꯅꯤ ꯍꯜꯂꯛꯇ꯭ꯔꯦꯗꯅ ꯁꯣꯏꯗꯅ ꯄꯥꯈꯠꯂꯝꯃꯅꯤꯅꯦ꯫ ꯍꯣꯏ ꯏꯇꯥꯎ, ꯑꯩꯈꯣꯏꯅꯤꯅ ꯈꯨꯗꯣꯡꯊꯤꯕ ꯀꯌా ꯑꯃ ꯃꯥꯌꯣꯛꯅꯗꯨꯅ ꯂꯥꯛꯂꯕꯅꯤ꯫ ꯑꯗꯨꯅ ꯃꯁꯤꯁꯨ ꯑꯩꯈꯣꯏꯅꯤꯅ ꯂꯝꯕꯤ ꯑꯃ ꯄꯨꯊꯣꯛꯅꯗꯨꯅ ꯃꯄꯥꯟꯗ ꯊꯣꯛꯈꯤꯅꯕ ꯍꯣꯠꯅꯁꯤ꯫ Ngahan makhaidi namit tadringida halakpani. Kari tawrabazatno ne. Ngasi sina asuk thengla phawba halaktribasina. Ingele nangbu isa singi pawga tabro. Karaida leiri hagi moibo. Ichato ahinga matta yumda halaktaba tawdabane. Karigumba khudongthiba masoidana taramlan. Ipa ipusing na hainaramba mi chai haiba surung adugi manungda sangkraba jala. surung aduda sangkrabadi mi thokpa ngamde hainabani. ꯍꯣꯏꯅꯦ ꯍꯥꯏꯅꯕꯅꯤꯅꯦ, ꯃꯗꯨꯗ ꯆꯪꯈ꯭ꯔꯕ ꯖꯥꯠꯂꯣ ꯃꯣꯏꯁꯤꯕꯣ? ꯈꯪꯗꯦꯅꯦ. Yam henjinnasu khallanуда makhoi naha ngaktani. Sa achaubaga phabada puba pharak tabadagi thengkhiba oirambasu yai. Ayuk anganba phaw halaktrabadi aikhoi mayam chattuna makhoi gi khongul leirusi. Ngasigidi makhoi halakpa ngaikhisi. ꯑꯁꯨꯝꯅ ꯅꯨꯃꯤꯗꯥꯡ ꯑꯗꯨꯃ ꯈꯨꯜꯒꯤ ꯃꯤꯌꯥꯝ ꯑꯗꯨ ꯃꯈꯣꯏ ꯑꯅꯤꯕꯨ ꯍꯜꯂꯛꯄ ꯉꯥꯏꯗꯨꯅ ꯂꯩꯔꯝꯃꯤ꯫ ꯅꯣꯡ ꯉꯥꯜꯂꯛꯂ ꯐꯥꯎꯕ ꯂꯥꯛꯇꯕ ꯑꯗꯨꯗ ꯈꯨꯜꯒꯤ ꯃꯤꯌꯥꯝ ꯄꯨꯟꯗꯨꯅ ꯃꯈꯣꯏ ꯑꯅꯤꯕꯨ ꯊꯤꯕ ꯆꯠꯅꯕꯒꯤꯗꯃꯛ ꯋꯥ ꯈꯟꯅꯔꯝꯃꯤ꯫ Aikhoi mayam magi pochai khusu khulai painarabanina chatnanaba tawrasi. Aduga machoi sana khibadi adeko punna chatlaga punna amuk halakkadab. Mayamna isa anidubu phagnaba thibirauko. Sangbiya kapanusi isa singdu kaisu thoidokpu tawramoi soidana halakkan mama ina thasai. Pakhat kanu. Adudi mayam punamak khongsan bahawrase. ꯏꯇꯥꯎ, ꯇꯨꯝꯕ ꯌꯥꯗ꯭ꯔꯕ꯭ꯔꯣ? ꯍꯧꯒꯠꯂꯛꯂꯕꯗꯤ? ꯍꯣꯏ ꯏꯇꯥꯎ, ꯅꯪꯗꯤ ꯇꯨꯝꯗ꯭ꯔꯕ꯭ꯔꯥ ꯀꯔꯤꯅꯣ ꯐꯝꯃꯒ ꯂꯩꯔꯝꯃꯤꯁꯤꯕꯣ? ꯑꯁ ꯇꯨꯝꯕ ꯌꯥꯗ꯭ꯔꯦ ꯏꯇꯥꯎ, ꯄꯨꯛꯁꯤ ꯈꯣꯡꯃꯟꯗꯅ. ꯑꯗꯨꯕꯨꯗꯤ ꯅꯪꯗ ꯅꯠꯇꯦꯗ ꯏꯇꯥꯎ, ꯑꯩꯁꯨ ꯂꯥꯝꯕꯅ ꯂꯣꯏꯔꯕꯅꯤ꯫ ꯏꯇꯥꯎ, ꯍꯧꯖꯤꯛꯀꯤ ꯃꯈꯣꯜ ꯑꯃ ꯇꯥꯕꯗꯣ ꯅꯪ ꯇꯥꯍꯧꯕ꯭ꯔꯥ? ꯍꯣꯏ ꯏꯇꯥꯎ, ꯑꯩꯁꯨ ꯇꯥꯏꯌꯦ꯫ ꯑꯁꯤꯗꯤ ꯃꯤ ꯂꯥꯛꯄꯒꯤ ꯃꯈꯣꯜ ꯅꯠꯇ꯭ꯔꯣ? ꯄꯟꯊꯕ ꯇꯧꯗꯅ ꯄꯤꯛꯅ ꯂꯤꯔꯤ ꯆꯥꯛꯂꯤꯕ ꯃꯩꯅꯝ ꯑꯗꯨ ꯄꯥꯏꯈꯠꯇꯨꯅ ꯃꯈꯣꯜ ꯑꯗꯨꯅ ꯇꯥꯔꯤꯕ ꯃꯥꯏꯀꯩ ꯑꯗꯣꯝꯗ ꯃꯈꯣꯏ ꯑꯅꯤ ꯌꯥꯝꯅ ꯌꯥꯡꯅ ꯆꯠꯂꯝꯃꯤ꯫ ꯁꯨꯔꯨꯡꯒꯤ ꯐꯛꯂꯥꯡ ꯑꯃꯗ ꯂꯩꯀ꯭ꯔꯛ ꯆꯠꯇꯨꯅ ꯆꯪꯂꯛꯂꯤꯕ ꯃꯉꯥꯜ ꯑꯗꯨꯗ ꯌꯦꯡꯂꯨꯕꯗ ꯃꯈꯣꯏ ꯈꯨꯜꯒꯤ ꯈꯨꯟꯖꯥ ꯃꯌꯥꯝ ꯄꯨꯟꯗꯨꯅ ꯃꯈꯣꯏ ꯑꯅꯤꯕꯨ ꯊꯤꯔꯤꯕ ꯑꯗꯨ ꯊꯣꯏꯕ ꯑꯃꯗꯤ ꯏꯕꯣꯝꯆꯥꯅ ꯎꯔꯛꯂꯝꯃꯤ꯫ ꯏꯇꯥꯎ, ꯑꯁꯤꯗꯤ ꯑꯩꯈꯣꯏꯒꯤ ꯈꯨꯜꯒꯤ ꯃꯌꯥꯝꯁꯤꯡꯅꯤ꯫ ꯑꯩꯈꯣꯏꯕꯨ ꯊꯤꯕ ꯂꯥꯛꯂꯤ ꯃꯥꯜꯂꯦ꯫ ꯃꯌꯥꯝ ꯑꯩꯈꯣꯏ ꯁꯣꯝꯗ ꯂꯩꯔꯦ꯫ ꯑꯩꯈꯣꯏꯕꯨ ꯑꯃꯨꯛꯇ ꯀꯟꯕꯤꯌꯣ꯫ ꯃꯌꯥꯝ, ꯑꯩꯈꯣꯏ ꯁꯨꯔꯨꯡꯒꯤ ꯑꯇꯣꯞꯄ ꯅꯥꯀꯜ ꯑꯃꯗ ꯂꯩꯔꯦ꯫ ꯑꯩꯈꯣꯏꯕꯨ ꯑꯃꯨꯛꯇ ꯂꯧꯊꯣꯛꯄꯤꯌꯣ꯫ ꯐꯅꯌꯥꯝꯅ ꯀꯨꯏꯅ ꯀꯟꯅ ꯂꯥꯎꯔꯕꯁꯨ ꯈꯨꯟꯖꯥꯁꯤꯡ ꯑꯗꯨꯅ ꯃꯈꯣꯏ ꯑꯅꯤꯅ ꯂꯥꯎꯔꯤꯕ ꯑꯗꯨ ꯇꯥꯗꯕꯅ ꯑꯗꯨꯃꯛ ꯆꯠꯈꯤꯔꯝꯃꯤ꯫ ꯏꯇꯥꯎ, ꯑꯩꯈꯣꯏꯅꯤꯅ ꯉꯁꯥꯏꯗꯒꯤ ꯂꯥꯎꯔꯤꯕ ꯑꯁꯦ ꯃꯈꯣꯏꯅ ꯇꯥꯕ ꯉꯝꯗꯦ꯫ ꯑꯩꯗꯤ ꯂꯥꯎꯕꯗ ꯈꯅꯥꯎꯒꯁꯦ ꯈꯔ ꯀꯪꯉꯤ꯫ ꯑꯩꯁꯨꯅꯦ ꯏꯇꯥꯎ, ꯐꯅꯌꯥꯝ ꯀꯟꯅ ꯂꯥꯎꯕꯗꯣ ꯀꯅꯥꯝꯇꯅ ꯍꯦꯛ ꯇꯥꯈꯤꯗꯦ꯫ ꯂꯥꯎꯔꯒꯨꯝꯁꯤ ꯏꯇꯥꯎ, ꯃꯈꯣꯏ ꯂꯣꯏꯅ ꯍꯟꯈ꯭ꯔꯦ꯫ ꯆꯥꯎꯔꯕ ꯅꯨꯡꯁꯤꯡ ꯑꯁꯤꯅ ꯊꯠꯂꯝꯗ꯭ꯔꯕꯗꯤ ꯃꯈꯣꯏꯒ ꯑꯩꯈꯣꯏꯒ ꯊꯦꯡꯅꯔꯝꯒꯗꯕꯅꯤ ꯏꯇꯥꯎ꯫ ꯈꯖꯤꯛꯇꯅꯤ,
ꯃꯈꯣꯏꯒ ꯂꯥꯞꯅꯔꯤꯕ ꯑꯗꯣ? ꯃꯈꯣꯏꯅ ꯆꯠꯂꯝꯒꯅꯤ ꯊꯥꯖꯕ ꯂꯣꯛꯅꯨꯡꯁꯤꯡ, ꯇꯨꯔꯦꯜꯁꯤꯡ, ꯎꯃꯪꯁꯤꯡ ꯂꯣꯏꯅ ꯊꯤꯔꯨꯔꯦ. ꯃꯈꯣꯏꯒꯤ ꯈꯣꯡꯒꯨꯜ ꯑꯃꯠꯇꯁꯨ ꯐꯪꯗ꯭ꯔꯤ. ꯑꯗꯨꯅ ꯉꯁꯤꯒꯤꯗꯤ ꯊꯦꯡꯂꯦ. ꯍꯌꯦꯡ ꯑꯌꯨꯛ ꯑꯉꯟꯕꯗꯒꯤ ꯑꯇꯣꯞꯄ ꯃꯐꯝꯁꯤꯡꯗ ꯑꯃꯨꯛ ꯊꯤꯔꯁꯤ. 이사누부 우망기 사케이네가 사락다 미크라바살 이마기 토이바 이사부 카라이드 레이바게 이사나 염달락다바다 이마디 와레다 ꯀꯔꯤꯁꯨ ꯊꯣꯏꯗꯣꯛꯄ ꯇꯧꯔꯝꯂꯣꯏꯗ. ꯌꯥꯝ ꯀꯥ ꯍꯦꯟꯅꯁꯨ ꯅꯨꯡꯁꯥ ꯊꯤꯕꯤꯔꯨꯅꯨ. ꯑꯉꯥꯡ ꯑꯅꯤꯃꯛꯇꯣ ꯑꯩꯈꯣꯏꯅ ꯃꯨꯟꯅ ꯈꯪꯉꯤ. ꯎꯃꯪꯒꯤ ꯁꯥ ꯀꯩꯅ ꯃꯈꯣꯏꯗ ꯀꯔꯤꯁꯨ ꯇꯧꯕ ꯉꯝꯂꯣꯏ. ꯑꯁꯨꯝꯅ ꯅꯨꯃꯤꯠ ꯍꯨꯝꯅꯤ ꯃꯔꯤꯅꯤ ꯍꯧꯈ꯭ꯔꯕ ꯃꯇꯨꯡ ꯁꯨꯔꯨꯡ ꯃꯅꯨꯡ ꯑꯗꯨꯗ ꯊꯣꯏꯕ ꯑꯃꯗꯤ ꯏꯕꯣꯝꯆꯥ ꯁꯨꯔꯨꯡꯒꯤ ꯅꯨꯡꯁꯤꯡ ꯑꯗꯨꯗ ꯆꯦꯟꯊꯔꯛꯂꯤꯕ ꯏꯁꯤꯡ ꯑꯗꯨꯇꯃꯛ ꯊꯛꯇꯨꯅ ꯌꯥꯝꯅ ꯋꯥꯅ ꯂꯦꯜꯂꯝꯃꯤ. ꯏꯁꯤꯡ ꯆꯦꯟꯊꯔꯛꯂꯤꯕ ꯑꯗꯨꯒꯤ ꯃꯥꯏꯀꯩꯗ ꯍꯥꯏꯐꯦꯠ ꯆꯠꯂꯒ ꯌꯦꯡꯂꯨꯕꯗ, ꯏꯇꯥꯎ, ꯁꯤꯗ ꯍꯧꯔꯤꯕ ꯆꯦꯡꯒꯨꯝꯁꯤꯕꯨ ꯃꯁꯤꯕꯨ ꯆꯥꯕ ꯌꯥꯕ ꯖꯥꯠꯂꯣ? ꯏꯇꯥꯎ, 이번에는 ꯃꯁꯤ ꯆꯥꯗ꯭ꯔꯕꯁꯨ 시ꯒꯗꯕ ꯑꯗꯨꯝ ꯂꯩꯔꯦ. ꯈꯔ ꯍꯦꯛꯂꯁꯤ. ꯆꯥꯕ ꯌꯥꯕ ꯌꯥꯗꯕ ꯑꯗꯣ ꯀꯣꯟꯅ ꯃꯔꯥꯏ ꯂꯥꯛꯆꯔꯅꯤ. ꯑꯁꯨꯝꯅ ꯃꯈꯣꯏ ꯑꯅꯤꯅ ꯆꯦꯡꯒꯨꯝꯁꯤꯡ ꯑꯗꯨꯕꯨ ꯈꯔ ꯍꯦꯛꯂꯒ ꯃꯩꯗ ꯍꯥꯏꯐꯦꯠ ꯌꯥꯏꯔꯒ ꯆꯥꯃꯤꯟꯅꯔꯝꯃꯤ. ꯑꯗꯨꯒ ꯃꯈꯥꯗ ꯏꯞꯊꯗꯨꯅ ꯉꯥꯏꯍꯥꯛ ꯄꯣꯊꯥꯔꯨꯔꯕ ꯃꯇꯨꯡ, 이따, ꯍꯧꯖꯤꯛꯀꯤ ꯆꯦꯡꯒꯨꯝꯗꯨ ꯆꯥꯕ ꯌꯥꯕ ꯑꯣꯏꯕꯖꯥꯠꯅꯤꯗ. ꯀꯩꯁꯨ ꯇꯧꯔꯛꯇ꯭ꯔꯦ. 이따, ꯍꯟꯗꯛꯇꯤ ꯈꯔ ꯌꯥꯝꯅ ꯍꯦꯛꯂꯨꯁꯤ. ꯑꯩꯗꯤ ꯍꯧꯖꯤꯛꯀꯤꯗꯨ ꯑꯣꯛꯇ꯭ꯔꯦ. 이따, ꯈꯨꯜꯒꯤ ꯈꯨꯟꯖꯥꯁꯤꯡ ꯑꯗꯣ ꯍꯧꯖꯤꯛꯁꯨ ꯑꯩꯈꯣꯏꯕꯨ ꯊꯤꯔꯝꯈꯤꯗ꯭ꯔꯣ? ꯑꯩꯁꯨ ꯈꯪꯗꯦ ꯏꯇꯥꯎ. ꯊꯤꯔꯝꯕꯁꯨ ꯌꯥꯏ. ꯑꯩꯗꯤ ꯏꯃꯥꯗ ꯆꯠꯂꯨꯈꯤꯕ ꯍꯥꯏꯔꯝꯗꯦ. ꯏꯃꯥꯗꯣ ꯌꯥꯝ ꯄꯥꯈꯠꯂꯝꯒꯗꯕ ꯃꯥꯜꯂꯤ ꯏꯇꯥꯎ. ꯑꯁ, ꯑꯗꯨꯒꯤꯕꯨ ꯑꯩꯈꯣꯏ ꯏꯃꯥꯗ ꯄꯨꯂꯞ ꯍꯥꯏꯔꯝꯃꯤꯗꯨꯗꯤ. ꯀꯩꯁꯨ ꯅꯨꯡꯉꯥꯏꯇꯕ ꯈꯜꯂꯨꯅꯨ. ꯑꯗꯨ ꯏꯇꯥꯎ, ꯑꯩꯈꯣꯏ ꯑꯅꯤꯗ ꯍꯧꯖꯤꯛ ꯂꯝꯕꯤ ꯑꯅꯤꯈꯛ ꯂꯩ. ꯁꯨꯃꯥꯏꯅ ꯁꯨꯝ ꯁꯤꯕ ꯉꯥꯏꯅ ꯂꯩꯕ ꯑꯃ ꯅꯠꯇ꯭ꯔꯒ ꯁꯨꯔꯨꯡ ꯑꯁꯤꯒꯤ ꯍꯦꯟꯅ ꯃꯅꯨꯡ ꯆꯪꯁꯤꯜꯂꯒ ꯀꯔꯤ ꯂꯩꯒꯦ ꯍꯥꯏꯕꯗꯣ ꯌꯦꯡꯕ ꯑꯃ ꯏꯇꯥꯎ. ꯑꯗꯨꯕꯨ ꯏꯇꯥꯎ, ꯊꯥꯏꯅ ꯑꯩꯈꯣꯏꯒꯤ ꯏꯄꯨꯅ ꯍꯥꯏꯔꯝꯕꯗꯗꯤ ꯁꯨꯔꯨꯡ ꯑꯁꯤꯒꯤ ꯃꯅꯨꯡꯗ ꯁꯨꯝ ꯆꯪꯁꯤꯜꯂꯒ ꯊꯋꯥꯏꯁꯤꯡ ꯂꯩꯅꯗꯤ ꯍꯥꯏꯅꯤ. ꯊꯋꯥꯏꯁꯤꯡ ꯂꯩꯔꯝꯃꯗꯤ ꯁꯨꯔꯨꯡ ꯑꯁꯤꯒꯤ ꯊꯣꯛꯐꯝ ꯂꯝꯕꯤꯁꯨ ꯃꯈꯣꯏꯅ ꯁꯣꯏꯗꯅ ꯈꯪꯂꯝꯒꯅꯤ. ꯑꯗꯣ ꯅꯪꯕꯨ ꯁꯨꯔꯨꯡ ꯑꯁꯤꯗꯒꯤ 이반이 ꯊꯣꯛꯂꯛꯈꯤꯅꯤ ꯍꯥꯏꯕꯗꯤ ꯊꯥꯖꯔꯤꯕ꯭ꯔꯣ? ꯑꯗꯨꯗꯤ ꯑꯩꯁꯨ ꯈꯪꯗꯦ ꯏꯇꯥꯎ. ꯑꯗꯨꯕꯨ ꯁꯨꯃꯥꯏꯅ ꯁꯨꯝ ꯂꯩꯕꯅꯗꯤ 이반이 ꯀꯅꯥꯅꯁꯨ ꯀꯟꯕꯤꯔꯣꯏ. ꯑꯔꯣꯏꯕ ꯑꯣꯏꯅ ꯂꯩꯔꯤꯕ ꯑꯍꯣꯕ ꯃꯈꯨꯜ ꯑꯗꯨꯗ ꯌꯦꯡꯂꯝꯗꯨꯅ ꯃꯈꯣꯏ ꯑꯅꯤ ꯁꯨꯔꯨꯡꯒꯤ ꯃꯅꯨꯡꯂꯣꯝꯗ ꯑꯁꯨꯝ ꯆꯪꯁꯤꯜꯂꯛꯂꯝꯃꯤ. ꯍꯦꯟꯅ ꯆꯪꯁꯤꯜꯂꯤꯕ ꯃꯈꯩ ꯑꯁꯥꯕ ꯅꯨꯡꯁꯤꯠ ꯁꯤꯜꯂꯛꯄꯁꯨ ꯑꯁꯨꯝ ꯍꯦꯜꯂꯛꯂꯝꯃꯤ. ꯈꯔ ꯆꯪꯁꯤꯜꯂꯛꯂꯕ ꯃꯇꯨꯡ ꯃꯈꯣꯏ ꯑꯅꯤꯅ ꯐꯖꯈ꯭ꯔꯕ ꯂꯩ ꯑꯃ ꯁꯥꯠꯇꯨꯅ ꯂꯩꯕ ꯊꯦꯡꯅꯔꯛꯂꯝꯃꯤ. ꯌꯦꯡꯉꯨꯅꯦ ꯏꯇꯥꯎ, ꯅꯨꯡꯁꯥ ꯃꯉꯥꯜꯁꯨ ꯐꯪꯗꯕ ꯃꯐꯝ ꯑꯁꯤꯗ ꯃꯇꯧ ꯀꯔꯝꯅ ꯂꯩ ꯑꯁꯤꯅ ꯁꯥꯠꯂꯝꯂꯤꯕꯅꯣ? ꯍꯣꯏꯅꯦ ꯏꯇꯥꯎ, ꯑꯉꯛꯄꯅꯤ. ꯃꯁꯤꯗꯤ ꯑꯩꯁꯨ ꯈꯪꯗꯦꯅꯦ. ꯏꯇꯥꯎ, ꯌꯦꯡꯕꯗ ꯑꯉꯛꯄ ꯑꯃꯗꯤ ꯑꯣꯏ. 이따, ꯍꯧꯖꯤꯛꯀꯤ ꯅꯨꯡꯁꯤꯠ ꯁꯥꯎꯝꯗꯨ ꯅꯪꯁꯨ ꯐꯪꯕ꯭ꯔꯥ? ꯍꯣꯏ ꯏꯇꯥꯎ, ꯍꯧꯖꯤꯛꯀꯤꯗꯨꯗꯤ ꯑꯁꯦꯡꯕ ꯅꯨꯡꯁꯤꯠꯀꯤ ꯁꯥꯎꯝꯅꯤ. ꯑꯁꯨꯝꯅ ꯃꯈꯣꯏ ꯑꯅꯤ ꯁꯨꯔꯨꯡ ꯑꯗꯨꯗ ꯆꯪꯁꯤꯟꯕ ꯂꯦꯞꯇꯦ. ꯑꯁꯨꯝ ꯆꯪꯁꯤꯜꯂꯛꯄꯅ ꯃꯈꯣꯏ ꯑꯅꯤꯒꯤ ꯃꯤꯠꯃꯥꯡꯗ ꯃꯈꯣꯏ ꯑꯅꯤꯅ ꯃꯪꯗ ꯐꯥꯎꯕ ꯃꯪꯂꯨꯗꯕ ꯐꯖꯔꯕ ꯂꯩ ꯀꯌꯥꯅ ꯄꯤꯛ ꯊꯟꯅ ꯍꯧꯔꯤꯕ ꯆꯤꯡꯁꯤꯡ, ꯅꯤꯡꯊꯤꯖꯔꯕ ꯇꯨꯔꯦꯜ, ꯎꯆꯦꯛ ꯋꯥꯌꯥ ꯀꯌꯥꯅ ꯃꯅꯤꯡ ꯇꯝꯅ ꯀꯣꯏꯄꯥꯏ ꯄꯥꯏꯗꯨꯅ ꯁꯥꯟꯅꯖꯕ ꯀꯌꯥ ꯑꯗꯨꯕꯨ ꯎꯕꯗ, 이따, ꯃꯐꯝꯁꯤꯕꯨ ꯂꯥꯏꯔꯕ ꯀꯥꯏꯅ ꯍꯥꯏꯅꯕ ꯃꯐꯝ ꯑꯗꯨꯕꯨ ꯑꯣꯏꯔꯕ ꯖꯥꯠꯂꯣ? ꯑꯩꯁꯨ ꯈꯪꯗꯦ ꯏꯇꯥꯎ. ꯑꯗꯨꯕꯨ ꯁꯨꯃꯥꯏꯅ ꯐꯖꯕ ꯃꯐꯝꯗꯤ ꯑꯩꯗꯤ ꯄꯨꯟꯁꯤꯗ ꯑꯃꯨꯛꯇ ꯎꯈꯤꯗ꯭ꯔꯦ. ꯇꯟꯖꯥ ꯑꯗꯨꯗ ꯅꯨꯄꯤ ꯑꯅꯤꯒꯤ ꯈꯣꯟꯖꯦꯜ, ꯑꯗꯨꯒ ꯑꯩꯒꯤꯅ ꯂꯩꯃꯔꯦ. ꯑꯗꯣ ꯑꯩꯈꯣꯏꯅ ꯂꯩꯔꯤꯁꯤꯕꯨ ꯀꯗꯥꯏꯗꯅꯣ? ꯃꯐꯝ ꯑꯁꯤꯕꯨ ꯑꯩꯈꯣꯏꯒꯤ ꯏꯄꯥ ꯏꯄꯨꯁꯤꯡꯅ ꯌꯦꯅꯤꯡꯊꯥꯒꯤ ꯇꯥꯏꯕꯪꯄꯥꯜ ꯍꯥꯏꯅ ꯀꯧꯕꯤꯔꯝꯃꯤ. ꯃꯐꯝ ꯑꯁꯤꯗ
ꯄꯨꯟꯁꯤ ꯆꯨꯞꯄꯒꯤ ꯑꯣꯏꯅ ꯌꯦꯅꯤꯡꯊꯥ ꯑꯗꯨꯝ ꯑꯣꯏꯗꯨꯅꯇ ꯂꯩ꯫ ꯃꯍꯥꯡꯗ ꯂꯩꯔꯤꯕ ꯑꯆꯧꯕꯁꯤꯡ ꯑꯁꯤꯅ ꯅꯈꯣꯏꯒꯤ ꯇꯥꯏꯕꯪꯄꯥꯜꯒ ꯑꯩꯈꯣꯏꯒꯤ ꯇꯥꯏꯕꯪꯄꯥꯜꯒ ꯇꯣꯈꯥꯏꯅ ꯈꯥꯏꯗꯣꯛꯄꯤꯔꯤꯕꯅꯤ꯫ ꯑꯗꯣ ꯃꯇꯧ ꯀꯔꯝꯅ ꯑꯩꯈꯣꯏ ꯃꯐꯝ ꯑꯁꯤꯗꯒꯤ ꯑꯩꯈꯣꯏꯒꯤ ꯑꯣꯏꯕ ꯇꯥꯏꯕꯪꯄꯥꯜ ꯑꯗꯨꯗ ꯑꯃꯨꯛ ꯍꯟꯈꯤꯕ ꯌꯥꯒꯅꯤ? ꯆꯤꯡ ꯑꯁꯤꯅ ꯅꯈꯣꯏ ꯑꯅꯤꯕꯨ ꯀꯜꯂꯒ ꯃꯐꯝ ꯑꯁꯤꯗ ꯂꯥꯛꯍꯟꯈꯤꯕꯅꯤ꯫ ꯑꯗꯣ ꯑꯩꯈꯣꯏꯕꯨ ꯑꯃꯨꯛ ꯌꯨꯝꯗ ꯍꯟꯕ ꯌꯥꯔꯣꯏꯗ꯭ꯔꯥ? ꯃꯐꯝ ꯑꯁꯤꯗ ꯆꯪꯂꯛꯈꯤꯕ ꯃꯤꯑꯣꯏ ꯑꯃꯠꯇ ꯉꯁꯤ ꯐꯥꯎꯕ ꯍꯟꯈꯤꯕ ꯂꯩꯇ꯭ꯔꯤ꯫ ꯏꯕꯨꯡ ꯑꯅꯤꯁꯨ ꯋꯥꯔꯝꯃꯅꯤ꯫ ꯂꯥꯛꯑꯣ, ꯑꯩꯈꯣꯏꯒ ꯄꯨꯟꯅ ꯆꯠꯂꯁꯤ꯫ ꯆꯥꯛ ꯇꯣꯛꯑꯒ ꯐꯖꯅ ꯋꯥꯔꯤ ꯁꯥꯔꯁꯤ꯫ ꯐꯔꯦꯗ, ꯆꯥꯛꯀꯤ ꯋꯥꯗꯤ ꯂꯥꯝꯕꯅ ꯂꯣꯏꯔꯕꯅꯤ꯫ ꯑꯩꯗꯤ ꯏꯆꯜ ꯑꯅꯤꯅ ꯄꯤꯖꯕ ꯃꯊꯦꯜꯗꯣ ꯂꯣꯏꯅ ꯆꯥꯔꯗꯧꯅꯤ꯫ ꯃꯈꯣꯏ ꯃꯔꯤ ꯑꯁꯨꯝ ꯂꯥꯛꯄꯅ ꯈꯨꯜ ꯑꯃ ꯌꯧꯔꯛꯂꯝꯃꯤ꯫ ꯑꯉꯥꯡꯁꯤꯡꯅ ꯑꯁ, ꯆꯥꯅ ꯊꯛꯅꯕ ꯃꯌꯥꯝꯁꯤꯗꯤ ꯁꯨꯃꯥꯏꯅ ꯌꯥꯝꯕꯗꯤ ꯑꯩꯗꯤ ꯑꯃꯨꯛ ꯐꯥꯎ ꯎꯗ꯭ꯔꯤ꯫ ꯅꯈꯣꯏꯒꯤ ꯈꯨꯜ ꯃꯌꯥꯝꯁꯤꯡꯁꯤꯅ ꯇꯧꯕꯤꯔꯤꯕ ꯑꯁꯦ ꯑꯣꯟꯊꯣꯛꯅ ꯄꯦꯜꯂꯦ꯫ ꯂꯥꯛꯑꯣ, ꯏꯪꯈ꯭ꯔꯅꯤ ꯆꯥꯔꯨꯔꯁꯤ꯫ 이붕어, 너코에게 거기 말합니다. 미야 마망 시다 카라 하이우다나. 이보, ꯑꯩꯈꯣꯏꯒꯤ ꯈꯨꯜ ꯑꯗꯣ ꯌꯥꯝꯅ ꯄꯤꯛꯄ ꯈꯨꯜ ꯑꯃꯅꯤ꯫ ꯈꯨꯜꯒꯤ ꯈꯨꯟꯖꯥ ꯑꯌꯥꯝꯕꯅ ꯂꯣꯏꯅ ꯂꯥꯏꯔꯔꯦ, ꯑꯗꯨꯕꯨ ꯊꯃꯣꯏꯗꯤ ꯂꯣꯏꯅ ꯁꯦꯡꯉꯤ, ꯃꯤꯅꯨꯡꯁꯤ ꯂꯣꯏꯅ ꯂꯩ꯫ ꯂꯥꯏꯔꯕ ꯈꯨꯜ ꯑꯃ ꯑꯣꯏꯖꯔꯕꯁꯨ ꯇꯨꯔꯦꯜꯁꯤꯡꯅ ꯉꯥ ꯄꯤꯕꯤ, ꯂꯧꯕꯨꯛꯁꯤꯡꯅ ꯆꯦꯡ ꯄꯤꯕꯤ, ꯑꯗꯨꯒ ꯎꯃꯪꯁꯤꯡꯅ ꯁꯤꯡ ꯄꯤꯕꯤꯔꯤ꯫ 호호, 아주디, 너코에게 콜라도 라이라바 콜라마디 나떼네거. 이나 군바 콜라마니네. 하하. ꯑꯁꯨꯝꯅ ꯈꯨꯜ ꯑꯗꯨꯒꯤ ꯈꯨꯟꯖꯥꯁꯤꯡꯅ ꯃꯈꯣꯏ ꯑꯅꯤꯕꯨ ꯍꯔꯥꯎꯇ ꯌꯥꯝꯅ ꯑꯣꯛꯂꯝꯃꯤ꯫ ꯅꯨꯃꯤꯠ ꯑꯁꯤꯗꯒꯤ ꯃꯈꯣꯏ ꯑꯅꯤꯅ ꯈꯨꯜ ꯑꯁꯤꯗ ꯂꯩꯔꯛꯄꯅ ꯆꯍꯤ ꯑꯃ ꯍꯧꯈꯤꯔꯝꯃꯤ꯫ ꯃꯈꯣꯏ ꯑꯅꯤꯅ ꯈꯨꯜꯒꯤ ꯈꯨꯟꯖꯥꯁꯤꯡ ꯑꯗꯨꯒꯤ ꯂꯧ ꯎꯕ, ꯇꯨꯔꯦꯜꯗꯒꯤ ꯉꯥ ꯐꯥꯕ ꯑꯃꯗꯤ ꯃꯜꯂꯕ ꯌꯨꯝ ꯀꯩ ꯀꯌꯥꯕꯨ ꯁꯦꯝꯖꯤꯟ ꯁꯥꯖꯤꯟꯕꯤꯗꯨꯅ ꯈꯨꯟꯖꯥꯁꯤꯡ ꯑꯗꯨꯒꯤ ꯃꯇꯦꯡ ꯄꯥꯡꯕꯤꯔꯝꯃꯤ꯫ ꯅꯣꯡꯃ ꯅꯨꯡꯊꯤꯜ ꯑꯃ ꯏꯕꯣꯝꯆꯥ ꯑꯃꯗꯤ ꯂꯤꯟꯊꯣꯏ ꯎꯍꯩ ꯋꯥꯍꯩꯁꯤꯡ ꯍꯦꯛꯃꯤꯟꯅꯔꯝꯃꯤ꯫ ꯏꯕꯨꯡꯁꯦ ꯈꯨꯜ ꯑꯁꯤꯗ ꯂꯩꯔꯤꯕ ꯃꯤ ꯑꯇꯩꯗꯒꯤ ꯏꯕꯨꯡꯅ ꯍꯦꯟꯅ ꯊꯕꯛ ꯁꯨꯔꯤꯁꯦ ꯀꯩꯒꯤꯅꯣ? ꯑꯩꯈꯣꯏꯒꯤ ꯈꯨꯜꯗꯗꯤ ꯊꯕꯛꯄꯨ ꯁꯨꯗ꯭ꯔꯕ ꯑꯗꯨꯝ ꯆꯔꯥ ꯍꯦꯜꯂꯤ꯫ ꯑꯗꯣ ꯏꯕꯨꯡ, ꯃꯔꯛ ꯃꯔꯛꯇ ꯌꯨꯝꯒꯗꯤ ꯅꯤꯡꯁꯤꯡꯗ꯭ꯔꯣ? ꯌꯨꯝꯕꯨꯗꯤ ꯅꯨꯡꯇꯤꯒꯤ ꯅꯤꯡꯁꯤꯡꯉꯤꯗ꯫ ꯑꯗꯨꯒ ꯀꯔꯤꯒꯤꯅꯣ ꯏꯕꯨꯡꯅ ꯑꯗꯨꯝ ꯑꯌꯥꯝꯕ ꯃꯇꯝꯗ ꯅꯣꯛꯑꯒꯗ ꯂꯩꯔꯤꯗꯨꯕꯣ? ꯑꯋꯥꯕ ꯋꯥꯈꯜꯗ ꯁꯨꯝ ꯈꯟꯖꯤꯜꯂꯒ ꯄꯨꯟꯁꯤꯁꯦ ꯋꯥꯅ ꯂꯦꯟꯒꯗꯕꯒꯤ ꯁꯔꯨꯛ ꯅꯣꯛꯄ ꯇꯝꯃꯒ ꯍꯔꯥꯎꯅ ꯂꯦꯟꯕꯗꯨꯅ ꯍꯦꯟꯅ ꯐꯠꯇ꯭ꯔꯣ? ꯑꯩꯗꯤ ꯏꯕꯨꯡꯒ ꯄꯨꯟꯅ ꯊꯕꯛ ꯇꯧꯃꯤꯟꯅꯕꯁꯦ ꯌꯥꯝ ꯅꯨꯡꯉꯥꯏ꯫ ꯑꯗꯣ ꯑꯩꯈꯣꯏꯒꯤ ꯏꯇꯥꯎ ꯊꯣꯏꯕꯒ ꯂꯩꯃꯔꯦꯜꯒꯕꯨ ꯀꯔꯣꯝꯗ ꯂꯩꯍꯧꯒꯦ? ꯇꯨ, ꯃꯈꯣꯏ ꯑꯅꯤꯗꯤ ꯑꯥꯗ ꯊꯣꯡ ꯁꯦꯝꯃꯤꯟꯅꯔꯤꯌꯦ꯫ ꯑꯣ, ꯁꯦ ꯏꯕꯨꯡ, ꯏꯁꯤꯡꯁꯤꯗ ꯂꯩꯔꯦ꯫ ꯀꯔꯥꯏ, ꯁꯣꯝꯗ ꯄꯤꯔꯣ꯫ ꯑꯗꯣ ꯏꯕꯨꯡ, ꯉꯁꯥꯏꯗꯒꯤ ꯏꯕꯨꯡ ꯃꯇꯣꯝꯇ ꯊꯣꯡꯁꯦ ꯁꯨꯝ ꯁꯦꯝꯃꯒ ꯂꯩ꯫ ꯑꯩꯁꯨ ꯏꯕꯨꯡꯒꯤ ꯃꯇꯦꯡ ꯄꯥꯡꯉꯛꯀꯦ꯫ ꯌꯥꯔꯅꯤꯗ, ꯊꯣꯡ ꯃꯆꯥ ꯑꯁꯤꯃꯈꯛ ꯁꯦꯝꯖꯟꯕꯕꯨ ꯑꯩ ꯏꯇꯣꯝꯇꯅ ꯑꯗꯨꯝ ꯌꯥꯅꯤꯗ, ꯅꯪ ꯋꯥꯅꯕꯅꯤ꯫ ꯃꯄꯨ ꯃꯍꯥꯛꯅ ꯏꯕꯨꯡ ꯑꯅꯤꯕꯨ ꯑꯩꯈꯣꯏꯒ ꯊꯦꯡꯅꯍꯟꯕꯤꯕꯁꯦ ꯈꯨꯜ ꯑꯁꯤꯒꯤꯗꯤ ꯂꯥꯏꯕꯛ ꯌꯥꯝ ꯐꯕꯅꯤ꯫ ꯑꯩꯈꯣꯏꯁꯨ ꯅꯣꯏꯒꯤ ꯈꯨꯜ ꯑꯁꯤꯒ ꯊꯦꯡꯅꯕ ꯑꯁꯦ ꯂꯥꯏꯕꯛ ꯌꯥꯝꯅ ꯐꯕꯅꯤ꯫ ꯈꯨꯜ ꯑꯁꯤꯒꯤ ꯃꯤꯁꯤꯡꯁꯨ ꯃꯕꯨꯡ ꯃꯄꯥꯎ ꯌꯥꯝꯅ ꯐꯩ꯫ ꯑꯗꯣ ꯃꯈꯣꯏ ꯃꯌꯥꯝꯗꯒꯤ ꯑꯩꯅꯗꯤ ꯍꯦꯜꯂꯝꯅꯤꯗ꯫ ꯍꯣꯏ, ꯍꯦꯜꯂꯦ ꯅꯪꯅ ꯂꯣꯏꯅꯃꯛ ꯍꯦꯜꯂꯤꯗ꯫ ꯑꯗꯨꯅꯦꯕ꯫ ꯑꯁꯨꯝꯅ ꯑꯁꯨꯝ ꯃꯇꯝ ꯈꯔ ꯍꯧꯈꯤꯔꯝꯃꯤ꯫ ꯅꯣꯡꯃ ꯅꯨꯃꯤꯗꯥꯡ ꯋꯥꯏꯔꯝ ꯑꯃ ꯂꯤꯟꯊꯣꯏ ꯑꯃꯗꯤ ꯏꯕꯣꯝꯆꯥ ꯇꯨꯔꯦꯜꯒꯤ ꯃꯄꯥꯟ ꯑꯃꯗ ꯁꯨꯝ ꯆꯠꯃꯤꯟꯅꯔꯝꯃꯤ꯫ ꯏꯕꯣꯝꯆꯥ ꯃꯈꯨꯠ ꯑꯗꯨ ꯃꯉꯛꯇ ꯅꯥꯟꯗꯨꯅ ꯏꯀꯥꯏꯅ ꯂꯤꯟꯊꯣꯏꯗ ꯂꯤꯟꯊꯣꯏ,
Kay hagi ibong. Ay ngasidi, nangona kainomta haigiba. Nang, ay ka punsigi laiminaba ngamgadra. ꯑꯩꯗꯤ ꯏꯕꯨꯡꯅ ꯋꯥꯍꯪꯗꯣ ꯍꯪꯕꯤꯔꯛꯑꯔꯣꯏꯗ꯭ꯔꯅ ꯈꯜꯂꯨꯔꯕꯅꯦ. ꯏꯕꯨꯡꯒꯤ ꯂꯣꯏꯅꯕꯤ ꯑꯣꯏꯗꯨꯅ ꯏꯕꯨꯡꯒ ꯄꯨꯟꯁꯤ ꯆꯨꯞꯄ ꯂꯩꯃꯤꯟꯅꯕ ꯐꯪꯕꯗꯤ ꯅꯆꯜꯒꯤ ꯂꯥꯏꯕꯛ ꯐꯕꯅꯦ. ꯑꯁꯦꯡꯕꯒꯤ? ꯑꯁꯦꯡꯕꯩꯅꯦ. Ibong, ngasi, nasalgi nakta, lengdana layriba asiko. Punsigi lengdana laybiyu ko. ꯅꯪꯅ ꯏꯅꯥꯛꯇ ꯂꯦꯡꯗꯅ ꯂꯩꯔꯤꯉꯩꯗ ꯅꯪꯕꯨ ꯊꯥꯗꯣꯛꯑꯒ ꯃꯐꯝ ꯀꯩꯗꯁꯨ ꯆꯠꯂꯣꯏꯌꯦ ꯑꯩ. Punsi supagi oina, layminasiko ibong. 이꾸이 꾸이드나 굴러두기 미암나 마코이 마리부 루홍비람 굴러두기 한층나 마코이기 오이브 이세이싱 삭두나 아마디 앙앙싱나 꿀랑랑두나 찐종두나 사나버기 마콜 마야마두나 굴러두 뿜닌 일람니 나코이 마리기 눅시나바다 찡싱아시나 랭다나 라이버검 본시 쪽박이 오이나 라이버 오이르샤나 Durel singa sinalep na siyenthabagom. Punsi chupagi oy na haraw momon minok tamba oy de sano. asumna chahi ama haukhirami ningthijaraba upambi amagi makhada thoiba madi ibomcha makhoi anigi yumsu nakan nakanda sarami nongma thoiba madi ibomcha upambi adugi makhada phamduna 이다, 테바도 닝싱리브라. akhoi anidagi nanthok sien khibdu natro 호이다, 테바도나 나톡트는 셀람드라바디. 아이코에니는 수롱마드수 탱나라모이다보니까. hoita hojikti ma hoina soi khoini adum mangkhre haina khalamani hoida akhoi labokta sumna tho haina tamnambanani mafam asida akhoi awatpa amada su leitrabasidi adugi sumatakta isa su taibang phorokkadaba kuidrabani ita hojiki mo kholadabo nang tahobana takarino 호이다, 호이다. Ibong, najaldi, ibonggi thamoida, adumak lengdana laygani. Lay Marel, why shaharam duna, toy bagi mit mang dagi, masing marang way na mang kira. Kontang na taram makonzela da so, asum masum, haw na tarak lam. 이따! 이따! hꯧꯖꯤꯛ ꯐꯥꯎꯕ ꯍꯧꯒꯠꯇ꯭ꯔꯤꯕꯣ ꯅꯪꯕꯣ? ꯅꯨꯃꯤꯠꯁꯦ ꯌꯧꯒꯤꯗꯧꯔꯦꯕ. ꯂꯧꯕꯨꯛꯇ ꯆꯠꯄ ꯊꯦꯡꯈ꯭ꯔꯅꯤꯝꯅꯤ ꯏꯇꯥꯎ ꯅꯪꯕꯣ. Toyba, mamit uyrum pang duna hawgalaglaga, Lay Marel kauraklam. Kana amatana kumlaktaba duda, mamit adun noyra duna, akoy bida koylay duna yenglubada, mahaki aman ba phajuk. Aman na pirol sing na nakan na yaliba madi, apikpawa na saba mahaki yung madugi paglang karaktana, changlakpan nung sagi mga ladunatana, kari suramde. Ibom cha, magi kal changlakana. hꯧdi hawgalamledana. 아이디 시가 또 뭐라브라나 칼로라버니 낭세. Ikaw! 까이노, 꼴까노 해. 까리는 낭따로 이시보. 낭부 뭐하라고 있다. Ikaw, nang hindi hinglamidana. 아이는 힝박이 나트로. 낭부 tumba 후식 하우독불라 이세. 아이는 나트라디 낭부 tumba가 난 하우독비게 도리게. houjikido aigi mang oira male. 낭부 까리 망가무 망루르게. Itaw, iyam sangumangnida. Hay thoiba, chaksi inkrani, chaksi hana satho lao. Toyba sakhomne sanglakdana,
ꯃꯃꯥꯕꯨ ꯎꯕꯗ ꯃꯨꯟꯅ ꯃꯄꯤ ꯏꯔꯥ ꯆꯦꯟꯗꯨꯅ ꯆꯞ ꯂꯦꯞꯇꯨꯅ ꯌꯦꯡꯗꯨꯅ ꯂꯩꯔꯝꯃꯤ ꯑꯁꯪꯕꯤ ꯃꯆꯥꯒꯤ ꯃꯔꯥꯏꯕꯛꯇ ꯄꯥꯏꯗꯨꯅ ꯀꯩꯗꯧꯔꯒꯦ ꯑꯗꯨꯝ ꯂꯦꯞꯇꯅ ꯂꯩꯔꯤꯗꯨꯕꯣ ꯅꯪꯕꯨ ꯅꯁꯥꯒ ꯉꯝꯗ꯭ꯔꯕꯣ ꯀꯩꯅꯣꯅꯦ ꯃꯁꯤꯕꯣ ꯀꯨꯏꯅ ꯇꯨꯝꯃꯟꯗꯅ ꯃꯁꯤ ꯉꯥꯎꯔꯕ꯭ꯔꯥ ꯀꯩꯅꯣꯝ ꯇꯧꯔꯤꯅꯦ ꯆꯥꯛ ꯇꯣꯛꯂꯗꯨꯅ ꯂꯧꯕꯨꯛꯇ ꯊꯕꯛ ꯁꯨꯕ ꯂꯥꯛꯄꯗ ꯑꯉꯥꯡꯁꯤꯡꯅ ꯁꯥꯟꯅꯕ ꯑꯃꯗꯤ ꯈꯨꯜꯒꯤ ꯃꯤꯁꯤꯡꯅ ꯃꯥꯒꯤ ꯊꯕꯛ ꯁꯨꯅꯔꯤꯕꯁꯤꯡ ꯑꯗꯨ ꯎꯕꯗ ꯊꯣꯏꯕ ꯅꯣꯛꯐꯦꯠ ꯇꯧꯔꯝꯃꯤ ꯅꯠꯇꯦꯅꯦ ꯅꯪꯅ ꯉꯁꯥꯏꯗꯒꯤ ꯅꯣꯛꯐꯦꯠꯇ ꯇꯧꯔꯒ ꯑꯗꯨꯝ ꯂꯩꯔꯤꯁꯤꯕꯨ ꯁꯅꯥ ꯂꯨꯄꯥ ꯃꯌꯥꯝ ꯑꯃ ꯐꯪꯕꯒꯤ ꯃꯪꯂꯨꯔꯕꯣ ꯏꯇꯥꯎ ꯁꯅꯥ ꯂꯨꯄꯥꯗꯒꯤꯁꯨ ꯍꯦꯟꯅ ꯃꯃꯜ ꯌꯥꯝꯕ ꯄꯣꯠꯁꯛꯁꯤꯡꯅꯦ ꯑꯩꯅ ꯃꯪꯗ ꯊꯦꯡꯅꯔꯤꯕꯁꯦ ꯑꯦ ꯀꯔꯤ ꯄꯣꯠꯁꯛ ꯏꯇꯥꯎ ꯑꯩꯒꯤ ꯃꯪꯗ 이바ꯅꯤ ꯁꯥ ꯇꯥꯟꯕ ꯆꯠꯂꯝꯃꯤ ꯑꯗꯩꯗꯤ ꯀꯩꯗꯧꯔꯕ ꯏꯇꯥꯎ ꯑꯗꯨꯒ ꯊꯦꯕ ꯑꯃ ꯊꯦꯡꯅꯔꯝꯃꯤ ꯃꯈꯥꯗꯤ ꯃꯗꯨꯗꯒꯤ ꯊꯦꯕꯗꯣ ꯍꯥꯠꯀꯤ ꯇꯧꯔꯒ ꯅꯥꯟꯊꯣꯛꯑꯒ ꯆꯦꯟꯈ꯭ꯔꯦ 이바니ꯁꯨ ꯊꯦꯕꯗꯣ ꯐꯪꯅꯕ ꯀꯣꯏꯇꯥꯟ ꯇꯥꯟꯅꯔꯝꯃꯤ ꯅꯪꯅꯕꯨ ꯀꯣꯏꯇꯥꯟ ꯇꯥꯟꯅꯗꯅ ꯍꯥꯠꯄ ꯊꯦꯕ ꯌꯥꯎꯈ꯭ꯔꯕꯣ ꯉꯥꯏꯈꯣꯃꯤ ꯑꯗꯒꯤ ꯊꯦꯕꯗꯣ ꯁꯨꯝ ꯇꯥꯟꯅꯔꯛꯄꯗ ꯃꯥꯡꯈ꯭ꯔꯦ ꯑꯗꯨꯒ ꯁꯨꯔꯨꯡ ꯑꯃ ꯊꯦꯡꯅꯔꯝꯃꯤ ꯀꯔꯤ ꯁꯨꯔꯨꯡ ꯍꯥꯏꯕ ꯍꯣꯏ ꯁꯨꯔꯨꯡ ꯑꯗꯨꯗ ꯆꯪꯉꯤ ꯑꯗꯨꯒ ꯊꯣꯛꯂꯛꯐꯝ ꯂꯝꯕꯤ ꯈꯪꯗꯗꯨꯅ ꯑꯗꯨꯝ ꯂꯝꯕꯤ ꯉꯥꯎꯔꯦ ꯑꯩꯗꯤ ꯅꯪꯗꯧꯅ ꯄꯪꯗꯕꯅꯤꯅ ꯁꯨꯔꯨꯡ ꯑꯗꯨꯗ ꯆꯪꯉꯣꯏ ꯏꯁ 이ꯇꯣꯝꯇ ꯅꯠꯇꯦ ꯆꯪꯉꯤꯁꯦ ꯅꯪꯁꯨ ꯑꯩꯒꯤ ꯇꯨꯡ 이ꯜꯂꯛꯏꯅꯦ ꯌꯥꯔꯦ 이보 하이질레노 일라모이 ꯈꯪꯉꯦ ꯂꯧꯕꯨꯛ ꯃꯐꯝ ꯌꯧꯔꯗꯨꯅ ꯃꯈꯣꯏ ꯑꯅꯤ ꯊꯕꯛ ꯁꯨꯕ ꯍꯧꯔꯛꯂꯝꯃꯤ ꯃꯅꯤꯡꯂꯣꯝꯗ ꯂꯩꯔꯤꯕ ꯆꯥꯎꯔꯕ ꯆꯤꯡ ꯑꯗꯨꯗ ꯅꯨꯡꯁꯥꯅ ꯌꯩꯕꯗ ꯁꯨꯔꯨꯡꯒꯤ ꯆꯪꯐꯝ ꯑꯃ ꯊꯣꯏꯕꯅ ꯎꯔꯝꯃꯤ ꯑꯗꯨꯕꯨ ꯃꯍꯥꯛꯅ ꯃꯤꯠ ꯀꯨꯞꯂꯒ ꯑꯃꯨꯛ ꯌꯦꯡꯂꯨꯕꯗꯗꯤ ꯃꯥꯡꯈꯤꯔꯝꯃꯤ ꯃꯍꯥꯛꯀꯤ ꯃꯪꯗ ꯎꯈꯤꯕ ꯊꯦꯡꯅꯈꯤꯕ ꯄꯨꯝꯅꯃꯛ ꯇꯥꯏꯕꯪꯗ ꯊꯣꯛꯄ ꯑꯁꯦꯡꯕ ꯑꯃꯒꯨꯝ ꯐꯥꯎꯔꯝꯃꯤ ꯅꯨꯡꯊꯤꯜꯒꯤ ꯃꯇꯝꯗ ꯎ ꯑꯃꯒꯤ ꯃꯈꯥꯗ ꯐꯝꯗꯨꯅ ꯃꯈꯣꯏ ꯑꯅꯤ ꯄꯣꯊꯥꯔꯝꯃꯤ ꯏꯁꯤꯡ ꯈꯔ ꯊꯛꯂꯗꯨꯅ 이봄자 이따 타이나 ꯑꯩꯈꯣꯏ ꯄꯨꯅ ꯍꯤꯡꯂꯤꯉꯩ ꯃꯇꯝꯗ ꯑꯩꯉꯣꯟꯗ ꯃꯅꯤꯡꯂꯣꯝꯒꯤ ꯆꯤꯡ ꯑꯁꯤꯗ ꯆꯠꯀꯅꯨꯗꯅ ꯌꯥꯝꯅ ꯀꯟꯅ ꯊꯤꯡꯂꯝꯕꯅꯤ 마디 ꯀꯔꯤꯒꯤ ꯆꯤꯡ ꯑꯁꯤꯗ ꯁꯨꯔꯨꯡ ꯑꯃ ꯂꯩ ꯍꯥꯏ ꯃꯗꯨꯗꯕꯨ ꯍꯦꯛ ꯆꯪꯈ꯭ꯔꯕ ꯃꯤ ꯑꯗꯣ ꯍꯟꯅ ꯑꯃꯨꯛ ꯍꯟꯅ ꯊꯣꯛꯂꯛꯇꯦ ꯍꯥꯏ ꯁꯨꯔꯨꯡ ꯑꯃ ꯂꯩ ꯍꯥꯏꯕ ꯐꯔꯦꯁꯦ ꯑꯗꯣ 이따 ꯍꯌꯦꯡꯗꯤ ꯁꯥ ꯇꯥꯟꯕ ꯆꯠꯂꯨꯁꯤꯗꯅ ꯁꯥ ꯆꯥꯗꯕꯁꯨ ꯌꯥꯝꯅ ꯀꯨꯏꯔꯦ ꯀꯩꯗꯧꯔꯒꯦ ꯇꯨꯃꯤꯟꯅ ꯁꯨꯝ ꯂꯩꯔꯤꯗꯨꯕꯣ ꯀꯩꯁꯨ ꯇꯧꯗꯦꯗ ꯍꯌꯦꯡꯗꯣ ꯁꯥ ꯇꯥꯟꯕ ꯆꯠꯂꯨꯁꯤ ꯍꯥꯏꯕ ꯍꯣꯏ ꯆꯠꯂꯨꯁꯦ ꯑꯗꯣ 이따 ꯃꯅꯤꯡꯂꯣꯝꯒꯤ ꯆꯤꯡ ꯑꯁꯤꯗꯗꯤ ꯆꯠꯀꯨꯝꯁꯤꯀꯣ ꯀꯤꯔꯤꯔꯣ ꯅꯪꯒꯤꯁꯦ ꯑꯩꯗꯤ ꯅꯪꯉꯣꯟꯗꯒꯤ ꯑꯗꯨꯝꯕ ꯋꯥ ꯇꯥꯅꯤꯗꯤ ꯁꯨꯡꯊꯥ ꯊꯥꯖꯔꯨꯗꯕꯅꯤꯀꯣ ꯀꯤꯕꯒꯤ ꯋꯥ ꯅꯠꯇꯦꯗ ꯑꯍꯜꯁꯤꯡꯅ ꯆꯠꯀꯅꯨ ꯍꯥꯏꯕꯗꯨꯗꯤ ꯑꯩꯈꯣꯏꯁꯨ ꯆꯠꯇꯕꯅ ꯐꯩ ꯍꯥꯏꯕꯅꯤꯗ ꯍꯣꯏꯅꯦ ꯐꯔꯦꯅꯦꯁꯦ ꯃꯃꯥꯡꯂꯣꯝꯒꯤ ꯆꯤꯡꯁꯤꯗ ꯑꯣꯏꯅ ꯆꯠꯂꯁꯦ ꯍꯣꯏ ꯑꯗꯨꯅ ꯇꯧꯔꯁꯦ ꯏꯇꯥꯎ ꯑꯁꯨꯝꯅ ꯆꯍꯤ ꯀꯌꯥ ꯍꯧꯈꯤꯔꯝꯃꯤ ꯅꯨꯡꯁꯤꯠꯅ ꯂꯩꯁꯤꯡꯒꯤ ꯅꯨꯡꯁꯤꯔꯕ ꯂꯩꯅꯝꯁꯤꯡ ꯍꯨꯝꯂꯛꯄ ꯈꯨꯗꯤꯡ ꯊꯣꯏꯕ ꯃꯍꯥꯛꯀꯤ ꯃꯪꯗ ꯎꯈꯤꯕ ꯃꯐꯝꯁꯤꯡ ꯑꯗꯨꯕꯨ ꯑꯗꯨꯝ ꯅꯤꯡꯁꯤꯡꯂꯝꯃꯤ ꯀꯔꯤꯒꯨꯝꯕ ꯀꯥꯟꯗ ꯂꯤꯟꯊꯣꯏ ꯑꯃꯗꯤ ꯂꯩ ꯃꯔꯦꯜꯒ ꯊꯦꯡꯅꯈꯤꯕ ꯃꯇꯥꯡ ꯑꯗꯨꯕꯨ ꯍꯧꯖꯤꯛꯃꯛ ꯑꯣꯏꯔꯕꯣꯏ ꯈꯜꯂꯛꯄꯁꯨ ꯌꯥꯎꯔꯝꯃꯤ ꯃꯅꯤꯡꯂꯣꯝ ꯊꯪꯕꯗ ꯂꯩꯔꯤꯕ ꯑꯆꯧꯕ ꯆꯤꯡ ꯑꯗꯨꯒꯤ ꯋꯥꯡꯃꯗ ꯅꯨꯃꯤꯠꯅ ꯆꯪꯈꯤꯕ ꯑꯗꯨ ꯌꯦꯡꯗꯨꯅ ꯊꯣꯏꯕ ꯃꯆꯤꯟꯅ ꯇꯞꯅ ꯁꯣꯜꯂꯝꯃꯤ ꯃꯪꯂꯥꯟ ꯑꯗꯨꯒꯤꯗꯃꯛꯇꯗꯤ ꯊꯥꯒꯠꯆꯔꯤ
ꯈꯨꯜ ꯑꯃꯗ ꯌꯥꯝꯅ ꯄꯪꯕ ꯅꯨꯄꯥ ꯑꯃ ꯂꯩꯔꯝꯃꯤ ꯃꯃꯤꯡꯅ ꯄꯨꯛꯆꯥꯎ ꯍꯥꯏꯅ ꯀꯧꯔꯝꯃꯤ ꯄꯨꯛꯆꯥꯎ ꯄꯪꯕ ꯈꯛꯇ ꯅꯠꯇꯦ ꯌꯥꯝꯅꯁꯨ ꯇꯟꯕ ꯅꯨꯄꯥ ꯑꯃ ꯑꯣꯏꯔꯝꯃꯤ ꯃꯕꯨꯛ ꯃꯅꯥ ꯏꯆꯥꯎ ꯆꯥꯎꯏ ꯆꯥꯕꯇ ꯂꯥꯏꯅꯤꯡ ꯑꯣꯏꯗꯨꯅ ꯂꯩ ꯃꯥꯒꯤ ꯃꯃꯥꯟꯅꯕ ꯑꯅꯤ ꯑꯃꯁꯨ ꯂꯩꯔꯝꯃꯤ ꯀꯣꯛꯆꯥꯎ ꯑꯃꯗꯤ ꯊꯣꯞꯄ ꯀꯧꯔꯝꯃꯤ ꯃꯈꯣꯏ ꯑꯅꯤꯅ ꯈꯔꯗꯤ ꯁꯤꯡ ꯉꯥꯏꯈꯨꯑꯣ ꯉꯥꯏꯈꯨꯑꯣ ꯉꯥꯏꯈꯨ ꯍꯥꯏꯔꯒ ꯑꯁꯤꯃꯨꯛ ꯇꯥꯟꯅꯔꯦꯅꯦ ꯇꯩꯁꯦ ꯈꯪꯒ꯭ꯔꯥꯎꯁꯤꯕꯨ ꯍꯦꯛ ꯆꯤꯡꯈꯠꯄ ꯍꯩꯇ꯭ꯔꯤꯕ ꯃꯥꯅ ꯑꯩꯈꯣꯏ ꯏꯇꯨꯡ ꯑꯁꯨꯛ ꯇꯥꯃꯤꯟꯅꯅꯤꯡꯉꯤꯁꯤꯕꯨ ꯀꯩꯒꯤꯅꯣ ꯍꯥꯏ ꯋꯥꯅꯤꯗ ꯊꯣꯞꯄ ꯑꯩꯕꯣ ꯑꯩꯕꯨ ꯅꯉꯣꯟꯗ ꯃꯁꯤꯒꯤ ꯇꯤꯟ ꯃꯥꯟꯕ ꯑꯁꯤ ꯈꯪꯍꯟꯗꯅ ꯂꯥꯛꯑꯣ ꯍꯥꯏꯕ ꯅꯠꯇ꯭ꯔꯥꯕ ꯅꯪ ꯇꯧꯕ ꯑꯃ ꯑꯩꯕꯨ ꯑꯁ ꯑꯩꯅ ꯅꯠꯇꯦ ꯃꯁꯤ ꯄꯪꯉꯦ ꯍꯥꯏꯖꯕꯩ ꯋꯥꯅꯤꯀꯣ ꯃꯅꯥꯇꯣꯟꯗꯤ ꯌꯥꯝ ꯁꯤꯡꯕꯅꯦ ꯍꯩꯇꯧ ꯃꯅꯝ ꯅꯝꯃꯒ ꯊꯤꯔꯤ ꯑꯣꯏꯕꯅꯤ ꯑꯩꯈꯣꯏꯁꯦ ꯅꯪꯉꯣꯟꯗ ꯁꯤꯟꯅꯕꯁꯤꯗꯤꯅꯦ ꯊꯕꯛ ꯑꯣꯏꯅ ꯑꯝꯇ ꯍꯦꯛ ꯇꯧꯊꯣꯛꯑꯔꯣꯏ ꯃꯁꯥꯒꯤ ꯃꯃꯤꯡ ꯐꯥꯎ ꯍꯦꯛ ꯀꯧꯖꯕ ꯑꯄꯪꯕꯁꯤ ꯃꯁꯤ ꯄꯨꯔꯒ ꯂꯩꯀꯥꯏꯁꯤꯗ ꯁꯤꯡꯕꯗ ꯍꯥꯏꯅꯔꯤꯕ ꯇꯧꯆꯧꯒꯤ ꯌꯨꯝꯗ ꯀꯃꯥꯏꯅ ꯆꯪꯗꯣꯏꯅꯣ ꯃꯥꯒꯤ ꯄꯨꯀꯩ ꯂꯦꯡꯀꯩ ꯃꯔꯛꯇ ꯀꯛꯆꯦꯡ ꯑꯃ ꯆꯪꯕ ꯐꯥꯎ ꯈꯪꯕ ꯉꯝꯃꯤ ꯍꯥꯏꯅꯔꯤꯕꯅꯤꯅꯦꯍꯦ ꯑꯗꯨꯒ ꯁꯤꯒꯤ ꯑꯉꯥꯎꯕꯁꯤ ꯄꯨꯁꯜꯂꯒ ꯆꯪꯉꯗꯤ ꯄꯛꯅꯔꯅꯤ ꯆꯨ ꯆꯥꯅꯤꯡꯕ꯭ꯔꯥꯕꯨ ꯆꯩ ꯆꯥꯔꯒ ꯍꯟꯕ ꯁꯣꯏꯔꯣꯏꯀꯣ ꯉꯁꯤ ꯌꯥꯔꯦꯁꯤ ꯏꯇꯥꯎ ꯉꯥꯡꯅꯗꯅ ꯁꯨꯝ ꯂꯩꯔꯔꯁꯤ ꯃꯥ ꯑꯣꯏꯗ꯭ꯔꯤꯉꯩꯁꯤꯗ ꯈꯣꯡꯕꯥꯟꯁꯤꯗꯔ ꯀꯩꯅꯣ ꯍꯦꯛꯇ ꯆꯣꯡꯊꯔꯒ ꯂꯧꯔꯁꯤ ꯏꯇꯥꯎ ꯑꯩꯗꯤ ꯆꯣꯡꯊꯔꯦꯀꯣ ꯑꯩꯗꯤ ꯆꯣꯡꯊꯔꯦꯍꯦ ꯍꯩ ꯑꯩ ꯉꯥꯏꯈꯣꯅꯦꯍꯦ ꯅꯪꯕꯣ ꯆꯣꯡꯊꯃꯤꯟꯅꯁꯤꯅꯦ ꯀꯥꯟꯅꯗꯦ ꯁꯤꯗꯩꯁꯨ ꯍꯦꯛꯇ ꯈꯣꯡꯕꯥꯟꯁꯤꯗ ꯆꯣꯡꯊꯔꯒ ꯂꯧꯔꯧꯔꯒꯦ ꯈꯣꯡꯕꯥꯟꯅꯦꯅ ꯇꯧꯔꯤꯁꯤꯁꯨ ꯑꯣꯟꯊꯣꯛ ꯅꯝꯊꯤꯔꯦꯗ ꯇꯧꯔꯤꯁꯦ ꯃꯣꯏ ꯑꯅꯤꯒꯤꯁꯦ ꯑꯩ ꯂꯥꯛꯄ ꯎꯕꯗꯒꯤ ꯑꯣꯏ ꯃꯥꯜꯂꯦꯅꯦ ꯈꯣꯡꯕꯥꯟꯗꯒ ꯆꯣꯡꯊꯈ꯭ꯔꯤꯁꯦ ꯂꯣꯠꯀꯗꯧꯔꯤꯕ ꯍꯥꯏꯕꯗꯨꯔꯣ ꯃꯣꯏꯒꯤꯁꯤꯕꯣ ꯃꯣꯏ ꯑꯅꯤꯅ ꯑꯩ ꯍꯨꯟꯗꯣꯛꯂꯝꯂꯒ ꯆꯠꯂꯤꯅꯤꯅꯦ ꯐꯩ ꯑꯗꯨꯒ ꯑꯃꯨꯛꯁꯨ ꯑꯩꯒꯤ ꯃꯥꯡꯗ ꯂꯣꯠꯂꯤꯅꯦꯕ ꯑꯩꯅꯦꯕ ꯅꯣꯏꯅ ꯇꯧꯔꯤꯗꯣ ꯑꯩ ꯂꯣꯏꯅ ꯎꯏꯀꯣ ꯑꯩ ꯀꯥꯞꯄꯛꯑꯒꯦ ꯌꯦꯡꯉꯨ ꯉꯥꯏꯈꯣꯅꯦ ꯅꯪꯕꯨ ꯑꯃꯨꯛꯇ ꯑꯩꯈꯣꯏ ꯂꯣꯠꯄ ꯅꯠꯇꯦ ꯏꯇꯥꯎ ꯂꯣꯠꯄ ꯅꯠꯇ꯭ꯔꯗꯤ ꯀꯩꯒꯤ ꯑꯗꯨꯝ ꯅꯝꯊꯤꯈ꯭ꯔꯕ ꯈꯣꯡꯕꯥꯟꯗꯨꯗ ꯀꯨꯜꯂꯒ ꯂꯩꯔꯤꯗꯤ ꯄꯨꯛꯆꯥꯎ ꯂꯣꯠꯄ ꯅꯠꯇꯦꯗ ꯀꯥꯎꯅꯌꯦꯟ ꯐꯖꯕ ꯑꯃ ꯆꯦꯟꯁꯤꯟꯈꯤꯕ ꯏꯇꯥꯎꯗꯤ ꯌꯥꯝ ꯄꯥꯝꯖꯕꯅꯦꯅ ꯄꯤꯖꯁꯦꯅ ꯊꯤꯔꯝꯕꯅꯦ ꯀꯔꯤ ꯍꯥꯏꯕ ꯀꯥꯎꯅꯌꯦꯟ ꯆꯪꯈ꯭ꯔꯦꯕ ꯌꯥꯝ ꯅꯨꯡꯁꯤꯅꯤ ꯅꯣꯏ ꯑꯅꯤꯁꯤꯗꯤ ꯆꯥꯕꯒꯤꯅꯦ ꯍꯥꯏꯔꯗꯤ ꯄꯪꯕꯅꯤꯅ ꯊꯥꯖꯔꯤꯁꯤ ꯌꯦꯡꯉꯣꯁꯦ ꯐꯤꯕꯝꯁꯤꯒ ꯆꯥꯅꯕꯅꯦ ꯍꯥꯏꯔꯗꯤ ꯊꯋꯥꯏ ꯊꯥꯔꯒꯅ ꯂꯩꯕ ꯑꯣꯏꯅ ꯇꯧꯔꯗꯅ ꯊꯤꯕꯣꯡ ꯂꯥꯎꯕ ꯃꯤꯁꯦ ꯌꯥꯝ ꯄꯪꯉꯤꯁꯤ ꯆꯨꯝꯖꯥꯅꯤ ꯀꯩꯅꯣ ꯅꯣꯏ ꯑꯅꯤꯅ ꯆꯤꯔꯣꯜ ꯇꯧꯅꯔꯤꯗꯣ ꯀꯥꯎꯅꯌꯦꯟꯗꯨ ꯐꯪꯉꯒ ꯑꯩ ꯄꯤꯖꯔꯣꯏꯒꯦ ꯍꯥꯏꯅꯔꯤꯔꯣ ꯅꯃꯤꯠꯀꯥꯗꯣ ꯌꯦꯡꯉꯛꯀꯅꯣꯏ ꯀꯣꯛꯆꯥꯎ ꯍꯥꯏꯕ ꯀꯣꯛꯐꯥꯕ ꯏꯇꯥꯎ ꯑꯩꯈꯣꯏ ꯃꯥ ꯃꯇꯣꯝꯆꯥ ꯍꯣꯏꯗꯁꯨ ꯍꯨꯔꯥꯟꯕ ꯆꯠꯀꯗꯣꯏꯅꯤ ꯅꯪ ꯂꯥꯛꯀꯦ ꯍꯥꯏꯕ꯭ꯔꯥ ꯂꯥꯛꯑꯣ ꯍꯥꯏꯕ꯭ꯔꯥ ꯋꯥꯅꯕꯅꯤ ꯏꯇꯥꯎ ꯄꯨꯛꯆꯥꯎ ꯄꯨꯈ꯭ꯔꯤ ꯃꯄꯥꯟꯁꯤꯗ ꯐꯝꯃꯒ ꯉꯥꯏꯔꯝꯃꯨ ꯑꯩꯈꯣꯏ ꯍꯨꯔꯥꯟꯂꯛꯑꯒꯦ ꯃꯣꯏꯅ ꯑꯩ ꯊꯝꯃꯝꯗꯣꯏ ꯇꯧꯔꯤꯁꯦ ꯑꯩ ꯂꯣꯏꯅ ꯈꯪꯕꯖꯥꯠꯅꯤ ꯃꯣꯏꯅ ꯍꯨꯔꯥꯜꯂꯛꯑꯒ ꯑꯩꯉꯣꯟꯗ ꯈꯤꯇꯪ ꯄꯤꯗꯣꯏ ꯑꯣꯏꯔꯝꯅꯤꯁꯦ ꯑꯗꯨꯒ ꯃꯣꯏꯅ ꯍꯨꯔꯥꯟꯕ ꯍꯩꯕ ꯁꯥꯗꯣꯏꯅꯦꯕ ꯃꯣꯏꯗꯒꯤꯗꯤ ꯑꯩꯅ ꯍꯦꯟꯅ ꯍꯩ ꯍꯥꯏꯕꯁꯦ ꯎꯠꯀꯦꯕ ꯈꯪꯒꯅꯤꯕ ꯀꯩꯅꯣ ꯅꯣꯏ ꯑꯅꯤꯅ ꯊꯝꯃꯝꯃꯒ ꯆꯠꯇꯣꯏ ꯇꯧꯔꯤꯗꯣ ꯑꯩ ꯃꯔꯝ ꯂꯣꯏ ꯈꯪꯖꯥꯅꯤꯀꯣ ꯅꯣꯏꯒꯤꯗꯣ ꯑꯩ ꯍꯦꯛ ꯄꯨꯗ꯭ꯔꯕ ꯑꯩꯗꯤ ꯃꯥ ꯃꯇꯨꯝ ꯆꯥꯎꯗꯤ ꯍꯥꯏꯗꯣꯛꯀꯗꯕꯅꯤ ꯈꯪꯉꯨ ꯑꯁ ꯏꯇꯥꯎ ꯁꯨꯝ ꯉꯥꯡꯅꯗꯅ ꯂꯩꯔꯤꯉꯩꯗ ꯃꯇꯝ ꯂꯣꯏ ꯂꯣꯏꯈ꯭ꯔꯅꯤ ꯂꯥꯛꯀꯦꯒ ꯂꯥꯛꯑꯣ ꯂꯥꯛꯆꯔꯁꯟ ꯂꯥꯛꯑꯣ ꯄꯥꯛꯊꯔꯒ ꯌꯥꯝ ꯍꯩꯁꯤꯡꯅ ꯆꯪꯒꯗꯕꯅꯤꯀꯣ ꯑꯩꯈꯣꯏ ꯂꯣꯏꯅ ꯈꯪꯖꯩꯌꯦ ꯏꯇꯥꯎ ꯂꯥꯡꯒꯅꯨ ꯃꯣꯏꯒꯤ ꯍꯨꯏꯖꯥꯎ ꯑꯅꯤ ꯂꯩꯕꯅꯤ ꯁꯝꯕꯠꯁꯦ ꯀꯥꯜꯂꯒ ꯍꯦꯛꯇ ꯆꯪꯈ꯭ꯔꯁꯤꯔꯣ ꯄꯨꯛꯆꯥꯎ ꯀꯩꯅꯣ ꯅꯪꯅ ꯇꯧꯏꯗꯨꯕꯣ ꯆꯨ ꯍꯨꯔꯥꯜꯂꯨꯁꯤ ꯍꯥꯏꯔꯒ ꯍꯩꯅꯧ ꯑꯃꯁꯨ ꯍꯦꯛꯇꯅ ꯆꯥꯗꯅ ꯂꯩꯔꯦꯅꯦ ꯆꯨ ꯌꯥꯅꯤꯉꯩꯗ ꯃꯄꯨ ꯊꯣꯛꯂꯛꯄꯅ ꯍꯥꯟꯅ ꯇꯥꯔꯦꯅꯦ ꯇꯧꯔꯤꯁꯦ ꯃꯁꯤꯗꯤ ꯀꯥꯟꯅꯗꯦ ꯄꯥꯏꯔꯒ ꯍꯦꯛꯇ ꯆꯤꯡꯊꯣꯛꯑꯁꯤ ꯏꯇꯥꯎ ꯅꯪ ꯃꯆꯤꯟꯁꯦ ꯑꯝꯇ ꯃꯦꯜꯂꯣ ꯑꯗꯨꯒ ꯑꯩꯅ ꯄꯥꯏꯔꯒ ꯆꯤꯡꯊꯣꯔꯛꯑꯒꯦ ꯑꯁ ꯃꯕꯨꯛꯀꯥꯁꯤ ꯆꯥꯎꯃꯟꯗꯅ ꯀꯣꯜꯃꯛ ꯑꯃꯇ ꯊꯨꯡꯈ꯭ꯔꯦꯅ ꯇꯧꯔꯤꯁꯦ ꯃꯉꯛ ꯁꯝꯁꯤꯗ ꯆꯞꯄꯒ ꯆꯤꯡꯉꯒꯦ ꯏꯇꯥꯎ ꯃꯆꯤꯟꯁꯤꯅ ꯐꯖꯅ ꯃꯦꯜꯂꯨꯀꯣ ꯅꯥꯟꯊꯣꯛꯈꯤꯅꯤ ꯑꯃꯨꯛ ꯁꯤꯔꯦ ꯑꯣꯏꯃ ꯏꯇꯥꯎ ꯄꯨꯆꯥꯎ ꯀꯩꯅꯣ ꯅꯪꯅ ꯆꯨ ꯍꯨꯔꯥꯟꯁꯦꯅ ꯂꯥꯛꯑꯒ
ꯅꯪꯅ ꯇꯧꯔꯤꯁꯤꯕꯨ ꯀꯔꯤꯅꯣ ꯍꯥꯏꯕ? ꯍꯩꯅꯧꯁꯤ ꯑꯩꯗꯤ ꯌꯥꯝꯅ ꯆꯥꯅꯤꯡꯉꯦ. ꯆꯨꯗꯒꯤꯗꯤ ꯍꯩꯅꯧꯅ ꯍꯦꯟꯅ ꯍꯥꯎꯕꯅꯦ. ꯑꯄꯨꯡꯁꯤꯡꯁꯤꯗꯤꯕ. ꯑꯣ ꯍꯩꯅꯧꯗꯨꯅꯅꯦ ꯍꯌꯦꯡꯂ ꯀꯩꯅꯣ ꯂꯥꯛꯑꯁꯤ ꯍꯨꯔꯥꯟꯕ. ꯉꯁꯤꯒꯤꯗꯤ ꯆꯨ ꯍꯨꯔꯥꯟꯁꯤꯅ ꯂꯥꯛꯏ ꯅꯠꯇ꯭ꯔꯣ ꯑꯩꯈꯣꯏ ꯑꯍꯨꯝꯁꯦ? ꯅꯪ ꯆꯤꯡꯅꯕ ꯍꯣꯠꯅꯕꯗ ꯈꯣꯡꯃꯥꯡꯁꯤꯗ ꯇꯥꯁꯜꯂꯦꯗꯅ ꯁꯦ. ꯌꯥꯔꯦꯁꯦ ꯏꯇꯥꯎ, ꯁꯨꯝ ꯉꯥꯡꯅꯗꯅ ꯀꯥꯟꯅꯗꯦ. ꯃꯇꯝ ꯃꯥꯡꯅꯕꯅꯦ. ꯆꯨ ꯍꯧꯐꯝꯂꯣꯝꯗ ꯆꯠꯅꯕ ꯇꯧꯔꯁꯦ ꯑꯩꯈꯣꯏ. ꯍꯣꯏ ꯍꯣꯏ, ꯑꯗꯨꯅ ꯑꯗꯨꯝ ꯐꯔꯅꯤꯅꯦ. ꯆꯠꯂꯁꯤ ꯂꯥꯛꯑꯣ. ꯑꯗꯣ ꯃꯣꯏ ꯇꯥ ꯇꯣꯝꯆꯧꯗꯣ ꯍꯥꯟꯅ ꯑꯃꯨꯛꯇ ꯊꯤꯔꯨꯁꯤ ꯂꯥꯛꯑꯣ. ꯃꯥ ꯊꯤꯗꯣꯏꯗꯤ ꯀꯩꯒꯤ? ꯆꯨ ꯌꯥꯟꯒꯦ ꯍꯥꯏꯒꯗꯣꯏꯅꯤ ꯀꯩꯅꯣ. ꯍꯩꯅꯧꯁꯤꯁꯨ ꯈꯔ ꯍꯦꯛꯈꯤꯁꯤ ꯑꯗꯨꯒ. ꯍꯨꯔꯥꯟꯕ ꯂꯥꯛꯑꯒ ꯃꯄꯨꯗ ꯍꯥꯏꯁꯤꯕꯨ ꯀꯔꯤꯅꯣ ꯏꯇꯥꯎ? ꯍꯨꯔꯥꯟꯕ ꯍꯥꯏꯁꯤꯗꯤ ꯃꯄꯨ ꯈꯪꯍꯟꯗꯅ ꯇꯨꯃꯤꯟꯅ ꯂꯧꯕꯗꯨ ꯅꯠꯇ꯭ꯔꯣ? ꯑꯩꯈꯣꯏꯅ ꯍꯨꯔꯥꯟꯕ ꯍꯥꯏꯁꯦ. ꯅꯪꯀꯣ ꯂꯨꯈꯝꯗꯨꯗ ꯁꯦꯠ ꯂꯥꯎ ꯇꯧꯔꯛꯑꯗꯤ ꯇꯤꯡꯉ ꯂꯩꯅꯤ ꯁ꯭ꯋꯥꯏꯗ. ꯄꯪ, ꯃꯄꯨꯗ ꯍꯥꯏꯔꯒ ꯌꯥꯜꯂꯗꯤ ꯀꯃꯥꯏꯅ ꯍꯨꯔꯥꯟꯕ ꯀꯧꯗꯣꯏꯅꯣ? ꯅꯃꯥꯏ ꯑꯄꯨꯡꯕ ꯑꯗꯨ ꯊꯥꯖꯤꯜꯂꯛꯀꯅꯤꯍꯦ. ꯅꯪ ꯍꯦꯔꯥ, ꯑꯗꯨꯃꯥꯏꯅꯗꯤ ꯍꯥꯏꯔꯛꯀꯅꯨꯍꯦ. ꯑꯩꯁꯨ ꯂꯣꯏ ꯈꯪꯕꯖꯥꯠꯅꯤꯀꯣ. ꯐꯥꯒꯤ ꯇꯧꯒꯦꯅ ꯁꯨꯝ ꯍꯥꯏꯕꯒꯤ ꯋꯥꯅꯤ. ꯏꯇꯥꯎꯗꯤ ꯌꯥꯝ ꯁꯤꯡꯉꯤꯗ. ꯏꯇꯥꯎ ꯀꯣꯛꯆꯥꯎꯒ ꯏꯕꯥꯅꯤꯗꯒꯤ ꯏꯇꯥꯎꯅ ꯇꯃꯥ ꯍꯦꯜꯂꯤ ꯁꯤꯡꯕ. ꯍꯨꯔꯥꯟꯕ ꯍꯩꯈ꯭ꯔꯕ ꯏꯇꯥꯎꯅꯦ. ꯑꯗꯨꯅꯦꯕ, ꯄꯪꯍꯥꯏꯗ ꯍꯥꯏꯖꯤꯜꯂꯛꯀꯅꯣꯕ. ꯆꯨꯝꯃꯤ ꯆꯨꯝꯃꯤ, ꯑꯩꯈꯣꯏ ꯏꯇꯥꯎꯗꯤ ꯌꯥꯝ ꯁꯤꯡꯉꯤ. ꯑꯗꯣ ꯍꯣꯔꯦꯟ ꯑꯩꯈꯣꯏ ꯍꯨꯝꯅ ꯄꯥꯏꯅꯔꯛꯄ ꯑꯗꯨꯅ ꯃꯥꯏ ꯑꯗꯨꯝ ꯁꯔꯨꯛ ꯑꯣꯏꯅꯔꯁꯤꯀꯣ. ꯍꯣꯏ ꯍꯣꯏ, ꯑꯩꯁꯨ ꯈꯪꯉꯦ ꯑꯗꯨꯗꯤ. ꯃꯣꯏ ꯑꯅꯤꯗꯒꯤ ꯑꯩꯅ ꯍꯦꯟꯅ ꯃꯁꯥ ꯐꯕꯅꯦꯁꯤ ꯃꯣꯏꯗꯤ ꯈꯪꯗꯕ ꯃꯥꯜꯂꯤꯅꯤ. ꯑꯩꯅ ꯍꯦꯟꯅ ꯗꯃꯥꯗꯃ ꯌꯥꯝꯃꯗꯧꯗꯨꯕꯨ. ꯑꯁ, ꯏꯇꯥꯎ, ꯆꯨꯁꯤꯗꯤ ꯑꯣꯟꯊꯣꯛꯅ ꯐꯖꯔꯦꯗ. ꯑꯩ ꯍꯦꯛꯇ ꯌꯥꯟꯕ ꯍꯧꯔꯛꯑꯒꯦꯀꯣ. ꯀꯅꯥꯅꯣ ꯑꯩꯒꯤ ꯏꯪꯈꯣꯜ ꯃꯅꯨꯡꯁꯤꯗ ꯆꯪꯍꯜꯂꯒ ꯈꯟꯅꯔꯤꯁꯤꯕꯣ? ꯍꯨꯔꯥꯟꯕꯒ ꯑꯣꯏꯔꯝꯗꯅꯅꯦ. ꯑꯁꯤꯗꯤ ꯂꯩꯀꯥꯏꯒꯤ ꯍꯨꯔꯥꯟꯕ ꯑꯍꯨꯝꯗꯨꯅꯤꯅꯦ. ꯑꯣ, ꯐꯩ, ꯌꯦꯡꯕꯗꯅ ꯉꯁꯤꯗꯤ ꯃꯤꯒꯤ ꯍꯩꯅꯧ ꯑꯃꯨꯟꯕꯒꯁꯤ ꯃꯥꯒꯤ ꯆꯒꯌꯥꯝ ꯆꯥꯕ ꯄꯨꯛꯆꯥꯎ ꯍꯥꯏꯁꯤꯅ ꯆꯤꯡꯗꯅꯒ ꯇꯧꯏꯅꯦ. ꯈꯪꯉꯔꯤꯗꯣ ꯉꯁꯤꯗꯤ ꯇꯣꯝꯆꯥꯎ ꯑꯩꯒꯤ ꯏꯪꯈꯣꯜꯗ ꯍꯨꯔꯥꯟꯒꯅꯤ ꯑꯗꯨꯅ ꯆꯪꯂꯛꯏꯅꯦꯕ ꯅꯣꯏ. ꯅꯨꯡꯉꯥꯏꯅꯤ ꯉꯁꯤꯗꯤ. ꯁ꯭ꯋꯥꯏꯗ ꯍꯦꯛꯇ ꯂꯨꯝꯃꯒ ꯌꯦꯡꯒꯦꯀꯣ. ꯑꯣ, ꯀꯔꯤꯅꯣ ꯉꯥꯔꯤ ꯃꯥꯟꯕ ꯑꯅꯤꯁꯤꯅ ꯃꯔꯦꯟ ꯃꯥꯟꯕ ꯑꯁꯤ ꯆꯤꯡꯉꯤꯁꯤꯅ? ꯈꯣꯡꯃꯥꯟꯁꯤꯗ ꯀꯥꯁꯤꯟꯈ꯭ꯔꯦꯅꯦ. ꯆꯨ ꯍꯧꯔꯤꯕ ꯁꯣꯝꯗ ꯑꯃꯨꯛ ꯆꯦꯟꯈ꯭ꯔꯦꯅꯦ. ꯂꯩꯔꯝꯃꯨ ꯈꯪꯒꯅꯤꯗꯅ. ꯑꯩꯒꯤ ꯂꯤꯔꯨꯗꯣ ꯀꯗꯣꯝꯗ ꯂꯩꯈ꯭ꯔꯦ? ꯑꯣ, ꯂꯩꯔꯦ ꯁꯤꯗ. ꯏꯇꯥꯎ, ꯑꯩꯗꯤ ꯆꯨ ꯃꯅꯥ ꯁꯦꯅ ꯄꯣꯔꯛꯑꯁꯤꯔ ꯀꯩꯅꯣ? ꯆꯨ ꯃꯅꯥꯁꯤ ꯌꯥꯝ ꯀꯥꯟꯅꯩ ꯍꯥꯏꯅꯦ. ꯌꯥꯝꯁꯨ ꯇꯥꯡ ꯃꯥꯜꯂꯦ. ꯃꯅꯥ ꯁꯦꯅ ꯄꯨꯁꯜꯂꯒ ꯏꯃꯥꯗ ꯄꯤꯔꯒ ꯀꯩꯊꯦꯜꯗ ꯑꯣꯏꯅ ꯌꯣꯜꯍꯟꯕꯅ ꯐꯔꯗ꯭ꯔꯥ ꯈꯪꯗꯦꯗ ꯏꯇꯥꯎ. ꯍꯣꯏꯅꯦ ꯏꯇꯥꯎ, ꯄꯩꯁꯥꯁꯨ ꯐꯪꯕ ꯑꯗꯨꯅ ꯑꯗꯨꯝ ꯐꯔꯦꯅꯦ. ꯆꯨꯗꯣꯅꯁꯨ ꯍꯦꯟꯕꯅꯤ ꯆꯨ ꯍꯧꯕꯁꯦ. ꯈꯪꯒꯅꯤꯕ. ꯃꯣꯏ ꯑꯅꯤꯅ ꯈꯨꯟꯗ꯭ꯔꯤꯉꯩꯗ ꯑꯩꯅ ꯂꯣꯏꯅ ꯈꯨꯟꯇꯣꯛꯍꯧꯔꯒꯦꯕ. ꯑꯩꯈꯣꯏ ꯏꯃꯥꯗ ꯄꯤꯔꯒ. ꯑꯗꯨ ꯑꯣꯏꯔꯗꯤ ꯑꯩ ꯊꯕꯛ ꯁꯨꯗꯦꯅ ꯑꯩꯈꯣꯏ ꯏꯃꯥꯅ ꯁꯥꯎꯔꯔꯣꯏ. ꯏꯇꯥꯎ, ꯑꯃꯁꯦ ꯐꯖꯅꯗꯤ ꯄꯪꯕꯖꯥꯠꯅꯤ. ꯃꯁꯤꯒꯤ ꯅꯨꯄꯥꯁꯤ ꯌꯥꯏꯀꯣ. ꯑꯩꯅ ꯍꯦꯟꯅ ꯌꯥꯝꯃꯦ. ꯏꯇꯥꯎ ꯄꯨꯛꯆꯥꯎ, ꯆꯨ ꯃꯅꯥꯗꯣ ꯑꯩꯁꯨ ꯂꯧꯅꯤꯡꯕꯅꯦ. ꯑꯗꯣ ꯉꯁꯤꯗꯤ ꯏꯇꯥꯎ ꯑꯗꯨꯝ ꯂꯧꯔꯣ. ꯃꯊꯪꯗ ꯏꯇꯥꯎ ꯊꯣꯛꯄꯒ ꯑꯩꯒ ꯑꯃꯨꯛ ꯂꯧꯔꯒꯦꯀꯣ. ꯀꯅꯥꯅꯣ ꯃꯤꯒꯤ ꯏꯪꯈꯣꯜꯗ ꯆꯨ ꯆꯥꯎꯕ ꯂꯣꯏꯗ꯭ꯔꯤꯕꯗꯨꯕꯨ ꯌꯥꯅꯤꯗꯅ ꯂꯩꯔꯝꯃꯨ. ꯊꯣꯔꯥꯏ ꯃꯆꯥ ꯁꯥ ꯍꯥꯠꯀꯦ. ꯏꯇꯥꯎ, ꯇꯥ ꯇꯣꯝꯆꯧꯁꯤ ꯂꯤꯔꯨ ꯑꯃ ꯄꯥꯔꯒ ꯁꯣꯝꯗ ꯆꯦꯜꯂꯦꯅꯦ. ꯁꯣꯏꯗꯦꯗꯅ ꯉꯁꯤꯗꯤ. ꯇꯥ ꯇꯣꯝꯆꯧ, ꯑꯩꯈꯣꯏ ꯆꯨ ꯌꯥꯜꯂꯤꯌꯦ. ꯏꯇꯥꯎ, ꯆꯦꯜꯂꯣ. ꯃꯁꯤꯡ ꯑꯄꯪꯕꯁꯤ ꯆꯩ ꯆꯥꯍꯧꯔꯁꯅꯨ. ꯆꯦꯜꯂꯣ ꯏꯇꯥꯎ, ꯆꯦꯜꯂꯁꯤ ꯂꯥꯛꯑꯣ. ꯀꯩꯅꯣ ꯑꯅꯤꯁꯤꯅ ꯀꯟꯅꯒ ꯆꯦꯟꯈ꯭ꯔꯤꯁꯤꯅ? ꯑꯄꯪꯅꯤꯅ ꯅꯣꯏꯗꯤ ꯋꯥꯅ ꯆꯦꯜꯂꯣ. ꯑꯩꯗꯤ ꯍꯩꯅꯧ ꯍꯦꯜꯂꯛꯈꯤꯅꯤ. ꯆꯦꯟꯗꯅꯒ ꯇꯧꯏꯅꯦꯍꯦ. ꯆꯦꯜꯂꯁꯨ ꯀꯥꯟꯅꯔꯣꯏꯀꯣ. ꯅꯁꯛ ꯈꯪꯉꯤ. ꯅꯌꯨꯝꯗ ꯂꯥꯛꯑꯒ ꯂꯩꯀꯥꯏ ꯃꯃꯥꯡꯗ ꯈꯣꯡꯒꯣꯏꯅꯒꯦ. ꯄꯨꯛꯆꯥꯎꯕ, ꯅꯪꯅ ꯆꯨꯗꯣꯟ ꯃꯌꯥꯝꯗꯨꯒ ꯆꯦꯟꯕ ꯉꯝꯍꯧꯗ꯭ꯔꯕ꯭ꯔꯥ? ꯇꯥꯗ, ꯑꯩꯗꯤ ꯃꯣꯏꯗ ꯆꯦꯟꯈꯨꯝꯁꯤ ꯍꯥꯏꯕꯅꯤ. ꯑꯗꯨꯒ ꯃꯣꯏꯗꯤ ꯆꯦꯟꯈ꯭ꯔꯦ ꯌꯦꯡꯉꯨꯇꯨ. ꯑꯄꯪ ꯑꯅꯤꯁꯦ. ꯏꯕꯨꯡꯉꯣ ꯄꯨꯛꯆꯥꯎ,
미 보호랄링에다 마푸는 라우라가 시엔디브 낭신의 싱이라. 아, 시엔키바니시나 빵바 따르네고. 아이디 싱거네 따다. 아두 오에디 아싱마 낭나 모에니기 시영나 싸바 따르네고. 따다 거의 비저기 하이노 보이몬다. 아이네디 하이브니브 모에니다. 그리 하리브 낭나. 어두부라. 따다 돔쪽 야무나 파브니나 하이리요. 아. 하이노세 소이드니 헬라가니 찡기노드나 하이브니이나. 아두가 모이나 하이리와 따다세 야무나 릭바니나 하이리. 아두가 야무나서 비저닝디에 따다지. 오, 아두디 아이기 릭사이 모노시나 산다바 따르네고. 모에니기 세록시야우나 낭원데 헥테이터바 따르네고. 라라라라. 시다 라우네 빵낭보. 나마나바니드나 수마코 포르가 싱그레. 낭나 수돈 파자바 싱제 꼴라가 레오리니네. 마마기시부 아이 푸게 하리라. 아이네 디 마마다 하이노 히에가 젤라기나 하이게 떠오르가. 아, 하이노 해가 쌀라게 하겠다우리니네. 하, 히. 아이, 산초. 나 톤느다 라이루시네 상게. 마마 아이디 푸비그노 아이디 타원이노 우라르가 잡으세 야무나 하웨 하이브두다 락프네. 마마 아이 푸비그노 마마 아이 푸비그노. 예, 푸보 혹들이 까빠나 하리네. 푸도가 던질래. 아묵당디 포게다. 에이, 강브라더. 리세이시네 산다라 시보 밤전 누나 둥 라이니머세. 에이, 짤로네 헤이. 마마 또 시작이 하이노세 엄청 히에키게 암자닝해봐 마마. 마시 양악 시보 까마이나 또 왕하로네. 로 아마 핵비라게. 이요나 바나 탐바네. 마통다디네. 후라한게 소토빠다기 후라로 쪼고. 마탕다가 아이기 시다 라디네. 아이기 리사이시기 먹은 짭짜나 강하담. 아이나 하이노 마야마 먹고라가 지도인가지 마야마 먹고라가 락바지다. 아코이 뭐지 쪼이진 하라라니 강해봐. 아코이 뭐도 못 가다이 레그시아노. 이마 이마 가다이들 레게. 지도인 진시 우르디 아코이 뭐 하라고들 로이르니 제이시 짜르르 앵온다. ꯑꯣ ꯀꯔꯤꯅꯣ ꯍꯜꯂꯛꯄꯒ ꯀꯣꯏꯂꯥꯎ ꯂꯥꯎꯔꯤꯗꯨꯕꯣ ꯏ ꯀꯗꯥꯏꯗꯒꯤ ꯁꯨꯗꯣꯅꯣ ꯁꯤꯅ 이마 아이는 부리니. ꯀꯔꯤ ꯇꯧꯅꯒꯦꯅ ꯅꯪꯗꯤ ꯁꯨꯗꯣꯟ ꯃꯌꯥꯝꯁꯤꯗꯤ ꯈꯣꯝꯃꯨꯔꯤꯕ 어두부라 마마 돔쪽이 인콜드네 이따가 그흠 후라면 정의바. 아저가 이따원이다 모연이디 빵만이나 막곡도이나 부르가 찡그리. ꯑꯣ ꯏꯆꯥꯗꯤ ꯁꯤꯡꯕꯅꯤꯅ ꯃꯤꯅ ꯃꯈꯣꯛ ꯄꯨꯍꯟꯈ꯭ꯔꯒ ꯅꯪꯅ ꯃꯇꯣꯟꯁꯤ ꯄꯨꯔꯛꯏꯕ 아이씨 아이쿠이 마지디 아이디나 아무그 컹디 양 뽕부자니네 미 시주돈 시월라가 참 펑디니 컹가봐. ꯑꯁꯤꯡꯕꯧ ꯌꯥꯝ ꯊꯤꯅ ꯁꯤꯡꯕꯧ ꯁꯨꯗꯣꯟꯁꯤꯗꯤ ꯅꯪꯗꯤ ꯀꯅꯥꯅ ꯌꯣꯟꯕ ꯌꯥꯏ ꯍꯥꯏꯔꯤꯕ ꯍꯥ 이따 곡자고 투어프가나 하이리니네. ꯑꯩ ꯆꯥꯛ ꯌꯥꯝ ꯆꯥꯕ ꯑꯄꯪꯕ ꯅꯊꯤꯕꯣꯡꯗꯣ ꯌꯥꯝ ꯆꯥꯎꯋꯣ ꯅꯃꯥꯟꯅꯕꯅꯤꯅ ꯇꯤꯟꯅꯔꯤꯕ ꯁꯛꯇꯥꯁꯤꯡꯗꯨꯒ ꯑꯩꯅ ꯄꯨꯟꯒꯅꯣ ꯍꯥꯏꯕꯅꯦꯕ ꯌꯥꯕ ꯀꯧꯕ ꯂꯩꯇꯦꯕ ꯃꯤꯗꯤ ꯍꯨꯔꯥꯜꯂꯁꯨꯅꯦ ꯁꯤꯡꯅ ꯍꯨꯔꯥꯜꯂꯤ ꯃꯤꯒꯤ ꯁꯤꯡꯕꯗ ꯍꯥꯏꯅꯔꯤꯕ ꯇꯣꯝꯆꯧꯒꯤ ꯏꯪꯈꯣꯜꯗꯒ ꯆꯪꯗꯅ ꯍꯨꯔꯥꯜꯂꯨꯔꯤꯕꯅꯤꯅꯦ ꯀꯥꯟꯅꯕ ꯄꯨꯔꯛꯄꯁꯨ ꯅꯠꯇꯕ ꯀꯣꯆꯤꯡ ꯍꯥꯠꯂꯒꯦꯗ ꯑꯩ ꯈꯪꯕ꯭ꯔꯥ ꯅꯪ ꯈꯪꯕ꯭ꯔꯣꯗꯣ 이마 부럽가노 하이브니 이마. 아이 마마 돔쪽나 부럽던 마이리브니 후직다. ꯀꯔꯤ ꯃꯥ ꯇꯣꯝꯆꯧꯅꯗꯤ ꯀꯔꯤꯒꯤ ꯐꯨꯔꯛꯏꯕ 이따 곡자가 이따 투어박 모연이냐네 후라르가 아이 터넘무가 찡그리바. ꯃꯥ ꯇꯣꯝꯆꯧꯒꯤ ꯃꯃꯥꯡꯗ ꯊꯣꯛ 이카이크리다고 시가이장 낭다 하다기네 낭다 이마 부럽가노 하이브니 이마. 이따 복차옥두부 너랑 마마 똥속노 그냥 부탁하잖아. 하이드는 까나 로이브 있다 빠스나 돌란바니마 엄마롬다 뭐 있다고도 빵만이나 응와이티네 아도 나랑 그 시도는 그래 비루 싫어
ꯆꯩꯁꯨ ꯆꯥꯕ ꯆꯨꯁꯨ ꯆꯥꯍꯧꯗꯕ ꯅꯨꯡꯉꯥꯏꯇꯦꯅꯦ ꯑꯩꯗꯤ. ꯑꯦ ꯄꯤꯖꯔꯨꯅꯨ ꯄꯪꯉꯤꯗꯨꯒꯤ ꯃꯊꯛꯇ ꯌꯥꯝ ꯍꯩꯕ ꯁꯥꯕ ꯑꯃꯁꯨ ꯌꯥꯎꯔꯤ. ꯑꯁꯤꯡꯕ ꯏꯕꯨꯡꯉꯣꯅꯦ ꯉꯔꯥꯡ ꯐꯥꯕ ꯉꯝꯍꯧꯗ꯭ꯔꯁꯨ ꯉꯁꯤꯗꯤ ꯐꯥꯔꯦꯗꯅ. ꯃꯥꯃꯥ ꯐꯖꯅ ꯆꯥꯎꯕ ꯂꯣꯏꯗ꯭ꯔꯤꯕ ꯆꯨꯁꯤꯡꯗꯨ ꯍꯨꯔꯥꯜꯂꯒ ꯆꯥꯒꯦꯅ ꯈꯜꯂꯤꯕ ꯅꯀꯣꯛꯇꯣ ꯑꯩꯒꯤ ꯂꯤꯔꯨꯁꯤꯅ ꯊꯨꯒꯥꯏꯔꯒ ꯀꯩ ꯌꯥꯎꯏ ꯌꯦꯡꯒꯦ. ꯑꯃꯅꯤ ꯌꯥꯟꯕꯅ ꯌꯥꯟꯕꯅꯤ, 이로이 타로비나 내 가름버시 망아이네. 아빵바드기 서룩 나랑 요그래. 너희 아니기 와리네. 마마, 아이디 야우디. 이따 꼭 서울로 샀지는 하이브디다. 좀는 셀러가 이한 당네. 이 까리 하이바 진티바 난 많이 돈 놓고 마마 돈 저기 주면 주 허락세나 난 하래이네 들어. 예, 북서울은 하루가 이나 하이디 그이도 있다. 얌 해절 카노 있다. 아이디 곧 야오라카니까 긴지대 남아 애포포도 친절하니 있다. 까리바 까리 하이바 노바 너는 tin이다 아이나 하나 틸라게 되디. 아유, 야, 마이가세 로이나 고프 그렇게 넘다 위네. 다 시그널가 틀리네. 낭 강나디고 낭. 까야다 까다라 해그러방 앙리 영우네. 뭐이 아니오네 카나사 나라가 찌eng그네. 후라한 마싱시대. 헤이, 이따, 크라시엘라 디아레다. 따나를 떡수라 있다, 부두부. 와나보니, 상을 찔러가. 아이씨, 이따 오게 긴다. 나디 나이, 아이 묵던가 틸락해야 되나? 예, 까이드기, 나브라니 있다. 혹시기도 뭐, 아이고 파는데 땀나 틴금 라금 떠보니다. 까는 데다 있다. 주라 먹이 타박세, 또시. 우라레수 톡바 삐빠 후라라 그동되노 아두 샤룩디네 나누 라바 파자바 하하까 안 보이는 티루시. 이마오, 아이 나 짜닝해봐, 나 통우. पैसादी लेतना कराइदगी गानो आइना लेदुइसे अपंग खतन नंगना युमसिदा सेल मना पुसिलक पसुनते मसिदैसिदा फमदेंगलगा नमा लुखराबी आइना पुसिलगा सानी न ngaइरिबा नत्रो 아이네 부락바 주도한다. 그 틸러 요르죠. 어두고 레요. 이마기 붕어 낭시 그라마이 ngangnania nama nambasinga yum lepnakhre nangna hosik phawba wakhal khanba ngamdriba anganga magumna leirisi nangbu kramai ngangno haibano 미는 수돈 연바 야이 하이라가 능 타즈라가 라이시 목가리노 이마 아이 마두 티닝행어 제발 마두음도 TV요 이마 미나 하이리 보아세 마톤 만나 오이네 따디 미나 마하이 마기도 빠메익다 떠라간 아이부 낭시부 그라마이 로이노 하이부 누이붕어 어씨 우다음부터 강디 이마 아이 마두양 밤에 아무도 TV요 보시 나사 파워 세나바 ngamdaba nangna natuga su thiningiba natudu thiraga kari suraga thaktorige ha 강디 아이디어 뭐 TV도 야로야 이시니 hoi tanaga haini masya nupi thige haradinya sial thokpa thabak ama hana tawgadaba paisa laitradi kari pizania nangi nupi do 쫙 비저드니나 chak thongnaba siengdudi kadaidagi kanana piraktoiba 이마를 시디 왕기 이니 호이덕이 찡아 뿌리두디 마나 apangba chiengdu ariembada purakba natenya paisa piraga laure inine 오 이씨 아이디 렘나 좀 러워야이네 칼루이니네 siasi ima wa haiki wannata ima nang nupido tibirage ima na haibasu yaba taba dudina 그야오 하이노 베이마 yengoi hayengdaginya ingkholsi tawba hawro napa hek leigidabadagi ingkholsia singbiba ngamdri haujikti isa saure aduna ima isa sangdana mana masing tharasi ima khaktana hotnabadi ingkhol saukhrabasiya ngamdre 아이코이 인코 좀 싸워보지고 아이나 로이드 떠오드이봐 그씨 어디디 아이야 와니 해
ꯅꯣꯡꯃꯗ ꯂꯣꯏꯅ ꯇꯧ ꯍꯥꯏꯕ ꯅꯠꯇꯦꯅꯦ ꯅꯪꯕꯣ ꯅꯣꯡꯃꯒꯤ ꯈꯔ ꯈꯔ ꯇꯧ ꯍꯥꯏꯕꯅꯤꯅꯦ 와니 애들이 어씨 시어로디 이 누비가 뭐또 티닝억들이다 ꯍꯧꯖꯤꯛ ꯋꯥꯔꯁꯨꯅꯦ ꯅꯨꯄꯤ ꯊꯤꯔꯀꯥꯟꯗ ꯅꯨꯡꯉꯥꯏꯗꯣꯏꯖꯥꯠꯅꯤꯅꯦ ꯅꯪꯕꯣ 아두 어디 아이 누비 티돌이 해보세 이따와니 딱 하이로기게 어두 이마 아이 할락보다 마 통어 먹고 어두디야 아이 잘래 이마 ให้ตับน่ะซะลุ่นเฮเสียนกันนู้นนี่นางบ่มาสิแกงางสิพี่มันก็แกนตาหันดบยารุยดอไอ้บูนุปีโอยน่ะที่จินบีระสิระเนี่ยขนาดน่ะคังมนุนุปีทีระกะนุปีน่ะลากขี้บ่ได้พาขี้บ่ซอ 이타 아들 아이지부 이타 북상났죠 많이 더마시 라바 모두 짜얌 짜와 뻥무다 락션 막항니 이타 오 이타 에 라울로 드너가 라이네 얌 농아요 빠고 부르 라고 말이다 아시네 부르가 락고 빠보 깜주고 싸보 이름도이도 오 라울가 락도 좀 라오 너는 셀리니한테 도 거기 예감드래 미로 미나 첼락 핵 말하더나 너의 먼저 카나바 얌나 호로크 누구 아이시야 누비 뒤돌아보니 까리에 낭부 누비 뒤돌아 해봐 그다이 되기 누비로네 낭기 누비와 이게 들으시보 암때 우예능이네 거기에 앙아비가 오염되네 나오디 아코이 많은 TV들이니 할 나 들어가나 난가 빵바 짝만 보이고 살로 바래 앙아비가 오이드디네 야래 남기디 아이리 버셨다 안 봐 호르드니 강나보 어두고 누비 티르드니 에 까이 떨어버 샷다 안 되는 낭디 이만한 거기 인콜도 로이드 똑토할 어두고 버셨다 로할 이따 이보 인콜도 어디 와니 낭보 어두기 셔루 후란 보이는 샷세 까나디지 mana masing hurang ka tabagi saru paisa phangba yaba sangum banganu gum boina huralaga yunthuase sejau paibu oidaba tawrase khoi adu itaw koksawa khoni su nupi thijaladuini aisu yauni dudi adu ngai khoni ta nang bungorang ma matom songlo kyam phudarke ai bungorang purak tida kadai dagi pubuno haino bijeraga thadurini 마마 좀 쫑르보 하이농 비자라가 푸드비 타도래봐 타적히제다 이보 까이노니 하시보 시행부기 하이노 비자라가 타도록 불하네 타제드가 마마 좀 쪼기 문학도 찔러가 홍시라오네 에 야래 잘라로시 아코이 타세래 뭐이 하이노도 양 하우시 아닌가 어두가네 마음 좀 쫑라 하리 이봐 뭐이 하이노도 아동 잡을라 오나 하리 어저기 노연이디 부르크노 할 아이 코이니디 거리기 부르크노 하리바 하이로 까이게 괜히 보라코노 하이노 어두 부라 노연이디네 후루한 무도 먹고니 어두가네 뭐이디 노이바니네 거리고 구란 몰라봐 나우리네 시락거니 하버니 노이 헤라 헬멘드로도 마소 레카 시대 코이 각도나 뛰드나 후라리세 어두니 니터 아코이 그때는 뛰네 아이 잘라게 하이행적이 잘랐지 선 후란 바 하이나보도 아이 저감 놀라면 잘라게 오 잘로 싹라면 많이나 이마 이마 적 뒤로 아이 라에 우씨 뭐까지 너무 공이 떠이지 masi muk hala malit mamana ba sakta singduna kari no amu insilamani tawrisi ola thire 아이씨 허른이 저 시디야 완전히 획득같아르기 se sarus hai na khut na sa sing na hamaga sa ba ya dabra nangbo 이마 거이너 시디야 아이는 나 통어 뭐 하려고 치지 말은 통문을 들어
ꯑꯁ ꯑꯩꯅ ꯐꯖꯅ ꯍꯥꯎꯅ ꯆꯥꯊꯔꯒꯦꯅ ꯈꯜꯂꯒ ꯂꯥꯛꯑꯒ ꯁꯣꯝꯗꯅ ꯏꯁ ꯅꯪꯒꯤ ꯉꯥꯗꯣ ꯆꯥꯕ ꯍꯧꯔꯝꯗꯥꯏꯁꯤꯗ ꯑꯃꯨꯛ ꯅꯤꯡꯁꯤꯡꯂꯛꯂꯕ꯭ꯔꯣ? ꯆꯥꯛꯁꯤꯗ ꯆꯥꯕ ꯂꯣꯏꯔꯒ ꯅꯤꯡꯁꯤꯡꯂꯛꯑꯗꯤ ꯐꯗꯧꯕ. ꯀꯔꯤ ꯍꯥꯏꯕ ꯏꯃꯥ? ꯍꯥꯏꯗꯦ ꯀꯔꯤꯝꯇ ꯏꯃꯥ. ꯉꯥꯗꯣ ꯍꯣꯔꯦꯟꯅꯦ ꯄꯨꯈ꯭ꯔꯤꯗꯒꯤ ꯏꯃꯥ ꯐꯥꯔꯒꯦ. ꯍꯧꯖꯤꯛꯀꯤꯗꯤ ꯃꯥꯏꯔꯦꯟꯁꯤꯒ ꯆꯥꯔꯣ. ꯏꯃꯥ ꯑꯩ ꯀꯞꯄ ꯍꯧꯔꯛꯑꯒꯦ. ꯏꯃꯥ ꯏꯕꯨꯡꯉꯣ ꯀꯞꯄꯨꯅꯨ, ꯋꯥꯅꯕꯅꯤ. ꯅꯨꯄꯤ ꯊꯤꯕꯤꯗꯣꯔꯕꯅꯤ ꯏꯆꯥꯒꯤ, ꯀꯞꯄ ꯌꯥꯗꯦ ꯑꯗꯨꯅ. ꯑꯦ ꯅꯨꯄꯤ ꯊꯤꯗꯣꯔꯗꯤ ꯀꯞꯄ ꯌꯥꯗꯕ꯭ꯔꯣ ꯍꯥꯏꯁꯦ? ꯌꯥꯗꯦ. ꯄꯥꯈꯪ ꯐꯥꯔꯗꯤꯅꯦ ꯀꯞꯄ ꯌꯥꯗꯦ. ꯑꯩꯁꯤꯕꯨ ꯄꯥꯈꯪ ꯐꯥꯔꯕꯣ ꯏꯃꯥ? ꯐꯥꯔꯕꯅꯤꯅꯦ. ꯑꯗꯨꯅꯕꯨ ꯏꯃꯥꯅ ꯏꯆꯥꯒꯤ ꯅꯨꯄꯤ ꯊꯤꯗꯧꯔꯤꯝꯅꯤ. ꯏꯃꯥꯅ ꯍꯥꯏꯕ ꯏꯟꯒꯗꯕꯅꯤ. ꯏꯃꯥ ꯑꯩ ꯁꯦꯜ ꯌꯥꯝꯅ ꯂꯩꯅꯕ ꯁꯟ ꯍꯨꯔꯥꯟꯕ ꯆꯠꯂꯗꯣꯏꯅꯤ. ꯑꯩꯅ ꯍꯥꯏꯕꯒ ꯇꯧꯕꯒ ꯍꯦꯛꯇ ꯇꯧꯔ ꯂꯥꯛꯄꯅ ꯍꯥꯜꯂꯦꯕ. ꯏꯃꯥꯒꯤ ꯕꯨꯡꯉꯣ, ꯅꯪ ꯍꯨꯔꯥꯟꯕ ꯍꯥꯏꯕ ꯋꯥꯗꯣ ꯏꯃꯥꯗ ꯑꯃꯨꯛ ꯍꯟꯅ ꯄꯜꯂꯛꯑꯅꯨꯀꯣ. ꯑꯩꯗꯤꯅꯦ, ꯑꯩꯅ ꯍꯥꯏꯕ ꯌꯥꯗ꯭ꯔꯗꯤꯅꯦ ꯅꯨꯄꯤꯒ ꯑꯃꯠꯇ ꯊꯤꯔꯣꯏꯗꯝꯅꯤꯍꯦ ꯑꯩꯗꯤ. ꯑꯩꯈꯣꯏ ꯏꯇꯥꯎ ꯑꯅꯤꯅ ꯍꯥꯏꯔꯤꯕꯀꯣ, ꯏꯪꯈꯣꯜ ꯇꯧꯕꯗꯤ ꯌꯥꯝꯅ ꯋꯥꯅꯤ, ꯑꯗꯨꯅ ꯋꯥꯅ ꯁꯦꯜ ꯇꯥꯟꯒꯗꯕꯒꯤ ꯁꯔꯨꯛ ꯑꯗꯨꯃꯥꯏꯅ ꯍꯨꯔꯥꯟꯕ ꯆꯠꯄꯅ ꯑꯣꯏꯅ ꯐꯒꯅꯤꯅ ꯍꯥꯏ. ꯑꯩꯈꯣꯏ ꯑꯍꯨꯝꯁꯦ ꯍꯌꯦꯡꯗꯒꯤ ꯁꯟ ꯍꯨꯔꯥꯟꯕ ꯆꯠꯂꯁꯤ ꯍꯥꯏꯅꯔꯤꯅꯤ. ꯑꯩꯗꯤ ꯍꯥꯏꯕꯤꯔꯤꯁꯤꯅꯤꯀꯣ, ꯑꯩꯅ ꯍꯥꯏꯕ ꯏꯟꯗ꯭ꯔꯗꯤꯅꯦ ꯑꯩꯗꯤ ꯅꯨꯄꯤ ꯊꯤꯔꯣꯏꯀꯣ. ꯌꯥꯔꯣꯏ ꯏꯃꯥ, ꯊꯤꯕꯤꯌꯨ, ꯑꯩ ꯌꯥꯒꯦꯕ. ꯏꯇꯥꯎ ꯑꯅꯤꯗ ꯑꯩ ꯅꯨꯄꯤ ꯊꯤꯔꯅꯤꯅ ꯍꯥꯏꯔꯝꯃꯕꯅꯤ ꯉꯁꯥꯏ. ꯑꯗꯨ ꯏꯃꯥ, ꯑꯩꯈꯣꯏ ꯏꯪꯈꯣꯜꯗꯣ ꯍꯌꯦꯡꯗꯒꯤ ꯑꯩ ꯇꯧꯕ ꯍꯧꯔꯒꯦ. ꯉꯁꯤꯗꯤ ꯌꯥꯝꯅ ꯋꯥꯔꯦꯕ. ꯊꯕꯛ ꯇꯧꯕ ꯐꯥꯎꯕ ꯍꯧꯗ꯭ꯔꯤ ꯏꯆꯥꯗꯤ ꯋꯥꯕꯅ ꯍꯥꯜꯂꯕ. ꯆꯣ ꯄꯣꯊꯥꯖꯔꯨꯔꯣ. ꯃꯁꯤ ꯑꯉꯥꯡꯁꯤꯕꯨ ꯀꯗꯥꯏꯗ ꯆꯠꯈ꯭ꯔꯤꯕꯖꯥꯠꯅꯣꯅꯦ? ꯑꯩꯗꯤ ꯇꯨꯝꯃꯤꯕꯣꯏ ꯅꯤꯡꯉꯤ, ꯇꯨꯝꯗꯦꯅꯦ. ꯀꯩꯅꯣ ꯃꯣꯏꯅ ꯂꯝꯄꯥꯛꯇ ꯁꯟꯁꯤꯡꯁꯤꯕꯨ ꯂꯣꯏꯅ ꯄꯨꯟꯁꯤꯜꯂꯒ ꯊꯝꯃꯤꯁꯤꯕꯣ? ꯁꯤꯗꯒꯤ ꯁꯟ ꯃꯌꯥꯝꯁꯤ ꯍꯨꯔꯥꯜꯂꯗꯤ ꯁꯦꯜ ꯃꯌꯥꯝ ꯑꯃ ꯐꯪꯒꯗꯕ ꯃꯥꯜꯂꯤꯍꯦ. ꯏꯇꯥꯎꯅ ꯉꯁꯥꯏ ꯍꯥꯏꯕꯗꯣ, ꯁꯟ ꯍꯨꯔꯥꯜꯂꯗꯤ ꯁꯦꯜ ꯃꯌꯥꯝ ꯐꯪꯒꯅꯤꯅ ꯍꯥꯏꯔꯛꯄꯅꯤ. ꯁꯦꯜ ꯄꯥꯏꯔꯗꯤ ꯏꯃꯥꯅ ꯏꯪꯈꯣꯜ ꯇꯧ ꯍꯥꯏꯔꯛꯑꯔꯣꯏ. ꯈꯪꯒꯅꯤꯕ. ꯍꯌꯦꯡꯗꯤ ꯏꯇꯥꯎ ꯍꯣꯏꯒ ꯄꯨꯟꯅ ꯍꯦꯛꯇ ꯍꯨꯔꯥꯜꯂꯒꯦ. ꯀꯩꯅꯣ ꯃꯣꯏꯅ ꯀꯟꯅ ꯈꯣꯡꯉꯤꯁꯤꯕꯣ? ꯑꯣ, ꯈꯪꯉꯤ, ꯑꯩ ꯈꯪꯉꯤ. ꯃꯣꯏꯒꯤꯁꯤ ꯏꯁꯤꯡ ꯊꯛꯅꯤꯡꯉꯤ ꯍꯥꯏꯕ ꯁꯣꯏꯗꯅ ꯑꯣꯏꯔꯝꯒꯅꯤ. ꯄꯨꯈ꯭ꯔꯤꯗꯒꯤ ꯏꯁꯤꯡ ꯍꯦꯛꯇ ꯄꯤꯊꯛꯑꯒꯦ ꯁꯤꯗꯤ. ꯍꯦ, ꯋꯥꯏꯔꯛꯀꯅꯨ ꯍꯦ, ꯏꯁꯤꯡ ꯄꯤꯊꯛꯄꯤꯒꯦ ꯇꯧꯕꯅꯤ. ꯀꯅꯥꯅꯣꯅꯦ ꯑꯥꯗ ꯁꯟ ꯃꯔꯛꯁꯤꯗ ꯀꯥꯡꯉꯝ ꯁꯤꯜꯂꯤꯁꯤꯕꯣ? ꯃꯁꯤꯕꯨ ꯃꯈꯥ ꯂꯩꯀꯥꯏꯒꯤ ꯃꯦꯝꯆꯥꯒꯤ ꯃꯆꯥꯅꯨꯄꯥ ꯄꯨꯛꯆꯥꯎꯕꯤ ꯅꯠꯇ꯭ꯔꯅꯦ? ꯀꯩꯅꯣ ꯃꯥꯅ ꯇꯧꯁꯤꯅ? ꯍꯩꯃꯥ, ꯁꯟꯁꯤꯡꯁꯦ ꯄꯨꯈ꯭ꯔꯤꯗ ꯂꯣꯏ ꯀꯨꯝꯊꯈ꯭ꯔꯦꯅꯦ. ꯄꯨꯛꯆꯥꯎ! ꯀꯩꯅꯣ ꯅꯪ ꯇꯧꯔꯤꯗꯨꯕꯣ? ꯁꯟꯁꯤꯡꯗꯨ ꯄꯨꯈ꯭ꯔꯤꯗ ꯂꯣꯏꯅ ꯍꯣꯏꯗꯔꯤꯁꯤꯕꯣ? ꯄꯨꯛꯆꯥꯎ! ꯀꯅꯥꯅꯣ ꯑꯗꯨ ꯀꯧꯔꯤꯁꯤꯅ? ꯑꯁꯤꯗꯤ ꯃꯃꯥꯡ ꯂꯩꯀꯥꯏꯒꯤ ꯈꯨꯔꯥ ꯒꯣꯄꯥꯜꯅꯤꯅꯦ. ꯀꯩꯅꯣ ꯃꯥꯅ ꯀꯟꯅ ꯂꯥꯎꯔꯒ ꯂꯥꯛꯏꯁꯤꯅ? ꯄꯨꯛꯆꯥꯎ! ꯀꯩꯒꯤꯅꯣ ꯅꯪꯅ ꯁꯟꯁꯤꯡꯁꯦ ꯂꯣꯏꯅ ꯊꯥꯗꯣꯛꯑꯒ ꯄꯨꯈ꯭ꯔꯤꯗ ꯍꯣꯏꯗꯔꯤꯁꯤꯕꯣ? ꯀꯩꯅꯣ ꯃꯤ ꯏꯁꯤꯡ ꯄꯤꯊꯛꯏꯅꯤ ꯀꯩꯅꯣ? ꯀꯩ ꯍꯥꯗꯅꯣꯅꯦ ꯃꯁꯤ ꯌꯦꯡꯉꯨꯅꯦꯍꯦ. ꯅꯪꯉꯣꯟꯗ ꯁꯟꯁꯤꯡꯁꯦ ꯏꯁꯤꯡ ꯄꯤꯊꯛꯑꯣꯅꯗꯤ ꯀꯅꯥꯅ ꯍꯥꯏ? ꯁꯟꯁꯤꯡꯁꯤꯅ ꯍꯥꯏꯔꯛꯏꯅꯤꯅꯦ. ꯁꯟ ꯃꯔꯣꯟ ꯊꯣꯛꯄ꯭ꯔꯣ? ꯆꯉꯪ ꯆꯥꯗ ꯋꯥ ꯍꯦꯛ ꯉꯥꯡꯉꯗꯅ. ꯅꯨꯡꯁꯥ ꯁꯥꯔꯤꯁꯤ ꯎꯗ꯭ꯔꯣ? ꯁꯥꯕꯒꯤ ꯊꯛꯅꯤꯡꯉꯤꯅꯤꯅꯦ. ꯃꯁꯤꯗꯤ ꯃꯤꯅ ꯑꯄꯪ ꯍꯥꯏꯅꯔꯤꯁꯤꯗꯤ ꯁꯤꯒꯤꯅꯤꯗꯅ. ꯅꯪ ꯍꯧꯖꯤꯛ ꯁꯟꯁꯤꯡꯁꯦ ꯂꯣꯏꯅ ꯍꯥꯟꯅꯒꯤ ꯃꯐꯝꯗꯨꯗ ꯄꯨꯜꯂꯝꯕ ꯇꯥꯔꯦ. ꯄꯨꯟꯕꯤꯒꯦꯅ ꯑꯗꯨꯒꯤꯗꯤ. ꯍꯌꯦꯡꯗꯒꯤꯗꯤ ꯁꯟꯈꯩꯁꯦ ꯏꯇꯥꯎ ꯑꯩꯈꯣꯏꯒꯨꯝꯅ ꯂꯣꯏꯅ ꯍꯨꯔꯥꯜꯂꯗꯣꯏꯅꯤ. ꯄꯪꯉꯤꯕ ꯈꯨꯄꯪꯁꯤꯒ ꯍꯨꯔꯥꯟꯕꯒꯤ ꯋꯥꯈꯜꯒꯁꯨ ꯈꯜꯂꯤꯅꯦꯍꯦ. ꯁꯟꯁꯤꯡꯗꯣ ꯍꯣꯏꯖꯜꯂꯨ. ꯅꯪ ꯁꯟꯁꯤꯡꯗꯣ ꯍꯣꯏꯖꯟꯕ ꯉꯝꯗ꯭ꯔꯕ ꯅꯌꯨꯝꯗꯒ ꯍꯜꯂꯂꯣꯏꯗꯕꯅꯤꯅ. ꯁꯟ ꯄꯨꯟꯕꯗꯧꯅ ꯄꯨꯟꯗꯧꯔꯤꯕꯅꯤꯅ. ꯑꯩꯕꯨ ꯄꯨꯟꯅꯤ ꯀꯥꯏꯅꯒ. ꯁꯟ
가클로 잘라질라오. 거슬러 너는 없나면 거슬러 산승놈이를 강만이나 소이드나 까라니 헤이 할만해마 수행이 도리니 떨으세 미기 복신지 로이는 싹이 요 따리니 떨으세 아이 북자오 낭무 산승이 따라오네 이행기는 숨라이네 헤이 으이씨, 산싱생원도 쪼이드는 와라니 강에 좀더 찔러오르게 오이마. 알마 마시기 양악치 산승이 로이는 타도를 거 시행크네 에이 이번 거 대봐 산승도 아무것도 다 갈로 에이 미와 따나봐 따르네 헤이 호이 마마 하이 짤루네 헤이 로로로로로 이로네 헤이 마마 산타선 마마땀 수와리 까리레르게 산타도 있시보 아하이 만능 레까기 왼짝임 싸는 빠빵 받으나 산승세 이생 닫기 해드나 로이는 다 돌라가 포크레시다 로이는 부타르미니 낭봐 하이마 마디 마윰다 신키보 오이냐 아이는 돌락보다 빵보다 하이나리 방앙네 미기 pot가스 후란보다 야오리 말리네 마모 톰정은 샤오보다 로이라번 주짜오바 로이드바 야레 하이브라 까리노 꼭 샤오가 토빠가 모에 훔나 마마 톰정인 꼴리게 반바 하이라가 얌 후란레 하이네 떠렁거니 모통 짜게 들어방앙 악다니 마임다 잘라가면 짜다 와리 사로게 아이 마사 와락방 암가드라나 소이드나 항로게 맘들가이는 와락 비타레드나 호이 마마 아듬나 떠위라 강건이 되나가 시디 에이 면짜 라이따바 잘라마 시바 Kanano ni mapalda kaurisibo. O kanano! Tare! Ay ma. Mama, kari leiragi mama lakpibabo. Kakatpiro o mama. Pidasomda pambiyo. 이베면 맴싸 나 좋아하는 법복자 혹시보 거리부터 핵 와락 와땜 더욱더라 마통 라이마 싸게 되다고 넌 와락방am 들어가라네 레까이 미암나 와락보다 넌 사고 놓고 농마디마 소이더라버니 마기 마마나보 꼭 싸우 투어빠 마코이 홈세 레까이 신이암 사우나라버니고 Haibirisibo mama. Aigi isana mayamgi kainaba kari tauramagi. Tauramlabasu isagi mahut sinduna mama aina lale hairage. Maada senabada isu awabo oirabani mama. 레까이기 산자봉다 불리고 산매암 싱하다보 뭐니 싱비타이니 아이드나 로이나 타도옥다나 떠럼리버니네 Is, thokpanida aigi isa nupase. Migi paulokpa yaraba matamsida. Mama, migi pauga zaramlabraba sansingduna. May pema. Wa thoknadana loiba tarini taurise. ꯑꯗꯨꯃꯛꯇꯤ ꯇꯧꯍꯧꯗ꯭ꯔꯦ ꯊꯣꯏꯕ ꯊꯣꯛꯂꯛꯇꯅ ꯁꯟ ꯃꯌꯥꯝꯗꯣ ꯍꯣꯏꯒꯠꯂꯝꯃꯦ ꯈꯪꯗꯦ ꯃꯦꯝꯆꯥ ꯅꯆꯥꯅꯨꯄꯥꯁꯦ ꯁꯦꯟꯅꯧꯀꯣ ꯀꯣꯏꯊꯥ ꯊꯥꯗꯣꯛꯀꯅꯨ ꯋꯥ ꯊꯣꯡꯅꯔꯛꯀꯅꯤꯀꯣ Hoi mama, ngasigidi warobiranu. Ai mathangdadi tauhanjararoigi. ꯐꯔꯦ ꯑꯩ ꯑꯃꯨꯛ ꯆꯠꯂꯒꯦ ꯑꯗꯨꯗꯤ Asum leizahore mama. Asi ngangse lakhisanuko. Hoi babong, nangdi nasanupagi matause uramloidako. Nanggi mahutta ayoina siramnasu phagadaban. Lairai pak mathakdudagi nungaina khongrai saleraga makhasida napana sagi kumhai yengtharakpa. Lai nangsu aidi pamda male to. Mahang oini het lausin biki taurise. Karan namu ngangdana leire aisu. Angta thiru kiki matuge ngangto. 아이고이 맛이 아이 TV zatpa 쪼이드나 오이란거니? 아이니 시들 로라고 마나 까이드나 젤리시나 아이씨 쪼이드나 부르니 아이 강해 마두기 마마 고발 하이브주나 쪼이드나 하이두만이 강해봐 아이 둥민이 찡그렇게 가나디 아이고이 말락 찡마시다 Kadaidanonia aina mathi daurisibo. Sida thoklakliba angangsingsi hekta hanglage. Ibunga! Aikhoi puksaw dubu nangbu lakprane. 이네
ꯎꯗꯦꯕꯣ ꯀꯗꯥꯏꯗ ꯆꯠꯈ꯭ꯔꯤꯕꯅꯣ ꯃꯁꯤꯒꯤ ꯑꯉꯥꯡꯁꯤꯕꯣ ꯑꯩꯗꯤꯅꯦ ꯄꯦꯜꯂꯕꯅꯤꯗ ꯍꯣꯏꯅꯦ ꯑꯩꯒꯤ ꯏꯆꯥꯅꯨꯄꯥ ꯑꯄꯪ ꯄꯨꯛꯆꯥꯎꯗꯨꯕꯨ ꯎ ꯂꯥꯛꯄ꯭ꯔꯕ ꯎꯗꯦꯅꯦ ꯃꯦꯝꯆꯥ ꯀꯗꯥꯏꯗ ꯊꯤꯅꯦ ꯑꯩꯗꯤ ꯇꯧꯔꯤꯁꯤꯗꯤ ꯌꯨꯝꯗ ꯑꯃꯨꯛ ꯌꯦꯡꯉꯨꯒꯦ ꯁꯣꯝꯗ ꯊꯤꯔꯦ ꯌꯨꯝꯗ ꯅꯨꯡꯉꯥꯏꯅ ꯑꯃꯨꯛ ꯂꯩꯊꯣꯛꯑꯝꯃꯁꯨ ꯀꯔꯤꯅꯣꯅꯦ ꯃꯪꯒꯣꯜꯗ ꯇꯥꯔꯤꯕ ꯈꯣꯡꯒꯨꯜ ꯃꯃꯤ ꯃꯌꯥꯝꯁꯤꯕꯣ ꯂꯩꯈꯣꯝ ꯅꯠꯇ꯭ꯔꯅꯦ ꯁꯤꯕꯣ ꯀꯗꯥꯏꯗꯒꯤ ꯈꯣꯡꯒꯨꯜꯅꯣꯅꯦ ꯁꯤꯕꯣ ꯃꯁꯤ ꯑꯉꯥꯡꯁꯤꯕꯨ ꯂꯥꯛꯂꯕ ꯖꯥꯠꯂꯥ ꯇꯨꯝꯗꯅ ꯂꯩꯔꯝꯗꯅꯅꯦ ꯍꯩꯃꯥ ꯑꯩꯅ ꯈꯨꯟ ꯄꯨꯝꯕ ꯃꯀꯣꯏ ꯆꯠꯇꯅ ꯊꯤꯔꯨꯔꯦ ꯑꯗꯨꯒ ꯃꯥꯅ ꯇꯨꯝꯗꯅꯒ ꯂꯩꯔꯝꯃꯤ ꯋꯥꯅꯤ ꯃꯈꯣꯡꯁꯤꯁꯨ ꯂꯩꯈꯣꯝ ꯉꯥꯛꯇꯅꯤꯅꯦ ꯃꯁꯦ ꯀꯌꯥꯗ ꯁꯣꯡꯂꯝ ꯆꯥꯗ꯭ꯔꯤꯅꯤ ꯌꯦꯡꯉꯨꯅꯦ ꯃꯁꯦ 우씨, 미네 ጡ미간시다 헉두리시부, 이만낭나 헉두리시부 까이노. ꯀꯔꯤꯒꯤ ꯇꯨꯝꯕ ꯅꯪꯅ ꯂꯩꯀꯥꯏꯒꯤꯁꯦ ꯂꯣꯏꯅ ꯊꯥꯗꯣꯛꯑꯝꯃꯦ ꯍꯥ ꯀꯔꯤꯒꯤꯅꯣꯗꯣ ꯃꯥ ꯃꯒꯣꯄꯥ ꯂꯥꯛꯂꯒ ꯌꯥꯝ ꯉꯥꯡꯂꯝꯕꯅꯤ ꯑꯩꯁꯦ ꯃꯆꯥ ꯋꯥꯔꯛꯄ ꯉꯝꯗꯕ ꯃꯃꯥ ꯇꯥꯍꯜꯂꯕꯅꯤ ꯅꯪꯅ 에, 어디든 미 이싱 비태이니 까이노. 이싱 비탁박이 타독보니. ꯃꯤꯒꯤ ꯂꯧꯕꯨꯛꯇ ꯐꯧ ꯆꯔꯣꯡ ꯄꯥꯜꯂꯕ ꯃꯇꯝꯁꯤꯗ ꯅꯪꯅ ꯁꯟ ꯃꯌꯥꯝꯗꯨ ꯊꯥꯗꯣꯛꯂꯕꯗꯤ ꯐꯧꯁꯤꯡꯗꯨ ꯆꯥꯔꯝꯂꯕꯗꯤ ꯀꯝꯗꯧꯅꯤ ꯌꯦꯡꯉꯣꯏ ꯉꯁꯤꯅ ꯉꯁꯤ ꯑꯣꯏꯈ꯭ꯔꯦ ꯃꯇꯨꯡꯗꯗꯤꯅꯦ ꯄꯨꯜꯂꯒ ꯊꯝꯕ ꯁꯟ ꯏꯁꯤꯡ ꯄꯤꯊꯛꯀꯦ ꯍꯥꯏꯔꯕꯗꯤꯅꯦ ꯄꯥꯇ꯭ꯔ ꯑꯃꯗ ꯁꯣꯛꯂꯒ ꯄꯤꯊꯛꯀꯗꯕꯅꯤ 에, 선마야암도 못 가난 소가 비탁비가 되봐. 무이무람도 비타디 미가 로이나 시르니. ꯁꯟ ꯃꯄꯨꯁꯤꯡꯗꯨꯅ ꯃꯔꯥꯏꯅ ꯑꯗꯨꯝ ꯄꯤꯊꯛꯆꯗꯧ ꯂꯩꯔꯕꯅꯤ ꯅꯪꯅ ꯋꯥꯕꯤꯌꯨ ꯍꯥꯏꯗꯦꯀꯣ ꯑꯗꯨꯒꯤ ꯍꯧꯖꯤꯛ ꯁꯟ ꯊꯥꯗꯣꯛꯄ ꯌꯥꯕ ꯃꯇꯝꯁꯨ ꯅꯠꯇꯦ ꯑꯗꯨꯒ ꯅꯪꯅ ꯂꯩꯈꯣꯝꯋꯣ ꯂꯩꯅꯥꯋꯣ ꯐꯃꯨꯡꯗ ꯀꯥꯈꯠꯂꯒ ꯇꯨꯝꯗꯅ ꯂꯩꯔꯝꯃꯤ ꯍꯥ ꯐꯩꯖꯨꯞꯀꯥꯗꯣ ꯂꯣꯏꯅ ꯁꯨꯗ꯭ꯔꯕꯗꯤ ꯌꯥꯔꯔꯣꯏ ꯅꯪꯕꯨ ꯁꯟ ꯊꯥꯗꯣꯛꯑꯝꯃꯒ ꯀꯗꯥꯏꯗ ꯂꯣꯠꯂꯨꯒꯦꯕ 마마 고파 락버디다. 이마다 하이그디 푸그라니드나 머닝들 롯게나 짱버전에 머닝 공부하는 따슬리요. ꯑꯩꯁꯦ ꯅꯪꯅ ꯑꯃꯨꯛ ꯋꯥꯍꯜꯂꯕꯅꯤꯅꯦ ꯆꯠꯂꯣ ꯏꯔꯨꯖꯊꯣꯛꯎꯁꯨ ꯆꯠꯂꯣ ꯁꯟꯗꯥ ꯋꯥꯏꯔꯝꯒꯤ ꯊꯕꯛ ꯑꯝꯇ ꯇꯧꯗ꯭ꯔꯤ ꯏꯃꯥ ꯑꯩꯅꯦ ꯏꯁꯤꯡ ꯁꯣꯛꯎꯒꯦ ꯍꯜꯂꯛꯄꯗ ꯅꯁꯥꯅ ꯎꯗꯣ ꯁꯤꯠ ꯅꯥꯟꯅ ꯂꯩꯔꯝꯃꯨ ꯑꯩ ꯆꯠꯂꯦꯀꯣ 아씨, 이네이마, 아이 이루고 딸래. ꯍꯩ ꯅꯪꯁꯤ ꯅꯇꯨ ꯊꯤꯕ ꯌꯥꯔꯕꯅꯤꯅꯦ ꯃꯣꯠꯂꯗꯤ ꯅꯨꯄꯤꯅ ꯄꯥꯝꯕꯤꯗꯕꯅꯤꯀꯣ ꯑꯩꯅ ꯍꯜꯂꯛꯄꯗꯅꯦ ꯏꯔꯨꯖꯔꯝꯃꯨ ꯇꯣꯝꯕꯤꯌꯥ ꯑꯩꯁꯦ ꯅꯪꯒ ꯋꯥꯔꯤ ꯑꯝꯇ ꯇꯥꯟꯅꯒꯦꯗꯅ ꯂꯥꯛꯂꯤꯕꯅꯤꯅꯦ ꯅꯪꯕꯨ ꯀꯩ ꯂꯩꯔꯒꯦ ꯏꯅꯦ ꯀꯥꯈꯠꯂꯛꯑꯣ ꯐꯤꯗꯥꯁꯤꯗ ꯍꯦꯛꯇ ꯐꯝꯕꯤꯌꯣ ꯏꯅꯦ ꯇꯣꯝꯕꯤꯌꯥ ꯅꯪꯒꯤ ꯅꯅꯥꯎ ꯅꯨꯄꯤ ꯑꯃ ꯂꯩꯗꯥꯏ ꯂꯩꯌꯦ ꯂꯩꯌꯦ ꯑꯩꯈꯣꯏ ꯏꯃꯥꯗꯣ ꯅꯥꯔꯦꯅ ꯄꯥꯎ ꯂꯥꯛꯄꯗꯒꯤ ꯌꯨꯝꯗ ꯆꯠꯈꯤꯌꯦ ꯃꯥꯕꯨ ꯁꯤꯗ ꯀꯔꯤ ꯇꯧꯔꯤꯒꯦꯕ ꯅꯪꯒꯤ ꯃꯇꯦꯡ ꯄꯥꯡꯅꯕ ꯀꯧꯔꯒ ꯂꯩꯍꯜꯂꯤꯔꯣ ꯅꯠꯇꯦꯗ ꯏꯅꯦ ꯑꯩꯒꯤ ꯅꯥꯛꯁꯤꯗ ꯂꯩꯔꯒꯅꯅꯦ ꯃꯥꯒꯤ ꯃꯍꯩ ꯃꯁꯤꯡ ꯇꯝꯕ ꯑꯗꯩ ꯆꯠꯊꯣꯛ ꯆꯠꯁꯤꯟ ꯈꯨꯗꯣꯡ ꯈꯔ ꯆꯥꯏꯌꯦꯅ ꯂꯩꯍꯟꯕꯅꯤ ꯑꯗꯨꯗꯤꯅꯦ ꯇꯣꯝꯕꯤꯌꯥ ꯅꯪꯒꯤ ꯅꯅꯥꯎ ꯅꯨꯄꯤꯗꯣ ꯑꯩꯒꯤ ꯏꯆꯥꯅꯨꯄꯥꯒꯤ ꯏꯃꯧ ꯑꯣꯏꯖꯔꯒꯦꯗꯣ ꯀꯔꯤ ꯍꯥꯏꯕ ꯏꯅꯦ ꯑꯩꯒꯤ ꯏꯅꯥꯎꯅꯨꯄꯤꯗꯣ ꯏꯅꯦꯒꯤ ꯅꯆꯥꯅꯨꯄꯥ ꯑꯄꯪ ꯄꯨꯛꯆꯥꯎꯗꯨꯒꯤ ꯅꯨꯄꯤ ꯑꯣꯏꯍꯟꯒꯦꯕ ꯑꯩꯒꯤ ꯏꯆꯥꯅꯨꯄꯥꯗꯣ ꯐꯈ꯭ꯔꯖꯥꯠꯅꯤ ꯏꯕꯦꯝꯃ ꯑꯩꯒꯤ ꯏꯃꯧ ꯑꯣꯏꯕ ꯐꯪꯖꯕ ꯍꯥꯏꯕꯁꯦ ꯃꯔꯥꯏꯕꯛ ꯐꯗꯣꯔꯤꯕꯅꯤꯅꯦ ꯅꯪꯕꯨ ꯀꯔꯤꯅꯣꯗ ꯏꯅꯦ ꯉꯁꯥꯏꯗꯒꯤ ꯇꯥꯒꯦꯅ ꯇꯥꯕꯅꯤ ꯏꯅꯦꯒꯤ ꯋꯥꯗꯣ ꯂꯩꯀꯥꯏꯁꯤꯗ ꯁꯦꯜ ꯇꯣꯟꯕꯗ ꯍꯥꯏꯅꯔꯤꯕꯅꯤ ꯏꯅꯦ ꯍꯣꯏꯒꯤ ꯏꯃꯨꯡꯁꯦ ꯅꯆꯥꯅꯨꯄꯥꯗꯨꯅ ꯊꯕꯛ ꯑꯃꯠꯇꯁꯨ ꯁꯨꯕ ꯑꯣꯏꯗꯦ ꯃꯤꯒꯤ ꯏꯪꯈꯣꯜ ꯆꯪꯗꯅ ꯄꯣꯠꯆꯩ ꯍꯨꯔꯥꯜꯂꯤ ꯍꯥꯏꯕꯗꯤ ꯇꯥꯏ ꯏꯅꯥꯎꯅꯨꯄꯤꯒ ꯊꯥꯖꯕ ꯉꯝꯂꯣꯏꯗ ꯅꯪꯁꯨ ꯄꯪꯍꯥꯏꯗꯤ ꯍꯥꯏꯅꯨꯗ ꯇꯣꯝꯕꯤ ꯅꯪꯒꯤ ꯃꯥꯃꯅ ꯅꯥꯔꯤꯉꯩ ꯃꯇꯝꯗ ꯑꯗꯨꯛ ꯇꯣꯟꯈꯤꯕꯅꯤ ꯍꯧꯖꯤꯛꯇꯤꯅꯦ ꯏꯃꯥ ꯏꯆꯥ ꯑꯋꯥꯠꯄ ꯂꯩꯇꯅ ꯆꯥꯖꯔꯤ ꯏꯅꯦꯒꯤ ꯏꯆꯥꯅꯨꯄꯥꯗꯣ ꯑꯩꯈꯣꯏꯗꯤ ꯄꯥꯝꯖꯗꯦ ꯀꯅꯥꯅꯣ ꯑꯄꯥꯝꯕ ꯂꯩꯕ꯭ꯔꯥ ꯊꯤꯕꯤꯔꯨꯆꯣ ꯐꯔꯦ ꯐꯔꯦ ꯅꯨꯡꯉꯥꯏꯅ ꯂꯩꯖꯧ ꯍꯥꯏꯕꯤꯕꯅꯤ ꯌꯥꯗ꯭ꯔꯒ ꯇꯣꯛꯆꯧ ꯆꯠꯂꯦ ꯂꯦꯡꯕꯤꯔꯣ ꯂꯦꯡꯕꯤꯔꯣ ꯀꯔꯤ ꯊꯣꯛꯑꯦꯅꯕꯨ ꯍꯥꯏꯖ ꯁꯥꯔꯤꯅꯣ ꯃꯆꯥꯅꯨꯄꯥ ꯑꯄꯪ ꯄꯨꯛꯆꯥꯎꯗꯨꯕꯨ ꯀꯅꯥꯏ ꯅꯨꯄꯤꯅ ꯄꯥꯝꯕꯤꯗꯧꯔꯤꯒꯦ ꯊꯤꯌꯨ ꯃꯅꯥꯎ ꯅꯨꯄꯤ ꯁꯛꯇꯥꯗꯨꯒ ꯅꯨꯄꯥ ꯐꯪꯉꯔꯣꯏ ꯍꯥꯏꯗꯅ ꯅꯨꯡꯉꯥꯏꯇꯗꯅ ꯏꯃꯧ ꯑꯣꯏꯕꯤꯒꯦ ꯍꯥꯏꯕꯤꯕꯩ ꯋꯥꯅꯤ ꯑꯩꯒꯤ ꯏꯆꯥꯒꯤꯕꯨ ꯅꯨꯄꯤ ꯋꯥꯠꯂꯤ ꯍꯥꯏꯕ꯭ꯔꯣ ꯀꯥꯟꯅꯗꯦ ꯍꯌꯦꯡ ꯑꯃꯨꯛ ꯀꯅꯥꯗꯅꯣ ꯍꯪꯕ ꯍꯥꯏꯗꯨꯅꯤ 이마, 아이기 누피 TV그니 하이브드부 팡너버. 그럼 간을 락디노버마.
ꯂꯥꯛꯂꯅꯤ ꯍꯌꯦꯡ ꯂꯥꯛꯑꯅꯤ ꯅꯪꯒꯤ ꯅꯨꯄꯤꯗꯣ ꯍꯌꯦꯡ ꯅꯦ ꯃꯈꯣꯡꯅ ꯊꯨꯡꯅ ꯂꯥꯛꯆꯔꯗꯝꯅꯤ ꯏꯃꯥ ꯆꯠꯊꯣꯛꯂꯨꯕꯒꯤ ꯌꯥꯝ ꯋꯥꯔꯦ ꯋꯥ ꯃꯈꯥ ꯌꯥꯝ ꯍꯪꯂꯛꯂꯅꯨ ꯏꯃꯥꯗ ꯉꯥꯏꯍꯥꯛꯇ ꯄꯣꯊꯥꯒꯦꯀꯣ ꯑꯩ ꯍꯌꯦꯡꯗꯤ ꯑꯩ ꯅꯨꯄꯤ ꯂꯥꯛꯂꯅꯤ ꯅꯨꯄꯤ ꯃꯥꯗꯤ ꯀꯥꯏꯗ ꯂꯩꯍꯟꯗꯣꯏꯅꯣ ꯑꯩꯕꯣ ꯃꯦꯝꯆꯥ ꯃꯃꯧ ꯅꯨꯄꯤ ꯊꯤꯕ ꯐꯪꯂꯛꯇꯕ ꯃꯤꯅ ꯃꯆꯥꯕꯨ ꯊꯤꯅ ꯍꯥꯏꯕꯤꯔꯛꯄ ꯑꯗꯣ ꯅꯨꯡꯉꯥꯏꯖꯗꯦ ꯃꯆꯥꯅꯨꯄꯥꯗꯨꯗꯤ ꯍꯌꯦꯡ ꯅꯨꯄꯤ ꯂꯥꯛꯂꯅꯤ ꯍꯥꯏꯖꯤꯜꯂꯝꯂꯦ ꯅꯨꯄꯤ ꯐꯪꯗ꯭ꯔꯦ ꯍꯥꯏꯔꯕꯗ ꯃꯆꯥꯅ ꯇꯧꯔꯛꯀꯗꯕ ꯃꯑꯣꯡ ꯑꯗꯣ ꯃꯍꯥꯛꯅ ꯈꯪꯉꯤ ꯆꯠꯊꯣꯛꯂꯨꯕꯒꯤ ꯋꯥꯗꯨꯅ ꯄꯣꯊꯥꯈꯤ ꯅꯣꯡꯃ ꯑꯌꯨꯛ ꯑꯃ ꯃꯦꯝꯆꯥꯒꯤ ꯌꯨꯝꯗ 이네! 어허, 이네! tumbaga hawatri bazalane. Thongdi hangida. Masigi hanubise. Ai lakani khangdana lotkhri bazalaba. Ngasigi namita paisa pudina di sakhraroi bai. Laibi iti khangan gi ngasidi. Ho ine! Ho ine! Kanano? Migi mayumda laga koi kau kauri dubo. Akoy maa laite. Chalo na yumda. Hais. Nupagi makhoni ni sidia. Sidi ine memsagi machanupa ama lei haibado oiraba zalane. Ine suraitaba. Machanupa si hekta kauthoge. Oh, ine leitrabasu ibung oina thokpira asu yaye. Ibung kaina ka kaui Imana haiba nupi dubu aigi nupi dubu laklaba chalane. Yengu geda. Asidi nupi ne. Aigi nupi lakani haiba machi soidina oiramani. Thauti thauli edana. Ikairiba kaidura ni magisiba. Masaga si thek-thekdana lei-leidana ka leine. Ibung ine bu leitabra? Leite. Ine leitrasiu ai leisidi. Imana ngarangna loina hairamabani aingonda. Kainomni na masidia. Kari hairiba ine na? Aigi nupido masana makhongna thongna adum lakjarani yum nalhalluna hairiba. Motladi leiba yaroidana ngarang aina loina shentoklabani. Kaimta motrabani yengo nang chakhiba yaroiduna. Aibu masigi apangsidda leisillasirane. Asuk kuina leisaraga apangba amada waithungba. Asuk liraba ibu nupa amuk khandana leiba haunadeda. Sel toliba mayam sisu phangmagi mami leite. Angang sida leisinbana pharani. Ho ibung bu ai lawba ngamadrane. Ngammani na idea. Ngamni hai. Adudi aibu imungda pusinbiro. Inem laklaga khumjage. Inem laktriba phawba aibu leptuna leihanbige haibiribro. Ima lakti phau lepadi nang wani he. Waradi nang amuk narani. Che imungda changloba wadanaba. Akhoi maduna mu kadai chakrishanu khangdi. Ni nupi la kansida. Ibungo! O ibungo! Nangba haugatribro? Haugalo thengene nangba? Ngasai na hogale haidi. Imana legi leramdraga tumba ek hogolakpo lekai koiba chatluiro. Kadaidagi lekai koibano ne sel puba satluribani. Ngayak leidadine laibi haiba laidabido sel thauba laklani na. Nane memada mana masing khra yolo na pikibani. Adugi paisado lausiluribani. Nangbo sumsit ka paidana tawramlibasibu kaidawramlino. Akhoi maningda yamna motliye. Adugi wai situomini. Imadi ngakpu ngaklenya nangna tawramlibasibu. Kanana nangonda motli wai situ kain hairiba. Imadi hairamdeda. Tumba phawa haugat haudri aina satpadadi. Imana ngarang hairi dudi ai nupi lakani na. Ngasai na lakjarame. Imadi laisu laramde. Aina imungda laihalle. Ima laktribu mapanda laihalladi wagani idinama. Karino ni masige ngangsna ngangisiba. Hoiba. Ibungo. Kadaidagi nupino ne siba. Kanano mabo. Imana lakani haibadudi sina tenya. Kari
야로이, 야로이. 아이, 마오이나 밤에, 마오이나 아이 누비오이니. Kau hai, masih di ai nupi ya. Piru ka to hai do na sak yenge. Huran bi oi ram dan ya. Ai khoi yum si da nang na huran ba ya ba pot am ta laiti. On thora uni som da na mai do. Hais. Sibu sendoi kombi lai bi na drat. Mane inempo ay kurumzari. Hai mai ba. Kai no lai bi nang na tauri si bo ai bo. Gya na mai ta ta dre tauri si. Nati nang bo matau karam na piru pirang kup ta na lai rami noi mi. 이마, 아이디 마고 있는 루홍되니. 마 루홍비요. 나트르디 아이 갑주락셔니. Asina marola makapada tau lay. Ay mo lay bisya. Imawoy na lausin man na pagadaw ribra. Isa si lay bi laurabadi. Iray-lay na takan ni siya. Sendon su kokadaw riba ni Nico. Parani. Hekta luhong biragi. Masina parani ba. Masi imaw nubi o yaw ba na parani. Lay biya. Nang buhay gi imawoy ba sibu. Nasana yaning labro. Aigi sa nupa na di nang luhong biyo hari niya. Mana hay bada yahudra din niya. As ningay na kang balak pangamba na tibim. Hayo ibim na kari kalipa. Ay ikaida na layba na kanari sidi. Aribi mingtol pangdaw sarukdi ay angang apang sida yung balaw ba na pani. Yazari inempo. Pare dudi. Numit apaba mahek yeng laga luhong bahay dun. 북자오가 라이비에게 루홍크래. 루홍러 마tung 라이비는 북자오보 곱나 세나바 허락람이. 북자오 아빵디 라이비는 하이브 쿠딩 로이니 야람이. 윰다기 마발 토키드래. Moita mo, tabiri bro. Haugat piro saloy zari. 이씨, 농아리는 떠지대. 허글리, 누비에, 짜디가 다이누. Chiniyaga hana singbiru suwo. Ngasidi moita mo na pamzaba pengba thongdoini. Imana kaithildagi leiruni haidana chakri. 아두 누비에, 낭시 얌나 파잉어. 낭 핵락바다기 아이시에, 나 좀 잡아 펑잉어. Adudi aina haiba adum inba taba. Nangi namanaba koksawa haibra ama thopa haiba amaga leidai. Aduga tinaba yarri ko. 그리기도 아두디 누비에. 아이디 모이다 아이코이 누비 영조 라고 가이나 하이람 미니. Yum sida lakpadi laksasano. Moiga manaraga koi chatba. Phattaba thabak tawbada yararoi haijabani. 호해봐. 낭나 하이브도 로이나 야두니 아이디. 낭디 누기기 아이부 나서 아두 비제. 아덕이 나목서 아두 비제. 아두니 낭나 하이리 모카 아이디 야두니. Aduni irugada luthopiro. Lay biya. Lay bi. Siya. Nangi nga hay do sida layre. Nang na siyamalak kanu hay ba do niya siyamalak traban. Ima jase. Nga ga moida seman bayaba nati. Ngariang kha chara ama thokadabado moina la hawdawri bani. Haikrabala lon bini. Pare. Nang na phani hay ba do adum tawzaru. Hawgal krabra puksaw diya. Hawgal krema. Pare dudi. Ngasidi koksaw haibaduga thopa haibaduga nungaini. Aibu moina aribi nupa phangdabi kaina laknakhibada nungaini dana. Soidana lakhini dana moy. Ai hi nupa angang sida moina apanga sidana. Haujikti laibi idi khangan badare. 오이따오! Karamdagino yam tanchana phawzilakreda. Moita mo. Tabiri bro. Ta da koksauga ta da thopaga lakli. Somdam da thopiro. Ta da ani somda lengkhat piro. Karinoito. Masi aribisin angang apangsida pharag laisalaga ekhoida ta da kaina. 아이도가. 이셀리베마. 아이코이 다 북사우두보 아무도 오나게 된 락리비니 코이세.
ꯂꯨꯍꯣꯡꯈꯤꯕꯗꯒꯤ ꯃꯄꯥꯟꯒ ꯑꯃꯇ ꯊꯣꯛꯀꯅꯤ ꯈꯪꯈꯤꯗ꯭ꯔꯦ ꯑꯣ ꯑꯗꯨꯒꯤ ꯑꯩꯈꯣꯏ ꯃꯄꯥꯟꯗ ꯈꯤꯇꯪ ꯄꯨꯊꯣꯛꯄꯤꯒꯦꯅ ꯂꯥꯛꯆꯔꯤꯕꯅꯤ ꯏꯇꯥꯎ ꯑꯩꯗꯤ ꯑꯩꯈꯣꯏ ꯅꯨꯄꯤꯅ ꯌꯨꯝꯗꯒꯤ ꯃꯄꯥꯟ ꯊꯣꯛꯄ ꯌꯥꯗ꯭ꯔꯦꯉꯣ ꯍꯨꯔꯥꯟꯕꯁꯨ ꯌꯥꯔꯔꯣꯏ ꯃꯥꯅ ꯍꯥꯏꯕ ꯌꯥꯗ꯭ꯔꯗꯤ ꯑꯩ ꯉꯥꯃꯨꯛ ꯑꯃꯠꯇ ꯆꯥꯕ ꯐꯪꯉꯣꯏꯗꯧꯔꯤ ꯏꯇꯥꯎ ꯅꯪꯗꯤ ꯅꯨꯄꯤꯅ ꯐꯖꯅ ꯉꯝꯃꯦꯅꯦ ꯑꯙꯥ ꯃꯣꯔꯥ ꯁꯨꯔꯦꯅꯦ ꯑꯩ ꯌꯥꯔꯣꯏꯗ ꯏꯇꯥꯎ ꯏꯁ ꯑꯩꯗꯤ ꯑꯩꯒꯤ ꯅꯨꯄꯤꯅ ꯍꯥꯏꯕ ꯑꯗꯨꯝ ꯏꯟꯅꯤꯅ ꯅꯣꯏꯁꯨ ꯍꯨꯔꯥꯜꯂꯒ ꯂꯩꯒꯗꯕꯒꯤ ꯁꯔꯨ ꯅꯨꯄꯤ ꯊꯤꯖꯤꯜꯂꯣ ꯑꯗꯨꯒ ꯍꯦꯟꯖꯥꯡ ꯑꯍꯥꯎ ꯑꯍꯥꯎꯕ ꯆꯥꯔꯒ ꯂꯩꯌꯣ ꯑꯩꯈꯣꯏ ꯅꯨꯄꯤꯅꯅꯦ ꯅꯨꯡꯇꯤꯒꯤ ꯑꯩꯗꯤ ꯉꯥ ꯑꯗꯨꯝ ꯄꯤꯖꯩꯉꯣ ꯁꯦꯜꯒ ꯑꯃꯠꯇ ꯇꯥꯟꯗ꯭ꯔꯕꯁꯨ ꯌꯥꯔꯦ ꯑꯩꯗꯤ ꯐꯔꯦ ꯐꯔꯦ ꯑꯩꯈꯣꯏ ꯆꯠꯂꯒꯦꯀꯣ ꯅꯪꯅ ꯇꯨ ꯑꯔꯤꯕꯤꯁꯤꯒꯤ ꯃꯅꯝ ꯅꯝꯗꯅ ꯂꯩꯍꯧꯔꯣ ꯑꯩ ꯑꯙꯥ ꯃꯣꯔꯥ ꯁꯨꯔ ꯂꯩꯍꯧꯔꯣꯀꯣ ꯅꯪ ꯑꯩꯈꯣꯏ ꯉꯥꯅꯨ ꯍꯨꯔꯥꯜꯂꯒ ꯐꯖꯅ ꯆꯥꯊꯔꯨꯈꯤꯒꯦ ꯆꯠꯂꯦ ꯆꯠꯂꯦ ꯇꯍꯥꯗ ꯑꯅꯤ ꯆꯥꯛ ꯆꯥꯔꯒ ꯍꯟꯕꯤꯔꯣꯗꯅ ꯅꯆꯜꯒꯤ ꯍꯦꯟꯖꯥꯡ ꯃꯍꯥꯎ ꯌꯦꯡꯕꯤꯈꯣ ꯑꯗꯨꯒ ꯑꯩꯒꯤ ꯏꯄꯨꯔꯣꯏꯕꯁꯤꯗ ꯑꯄꯪꯕ ꯁꯤꯕꯗꯨꯗꯤ ꯍꯧꯖꯤꯛꯇꯤ ꯑꯩ ꯂꯩꯔꯕꯅꯤꯅ ꯌꯥꯔꯔꯣꯏ ꯌꯥꯔꯦ ꯌꯥꯔꯦ ꯏꯆꯜ ꯏꯕꯦꯝꯃ ꯆꯠꯂꯦ ꯆꯠꯂꯦ ꯏꯆꯜ ꯁꯥꯕꯤꯔꯤꯕꯤ ꯌꯥꯝ ꯊꯨꯅ ꯂꯦꯡꯕꯤꯈ꯭ꯔꯣ ꯁꯛꯇꯥꯁꯤꯡꯁꯤꯒ ꯃꯤꯅ ꯍꯥꯏꯅꯕꯗ ꯆꯨꯝꯗꯤ ꯆꯨꯝꯃꯤꯅꯦꯍꯦ ꯀꯔꯤ ꯍꯥꯏꯅꯔꯤꯅꯣ ꯏꯇꯥꯎ ꯂꯥꯏꯕꯤ ꯂꯥꯛꯄꯗꯒꯤ ꯃꯣꯏ 이몽ꯁꯦ ꯍꯨꯏ ꯂꯣꯏꯗ꯭ꯔꯁꯨ ꯌꯥꯔꯦꯌꯦ ꯍꯣꯏꯅꯦ ꯏꯇꯥꯎ ꯀꯅꯥꯝꯇꯅꯒ ꯍꯦꯟꯖꯤꯟ ꯉꯝꯗ꯭ꯔꯦ ꯍꯥꯏꯅꯕꯅꯤ ꯑꯔꯤꯕꯤꯅ ꯂꯛꯅꯔꯝꯗꯧ ꯁꯔꯨ ꯑꯩꯅ ꯑꯣꯏꯅ ꯂꯧꯁꯜꯂꯝꯒꯗꯕꯅꯤꯗ ꯍꯣꯏꯅꯦꯍꯦ ꯄꯨꯛꯆꯥꯎꯁꯦ ꯑꯩꯗꯤ ꯑꯣꯟꯊꯣꯛꯅ ꯑꯣꯏꯖꯅꯤꯡꯈ꯭ꯔꯦꯗ ꯃꯥꯅ ꯁꯨꯃꯥꯡ ꯃꯇꯣꯟꯗ ꯁꯦꯝꯍꯧꯕ ꯉꯥꯗꯣ ꯐꯅꯥꯝꯗꯤ ꯆꯥꯎꯋꯤꯅꯦ ꯏꯇꯥꯎ 이반이ꯁꯨ ꯀꯥꯟꯗꯦ ꯑꯔꯤꯕꯤ ꯑꯣꯏꯅ ꯍꯨꯔꯥꯜꯂꯁꯦ ꯐꯔꯦꯅꯦ ꯏꯇꯥꯎ ꯑꯗꯨꯅ ꯑꯁꯨꯝ ꯇꯧꯅ ꯄꯨꯛꯆꯥꯎꯅ ꯂꯥꯏꯕꯤꯕꯨ ꯂꯨꯍꯣꯡꯗꯨꯅ ꯂꯧꯔꯨꯕꯗꯒꯤ ꯂꯥꯏꯕꯤꯅ ꯊꯦꯝꯗꯨꯅ ꯄꯨꯛꯆꯥꯎꯕꯨ ꯃꯇꯤꯛ ꯆꯥꯕ ꯃꯄꯨꯔꯣꯏꯕ ꯑꯃ ꯑꯣꯏꯍꯟꯕ ꯉꯝꯖꯗꯨꯅ ꯅꯨꯡꯉꯥꯏꯅ ꯄꯥꯟꯈꯤ ꯗꯣꯏꯂꯥ ꯑꯧ ꯏꯄꯥ ꯀꯔꯥꯏꯗ ꯂꯩꯒꯦꯅꯦ ꯅꯪꯕꯣ ꯃꯅꯤꯡꯗ ꯂꯩꯌꯦ ꯏꯄꯥ ꯍꯩꯃꯥ ꯃꯅꯤꯡꯗꯗꯤ ꯀꯩꯗꯧꯔꯤꯕ ꯂꯩ ꯆꯥꯔ ꯈꯔ ꯊꯥꯔꯝꯕꯅꯤꯅꯦ ꯏꯄꯥ ꯀꯩꯗꯧꯕꯤꯔꯤ ꯏꯄꯥ ꯏꯍꯦ ꯂꯩꯈꯣꯡ ꯁꯦꯟꯅꯕ ꯃꯤ ꯀꯧꯕ ꯌꯥꯗ꯭ꯔꯣ ꯏꯄꯥ ꯂꯩꯗꯤꯀꯣ ꯃꯈꯣꯏꯕꯨ ꯅꯨꯡꯁꯤꯅ ꯂꯨꯅ ꯈꯟꯕꯤꯕ ꯃꯤꯅ ꯊꯥꯔꯕꯗꯤꯀꯣ ꯃꯈꯣꯏꯁꯨ ꯍꯔꯥꯎ ꯍꯔꯥꯎꯅ ꯂꯩꯁꯥ ꯇꯝꯖꯕꯅꯤꯅꯦ ꯏꯁꯥꯒꯤ ꯂꯩꯀꯣꯜꯗꯤ ꯏꯁꯥꯅ ꯊꯥꯖꯕ ꯄꯥꯝꯕꯅꯤꯅꯦ ꯏꯄꯥ ꯇꯥꯔꯦꯗꯅ ꯃꯄꯥ ꯈꯨꯂꯥꯛꯄ ꯅꯆꯥꯅꯨꯄꯤꯁꯦ ꯃꯁꯤꯗꯅꯤ ꯃꯥꯅ ꯄꯥꯝꯖꯅ ꯍꯣꯠꯅꯖꯕ ꯍꯥꯏꯕꯕꯨ ꯑꯇꯩꯗꯗꯤ ꯀꯔꯤꯁꯨ ꯇꯧꯗꯦ ꯀꯔꯤ ꯃꯥꯅ ꯄꯥꯝꯖꯕ ꯍꯥꯏꯕ ꯂꯩ ꯈꯛꯇꯗ ꯑꯣꯟꯁꯤꯟꯕ ꯃꯗꯨꯅ ꯑꯣꯏꯕ ꯌꯥꯒꯗ꯭ꯔꯥꯅꯦ ꯌꯨꯝꯁꯤꯗ ꯂꯥꯛꯂꯝꯕ ꯄꯥꯈꯪ ꯅꯤꯄꯥ ꯃꯈꯩꯗꯗꯤ ꯍꯟꯅ ꯐꯥꯎꯕ ꯑꯣꯟꯁꯤꯟꯕ ꯅꯠꯇꯦ ꯃꯈꯣꯏ ꯃꯄꯥ ꯑꯌꯨꯛ ꯑꯉꯟꯕꯁꯤꯗ ꯈꯤꯠ ꯃꯗꯨꯒꯤ ꯋꯥꯗꯨ ꯍꯧꯗꯣꯛꯄꯤꯔꯅꯨ ꯀꯩꯗꯧꯒꯦ ꯀꯔꯤꯒꯤ ꯍꯧꯔꯣꯏ ꯉꯔꯥꯡꯁꯨ ꯊꯪꯅꯕ ꯂꯩꯄꯥꯛꯀꯤ ꯈꯨꯜꯒꯤ ꯏꯇꯥꯎ ꯑꯃꯒꯤ ꯃꯆꯥꯅꯨꯄꯥ ꯑꯃ ꯂꯥꯛꯂꯝꯕꯅꯤ ꯃꯃꯥꯡꯒꯤ ꯍꯞꯇꯥꯗꯁꯨ ꯑꯃꯨꯛ ꯂꯥꯛꯂꯝꯃꯤ ꯃꯃꯥꯡꯒꯤ ꯍꯞꯇꯥꯗꯁꯨ ꯑꯃ ꯂꯣꯏꯔꯒ ꯑꯃ ꯂꯣꯏꯔꯒ ꯑꯃꯨꯛ ꯑꯩꯈꯣꯏꯒꯤ ꯊꯣꯡꯖꯥꯎ ꯁꯪꯂꯦꯟ ꯃꯃꯥꯡ ꯑꯁꯦ ꯂꯨꯍꯣꯡꯕꯒꯤ ꯀꯩꯊꯦꯜꯗꯨ ꯃꯉꯥꯏꯔꯦꯅꯦ ꯏꯄꯥ ꯑꯗꯨꯕꯨ ꯑꯩꯅ ꯂꯥꯛꯄꯤꯌꯨ ꯍꯥꯏꯅ ꯃꯌꯨꯝ ꯆꯠꯂꯒ ꯑꯩꯕꯨ ꯕꯥꯔꯇꯣꯟ ꯇꯧꯔꯨꯕ꯭ꯔꯥꯅꯦ ꯏꯌꯥ ꯏꯄꯥꯅ ꯍꯥꯏꯕꯗꯤꯀꯣ ꯅꯍꯥꯛꯅ ꯇꯧꯔꯤ ꯍꯥꯏꯕꯒꯤ ꯅꯠꯇꯦꯅꯦ ꯑꯗꯨꯕꯨ ꯏꯆꯥꯅꯗꯤ ꯃꯈꯣꯏꯕꯨ ꯑꯃꯃꯝꯇ ꯑꯣꯏꯅ ꯃꯌꯨꯝꯗ ꯊꯥꯕꯤꯈ꯭ꯔꯦꯗꯅ ꯑꯩꯗꯤ ꯑꯆꯨꯝꯕ ꯈꯛꯇ ꯍꯥꯏꯖꯕꯅꯤꯀꯣ ꯑꯗꯨꯕꯨ ꯑꯆꯨꯝꯕ ꯍꯥꯏꯌꯦꯗꯅ ꯇꯟꯖꯥ ꯃꯤꯟꯖꯥ ꯌꯦꯡꯂꯒ ꯍꯥꯏꯕꯗꯤ ꯐꯕꯅꯤꯀꯣ ꯑꯗꯨꯗꯤ ꯑꯩꯕꯨ ꯑꯔꯥꯟꯕ ꯃꯆꯤꯟ ꯊꯤꯕ ꯋꯥ ꯑꯣꯏꯅ ꯍꯥꯏꯒꯗ꯭ꯔꯅꯦ ꯏꯃꯥꯒꯤ ꯏꯕꯦꯝꯃ ꯅꯪꯁꯤꯕꯨ ꯑꯩꯕꯨ ꯀꯔꯝ ꯉꯥꯡꯅꯁꯤꯔꯅꯤ ꯅꯣꯛꯐꯦꯠ ꯇꯧꯕ ꯐꯥꯎꯕꯗꯤ ꯍꯩꯌꯦꯗꯅꯀꯣ ꯅꯪ
ꯅꯪꯅ ꯐꯅ ꯌꯥꯅꯤꯡꯗ꯭ꯔꯁꯨ ꯅꯣꯛꯐꯦꯠ ꯐꯥꯎꯗꯤ ꯇꯧꯔꯝꯂꯒ ꯌꯥꯔꯣꯏꯒꯦ ꯍꯥꯏꯔꯁꯨ ꯌꯥꯔꯨꯅꯨꯗꯅ ꯏꯕꯦꯝꯃ ꯅꯪ ꯑꯃ ꯑꯗꯨꯗꯤ ꯑꯩꯕꯨ ꯑꯔꯥꯟꯕ ꯃꯆꯤꯟ ꯊꯤꯕ ꯋꯥ ꯑꯣꯏꯅ ꯍꯥꯏꯒꯗ꯭ꯔꯅꯦ? ꯀꯔꯥꯏꯗꯒꯤ ꯃꯥꯄꯨ ꯌꯦꯡꯆꯠꯀꯦ ꯎꯅꯆꯠꯀꯦ ꯂꯥꯛꯂꯤꯕ ꯃꯤꯗꯨꯕꯨ ꯅꯪꯗꯤ ꯑꯩꯈꯣꯏꯒꯤ ꯏꯔꯣꯏꯅ ꯍꯦꯟꯅ ꯕꯦꯕꯥꯔ ꯂꯩ ꯑꯁꯨꯝꯅ ꯍꯥꯏꯕ ꯋꯥꯕꯨ ꯅꯠꯇꯦ ꯃꯁꯤꯕꯨ ꯀꯅꯥꯅ ꯌꯨꯝꯗ ꯂꯥꯛꯄ ꯃꯤ ꯑꯃꯗꯕꯨ ꯍꯥꯏꯅꯔꯝꯒꯗꯒꯦꯅꯤ? ꯏꯄꯥ, ꯑꯗꯨꯗꯤ ꯏꯕꯥꯅꯤ ꯋꯥꯔꯤ ꯁꯨꯝ ꯁꯥꯟꯅꯔꯝꯕꯅꯦꯕꯀꯣ. ꯑꯗꯨꯒ ꯃꯥꯗꯤ ꯉꯥꯏꯍꯥꯛ ꯋꯥꯔꯤ ꯁꯨꯝ ꯁꯥꯔꯝꯂꯒ ꯈꯪꯍꯧꯗꯅ ꯃꯥꯁꯦ ꯅꯣꯡꯁꯥꯅꯤ ꯍꯦꯛꯇ ꯍꯥꯏꯖꯤꯜꯂꯛꯄꯒꯤ ꯋꯥꯅꯤꯁꯦ. ꯃꯥꯁꯦ ꯅꯣꯡꯁꯥꯒ ꯆꯞ ꯃꯥꯟꯅꯩꯌꯦ ꯃꯥꯅ ꯍꯥꯏꯔꯤꯕ. ꯃꯥꯒꯤ ꯂꯥꯏꯕꯛ ꯌꯥꯝꯅ ꯐꯕꯅꯤ ꯑꯩꯅ ꯏꯔꯣꯏꯒ ꯑꯣꯏꯅ ꯆꯥꯡꯗꯝꯅꯕꯤꯕꯗꯣ. ꯎꯄꯤꯔꯦꯗꯅ ꯃꯈꯣꯏ ꯃꯄꯥ. ꯃꯉꯣꯟꯗꯗꯤ ꯀꯔꯤꯝꯇ ꯍꯦꯛ ꯍꯥꯏꯗꯣꯛꯈꯤꯕ ꯋꯥ ꯃꯌꯥꯝꯁꯤꯒꯤ ꯅꯥꯆꯨꯡ ꯄꯤꯕ ꯑꯃꯠꯇ ꯅꯠꯇꯦ. ꯃꯥꯅ ꯑꯗꯨꯝ ꯆꯨꯝꯃꯤ ꯁꯤꯅꯤ. ꯑꯣ, ꯑꯗꯨꯅꯅꯤꯅꯦ. ꯅꯤꯄꯥ ꯃꯆꯥ ꯑꯗꯨ ꯑꯩꯅ ꯌꯦꯡꯕꯗ ꯃꯄꯤ ꯏꯔꯥ ꯏꯆꯦꯟ ꯆꯦꯟꯕꯒꯨꯝ ꯀꯞꯀꯦ ꯇꯧꯔꯤꯕꯗꯤ. ꯏꯄꯥ, ꯑꯁꯦꯡꯕꯗꯤ ꯅꯤꯄꯥꯗꯨ ꯅꯠꯇꯦ. ꯃꯄꯥꯗꯨꯅꯦ ꯀꯞꯀꯦ ꯇꯧꯔꯤꯗꯤ. ꯌꯥꯔꯦ ꯌꯥꯔꯦ ꯃꯗꯨꯒꯤ ꯋꯥꯔꯤꯗꯨ ꯑꯃꯨꯛ ꯅꯤꯡꯁꯤꯡꯍꯜꯂꯛꯂꯅꯨ. ꯆꯥ ꯐꯥꯎꯕ ꯅꯤꯡꯊꯤꯅ ꯂꯣꯜꯂꯒ ꯄꯤꯖ ꯄꯤꯊꯛ ꯇꯧꯕ ꯅꯪꯈꯤꯗ꯭ꯔꯕꯅꯤ. ꯃꯥꯒꯤ ꯃꯄꯥꯗꯨꯅꯀꯣ ꯆꯠꯂꯝꯗꯥꯏꯗ ꯑꯩꯉꯣꯟꯗ ꯍꯥꯏꯕꯤꯕꯅꯤꯅꯦ. ꯅꯆꯥꯅꯨꯄꯤꯁꯦ ꯌꯥꯝꯅ ꯊꯧꯏ. ꯃꯥꯒꯤ ꯆꯥꯛ ꯇꯥꯟꯕꯒꯤ ꯇꯥ ꯑꯃ ꯂꯩ. ꯃꯗꯨꯒ ꯂꯣꯏꯅ ꯅꯪꯒꯤ ꯃꯃꯥꯡꯗ ꯃꯌꯥ ꯀꯨꯝꯃꯦꯗꯅ ꯃꯇꯝꯣꯏ ꯁꯣꯛꯅ ꯄ꯭ꯔꯃꯥꯟ ꯄꯟꯊꯩꯒ ꯇꯧꯗꯅ ꯌꯥꯝꯅ ꯋꯥꯀꯠꯂꯝꯂꯕꯅꯤꯅꯦ. ꯃꯥꯁꯨ ꯍꯥꯏꯕ ꯌꯥꯔꯦꯅ ꯄꯪꯍꯥꯏ ꯍꯦꯛꯇ ꯍꯥꯏꯖꯤꯜꯂꯦꯍꯦ. ꯑꯩ ꯃꯥ ꯍꯥꯏꯖꯤꯟꯕ ꯅꯠꯇꯦꯅꯦ. ꯃꯗꯨꯅꯤꯅꯦ ꯅꯪꯒꯤ ꯌꯥꯝꯅ ꯂꯨꯕꯗꯤ. ꯈꯨꯜꯂꯥꯛꯄ! ꯈꯨꯜꯂꯥꯛꯄ! ꯍꯥꯏ, ꯆꯪꯉꯛꯎꯅꯦ. ꯀꯔꯤꯒꯤꯅꯣ ꯃꯄꯥꯟꯗ ꯇꯣꯏꯅ ꯂꯥꯎꯕꯗꯤ? ꯃꯈꯣꯏ ꯌꯧꯔꯛꯑꯦ ꯈꯨꯜꯂꯥꯛꯄ! ꯃꯈꯣꯏ ꯍꯥꯏꯕꯗꯤ ꯀꯅꯥꯅꯣꯅꯦ? ꯑꯇꯣꯞꯄ ꯏꯃꯨꯡ ꯑꯃ ꯑꯃꯨꯛ. ꯍꯩ, ꯍꯧꯖꯤꯛꯂꯅꯦ? ꯑꯩꯈꯣꯏꯒꯤ ꯊꯪꯅꯕ ꯈꯨꯜꯗꯒꯤꯅꯤ ꯍꯥꯏꯌꯦ. ꯑꯁ, ꯑꯃꯨꯛꯀꯁꯨ. ꯄꯥꯈꯪ ꯃꯆꯥꯇꯨꯅ ꯉꯁꯤꯃꯛ ꯑꯩꯈꯣꯏ ꯏꯆꯟ ꯊꯥꯗꯣꯏꯂꯥꯒ ꯂꯨꯍꯣꯡꯅꯕ ꯀꯟꯅ ꯇꯛꯁꯤꯜꯂꯛꯏꯅꯤ ꯈꯨꯜꯂꯥꯛꯄ. ꯋꯥꯍꯪ ꯄꯥꯍꯪꯗꯕ꯭ꯔꯥ ꯍꯥꯏꯕꯕꯨꯅꯤꯀꯣ. ꯄꯥꯈꯪ ꯃꯆꯥꯗꯣ ꯉꯁꯤ ꯁꯣꯏꯔꯣꯏꯁꯦ. ꯃꯥ ꯑꯩꯉꯣꯟꯗ ꯍꯥꯟꯅꯗꯤ ꯍꯥꯏꯐꯝ ꯊꯣꯛꯇ꯭ꯔꯣ? ꯏꯕꯦꯝꯃ, ꯁꯦ ꯉꯁꯤ ꯈꯛꯇꯪꯗꯤꯅꯦ ꯏꯃꯥ ꯅꯉꯣꯟꯗ ꯅꯣꯟꯖꯔꯁꯨ ꯅꯣꯟꯖꯒꯦꯁꯦ. ꯏꯆꯥ ꯉꯁꯤꯇꯗꯤꯅꯦ ꯈꯔ ꯂꯤꯔꯤ ꯈꯣꯏꯔꯤꯅ ꯂꯩꯕꯤꯔꯣꯀꯣ. ꯍꯥꯏ, ꯅꯃꯥꯅ ꯍꯥꯏꯒꯨꯝꯇꯅ ꯅꯪꯒꯤ ꯃꯤꯉꯣꯟꯗ ꯑꯗꯨ ꯇꯧꯏꯒ ꯑꯗꯥ ꯇꯧꯏꯒ ꯑꯗꯨ ꯃꯥꯜꯂꯤꯒ ꯄꯪꯍꯥꯏꯗ ꯍꯥꯏꯕꯗꯣ ꯇꯧꯀꯅꯨꯀꯣ. ꯈꯔ ꯂꯤꯔꯤꯛ ꯈꯣꯏꯔꯤꯕ ꯇꯝꯃꯨ ꯍꯩ. ꯑꯩꯕꯨ ꯃꯤꯉꯣꯟꯗ ꯑꯗꯨꯃꯥꯏꯅ ꯌꯥꯝ ꯇꯧꯕꯁꯤ ꯉꯥꯏꯅꯦ. ꯇꯧꯏ ꯍꯥꯏꯕ ꯅꯠꯇꯦꯅꯦ. ꯇꯧꯗꯅꯕ ꯍꯥꯟꯅ ꯍꯥꯏꯍꯧꯔꯤꯕꯅꯤꯅꯦ. ꯈꯨꯔꯨꯝꯖꯔꯤ ꯈꯨꯜꯂꯥꯛꯄ. ꯂꯦꯡꯁꯤꯟꯁꯤ. ꯁꯣꯝꯗ ꯍꯦꯛꯇ ꯐꯝꯕꯤꯁꯤ. ꯁꯣꯝꯒꯤ ꯌꯨꯝ ꯁꯪꯀꯥꯏꯗ ꯂꯥꯛꯄ ꯐꯪꯕꯁꯦ ꯌꯥꯝꯅ ꯅꯨꯡꯉꯥꯏꯔꯦ. ꯆꯥ ꯐꯥꯟꯕꯤꯁꯤ. ꯌꯥꯔꯅꯤ ꯏꯃꯥ. ꯍꯦꯛꯇ ꯇꯥꯎꯊꯕꯤꯁꯤꯗ. ꯀꯔꯤ ꯀꯔꯝꯕ ꯋꯥꯐꯝꯒꯤ? ꯈꯨꯜꯂꯥꯛꯄ, ꯆꯤꯡꯁꯤꯗ ꯂꯩꯔꯤꯕ ꯈꯨꯟꯖꯥ ꯃꯤꯌꯥꯝꯅ ꯑꯗꯣꯝꯒꯤ ꯏꯆꯥꯅꯨꯄꯤ ꯗꯣꯏꯂꯥꯒꯤ ꯒꯨꯟ, ꯍꯩꯊꯣꯏ ꯁꯤꯡꯊꯣꯏꯕ, ꯁꯛꯇ ꯆꯨꯗ ꯋꯥꯠꯇꯕ, ꯍꯣꯠꯅꯕ ꯀꯟꯕ, ꯃꯤꯅꯨꯡꯁꯤ ꯊꯧꯒꯜꯁꯤꯡ ꯑꯁꯦ ꯃꯤꯌꯥꯝ ꯄꯨꯝꯅꯃꯛꯅ ꯈꯪꯅꯔꯕꯅꯤ. ꯑꯗꯨꯅ ꯉꯁꯤꯗꯤ ꯏꯁꯥꯅ ꯏꯈꯣꯡ ꯊꯣꯡꯅ ꯍꯦꯛꯇ ꯃꯥꯕꯨ ꯂꯨꯍꯣꯡꯅꯕꯒꯤꯗꯃꯛ ꯍꯥꯏꯖꯕ ꯂꯥꯛꯂꯕꯅꯤ. ꯅꯪꯒꯤ ꯐꯤꯀꯥꯎ ꯆꯥꯔꯤꯕꯗꯣ ꯈꯖꯤꯛ ꯂꯨꯅ ꯊꯣꯛꯀꯗꯧꯔꯤꯍꯦ. ꯈꯨꯜꯂꯥꯛꯄ, ꯅꯅꯥꯏꯅ ꯉꯁꯤꯒꯤ ꯃꯤꯀꯨꯞ ꯑꯁꯤꯒꯤꯗꯃꯛ ꯆꯍꯤ ꯀꯌꯥꯒꯤ ꯃꯃꯥꯡꯗꯒꯤ ꯉꯥꯏꯗꯨꯅ ꯁꯦꯝ ꯁꯥꯔꯒ ꯂꯥꯛꯆꯕꯅꯤ. ꯗꯣꯏꯂꯥ, ꯃꯅꯨꯡ ꯆꯪꯂꯛꯎ. ꯈꯨꯔꯨꯝꯖꯔꯤ. ꯈꯨꯔꯨꯝꯖꯔꯤ. ꯑꯩꯒ ꯋꯥ ꯉꯥꯡꯅꯕ ꯄꯥꯝꯃꯤꯁꯤꯔꯥ? ꯑꯍꯣꯏ, ꯃꯥꯅꯤ. ꯅꯣꯡꯃ ꯈꯨꯜꯒꯤ ꯂꯧꯔꯣꯛ ꯀꯨꯝꯍꯩ ꯄꯥꯡꯊꯣꯛꯄ ꯅꯨꯃꯤꯠ ꯑꯗꯨꯗ ꯑꯍꯥꯟꯕ ꯑꯣꯏꯅ ꯅꯪꯕꯨ ꯑꯩꯅ ꯎꯖꯈꯤꯕꯅꯤ. ꯃꯤꯀꯨꯞꯇꯨꯗꯒꯤ ꯍꯧꯅ ꯑꯩꯅ ꯅꯪꯕꯨ ꯈꯟꯖꯕ ꯍꯧꯔꯛꯈꯤꯕꯅꯤ. ꯑꯩꯒꯤ ꯄꯨꯟꯁꯤꯁꯦ ꯅꯪꯒꯤꯗꯃꯛ ꯂꯦꯞꯂꯒꯦ ꯍꯥꯏꯅ ꯄꯥꯎ ꯈꯟꯗꯨꯅ ꯉꯁꯤ ꯐꯥꯎꯕ ꯂꯦꯞꯇꯨꯅ ꯂꯩꯔꯤꯕꯅꯤ. ꯅꯪꯕꯨ ꯑꯩ ꯈꯪꯕ꯭ꯔꯥꯅꯦ? ꯀꯔꯤꯒꯤ ꯈꯪꯉꯣꯏ? ꯅꯪꯗꯤ ꯃꯤꯌꯥꯝ ꯄꯨꯝꯕꯅ ꯈꯪꯉꯤꯅ. ꯑꯩꯒꯤ ꯁꯛ ꯈꯛ ꯈꯪꯂꯒ ꯑꯩꯕꯨ ꯈꯪꯉꯦ ꯍꯥꯏꯕꯗꯤ ꯌꯥꯔꯣꯏ. ꯃꯔꯝ ꯑꯅꯤꯁꯤ ꯃꯥꯟꯅꯗꯦ, ꯈꯦꯠꯅꯩ. ꯑꯍꯣꯏ, ꯑꯆꯨꯝꯕꯅꯤ. ꯃꯔꯨꯁꯨ ꯑꯩ ꯈꯪꯅꯕ ꯍꯣꯠꯅꯖꯒꯦ. ꯐꯔꯦ. ꯑꯗꯨ ꯑꯣꯏꯔꯗꯤ ꯑꯩꯅ ꯈ꯭ꯋꯥꯏꯗꯒꯤ ꯄꯥꯝꯕ ꯊꯥꯁꯦ ꯀꯔꯤ ꯊꯥꯅꯣ? ꯌꯦꯅꯤꯡ ꯊꯥ ꯑꯣꯏꯒꯗꯕ ꯃꯥꯜꯂꯤ.
ꯂꯥꯜꯂꯦ ꯑꯩꯅ ꯈ꯭ꯋꯥꯏꯗꯒꯤ ꯄꯥꯝꯖꯕ ꯏꯟꯁꯥꯡꯁꯤ ꯀꯔꯤꯅꯣ ꯁꯟꯁꯥ ꯊꯣꯡꯕ ꯑꯃꯨꯛꯁꯨ ꯂꯥꯜꯂꯦ ꯑꯩꯅ ꯈ꯭ꯋꯥꯏꯗꯒꯤ ꯄꯥꯝꯖꯕ ꯂꯩꯁꯤ ꯀꯔꯤ ꯂꯩꯅꯣ ꯑꯉꯥꯡꯕꯗꯣ ꯑꯉꯥꯡꯕ ꯍꯥꯏꯗꯤ ꯌꯥꯝꯅ ꯐꯖꯕ ꯑꯃ ꯂꯩꯕꯗꯣ ꯑꯁ 이마기 이베마 하요 하요 ꯑꯩ ꯇꯨꯝ ꯈꯪꯅꯤꯡꯕꯅ ꯂꯣꯏꯔꯦ ꯍꯩ ꯅꯪꯅ ꯑꯩꯕꯨ ꯅꯨꯡꯁꯤ ꯍꯥꯏꯔꯤꯁꯤ ꯀꯔꯤ ꯈꯜꯂꯒ ꯍꯥꯏꯔꯛꯂꯤꯕꯅꯣ ꯅꯨꯡꯁꯤꯕꯒꯤꯅꯤ ꯅꯔꯣꯟ ꯆꯨꯝꯗꯦ ꯑꯩꯒ ꯅꯨꯡꯁꯤꯕ ꯄꯥꯝꯂꯗꯤ ꯑꯩꯗꯤ ꯃꯔꯣꯟ ꯆꯨꯝꯗꯕ ꯃꯤ ꯌꯥꯗꯦ ꯃꯔꯝꯗꯤ ꯅꯪꯁꯦ ꯌꯥꯝꯅ ꯐꯖꯩꯌꯦꯅ ꯈꯜꯂꯒ ꯑꯣ ꯑꯗꯨꯗꯤ ꯀꯩꯒꯨꯝꯕ ꯑꯩꯁꯦ ꯍꯌꯦꯡꯃꯛ ꯍꯦꯛꯇ ꯐꯖꯕꯁꯤ ꯃꯥꯡꯈ꯭ꯔꯦꯅ ꯈꯜꯂꯁꯤꯅꯦ ꯑꯗꯨꯗꯁꯨ ꯅꯪ ꯑꯩꯒꯤ ꯅꯥꯛꯁꯤꯗ ꯑꯗꯨꯝ ꯂꯥꯛꯀꯗ꯭ꯔꯣ ꯑꯩ ꯀꯔꯤꯒꯨꯝꯕ ꯑꯩꯁꯦ ꯌꯥꯝꯅ ꯂꯥꯏꯔꯕꯤ ꯑꯣꯏꯔꯝꯃꯦ ꯑꯃꯨꯛ ꯈꯜꯂꯁꯤꯅꯦ ꯑꯗꯨꯗꯁꯨ ꯅꯪ ꯑꯗꯨꯝ ꯃꯐꯝꯁꯤꯗ ꯑꯩꯕꯨ ꯎꯅꯕ ꯂꯥꯛꯂꯝꯒꯗ꯭ꯔꯣ ꯑꯃꯨꯛꯁꯨ ꯈꯟꯗꯨꯅ ꯌꯦꯡꯁꯤꯅꯦ ꯑꯩꯁꯦ ꯀꯔꯤꯒꯨꯝꯕ ꯃꯥꯏꯀꯁꯦ ꯈꯨꯏꯖꯤꯟꯗꯅ ꯑꯍꯜ ꯑꯣꯏꯔꯦ ꯈꯜꯂꯁꯤꯅꯦ ꯅꯪꯅ ꯉꯁꯥꯏ ꯃꯈꯩ ꯑꯩꯉꯣꯟꯗ ꯃꯃꯣꯟꯒ ꯇꯧꯔꯗꯅ ꯅꯣꯛꯂꯤꯕꯗꯨꯁꯨ ꯑꯗꯨꯝ ꯇꯧꯒꯗ꯭ꯔꯅꯦ ꯀꯔꯤꯅꯣꯅꯦ ꯅꯪ ꯑꯩꯕꯨ ꯅꯨꯡꯁꯤꯕ ꯅꯠꯇꯦ ꯑꯩꯒꯤ ꯀꯔꯤꯒꯨꯝꯕ ꯈꯔꯗ ꯅꯪꯅ ꯃꯤꯍꯧꯕꯒꯤ ꯃꯗꯨꯗ ꯈꯛ ꯅꯨꯡꯁꯤꯕꯅꯦ ꯈꯦꯠꯅꯕꯁꯦ ꯃꯗꯨꯗꯅꯦ ꯑꯄꯥꯝꯕꯒ ꯅꯨꯡꯁꯤꯕꯒ ꯈꯦꯠꯅꯔꯤꯕ 이봉아, ꯅꯪ 부화목다디 콤모 가이도게. 때문에 좀 랩던 레이리 빠하지 뭐 가이도라게 낭 봐. ꯑꯩ ꯃꯨꯟꯅ ꯑꯝꯇ ꯈꯟꯈꯤꯒꯦ ꯏꯄꯥ ꯃꯗꯨꯃꯛꯅꯦ ꯑꯩꯅ ꯍꯥꯏꯅꯤꯡꯂꯤꯕꯁꯤꯁꯨ ꯂꯨꯍꯣꯡꯕ ꯍꯥꯏꯕꯁꯦ ꯃꯨꯟꯅ ꯈꯟꯊꯕ ꯑꯃ ꯆꯪꯉꯦ ꯍꯌꯦꯡ ꯂꯨꯍꯣꯡꯂꯕ ꯃꯇꯨꯡ ꯈꯟꯊꯔꯨꯕ ꯌꯥꯕ ꯅꯠꯇꯦ ꯑꯗꯨꯗꯤ ꯅꯍꯥꯛꯀꯤ ꯄꯥꯎꯈꯨꯝꯁꯦ ꯌꯥꯅꯤꯡꯗ꯭ꯔꯦ ꯁꯤꯔꯥ ꯑꯩꯒꯤ ꯄꯥꯎꯈꯨꯝꯗꯤ ꯀꯅꯥꯒꯨꯝꯕ ꯑꯃꯗ ꯄꯨꯟꯁꯤ ꯂꯩꯄꯨꯟ ꯁꯦꯝꯁꯤ ꯍꯧꯗꯣꯛꯂꯨꯗ꯭ꯔꯤꯉꯩ ꯃꯤꯁꯛ ꯑꯗꯨ ꯀꯅꯥꯅꯣ ꯀꯔꯤꯅꯣ ꯃꯨꯟꯅ ꯍꯪꯗꯣꯛꯄ ꯑꯃ ꯆꯪꯉꯦ ꯃꯁꯤ ꯍꯥꯏꯖꯅꯤꯡꯉꯦ ꯍꯣꯏ ꯚꯥꯞ ꯇꯥꯖꯔꯦ ꯊꯃꯣꯏ ꯁꯦꯡꯅ ꯄꯥꯎꯈꯨꯝ ꯄꯤꯕꯤꯔꯛꯄꯒꯤꯗꯃꯛ ꯌꯥꯝꯅ ꯊꯥꯒꯠꯆꯔꯤ 이봉아, ngài 네 이빨에 허리네. 재미나시 ngài 네 ꯅꯤꯡꯊꯤꯅ ꯈꯣꯡꯁꯥꯟ ꯄꯤꯌꯨꯀꯣ ꯏꯇꯥꯎ 라나 칸바 야디고 간차대. ngasi 아이슈 아이기 이자기 본시 라이폰 셈바다기 마시다기 해나 마루 오이바 바라 까야 아마 담신자래. 야옥자래. 에이씨 아마 아묵 잣가보고 ꯃꯈꯣꯏ ꯃꯄꯥ ꯑꯁꯤꯃꯗꯤ ꯀꯞꯈꯤꯗꯦꯍꯦ ꯅꯨꯄꯥꯕꯨ ꯑꯣꯟꯊꯣꯛꯅ ꯊꯣꯛꯏꯅꯦ ꯉꯥꯏꯕꯤꯌꯨꯇ ꯏꯃꯥ ꯏꯕꯦꯝꯃ ꯉꯥꯛꯇꯗ ꯉꯥꯏꯔꯁꯦ ꯑꯗꯨ ꯆꯤꯡꯁꯦꯞꯁꯤ ꯍꯦꯛ ꯌꯧꯈꯤꯕꯗꯒꯤꯗꯤ ꯃꯔ ꯅꯥꯏꯅ ꯃꯄꯤꯗꯣ ꯖꯣꯔꯣ ꯆꯦꯟꯊꯔꯛꯂꯗꯕꯅꯤ 이까이드나 캉이니네 아스와이 여라 캉까니 셈택로 아이부 너한게 칸까노 하이 아이나 하이리시 아치에문데 이빠 쿨락과 예งู숨 이행제봐 뭐그치 할갈라가 마삐 핵대 독드라봐 이행제봐 좀브라 좀 따브라도 하이 셈택로 난 하이 kumtana makoda시 mapi taithokadabana nan thokreene ꯍꯦꯔꯥ ꯃꯈꯣꯏ ꯃꯄꯥꯁꯨ ꯂꯥꯏ ꯑꯃ ꯌꯥꯎꯏ ꯁꯩꯇ ꯑꯣꯏꯕ ꯃꯤ ꯆꯨꯝꯅ ꯎꯐꯨꯜ ꯆꯪꯗꯅ ꯇꯧꯕ ꯑꯣꯏꯔꯝꯃꯗꯤ 어려모 이마비마 나짜누피기 고치 콧꽃드나 항고 와항 마얌뚜나 옹칼라가 따락리바 농추니 까나랑 시파오버 옹칼라가 주럭다바 야오키브라네 toila ipata singna hayune nangki sana chapa matik chapa nangki khangna chapa leibro mahakti kanano kari khultakino mamingna kari kaupa kanaki macha masuna ha ipata tammone toila ꯃꯃꯤꯡꯒꯗꯤ ꯈꯪꯗꯦꯗ ꯀꯗꯥꯏꯗꯒꯤꯅꯣꯁꯨ ꯈꯪꯗꯦ ꯑꯗꯨꯕꯨ ꯑꯩꯅ ꯈꯪꯕ ꯑꯃꯈꯛꯇꯤ ꯂꯩꯌꯦ ꯀꯔꯤ ꯈꯪꯉꯤꯕ ꯑꯗꯨꯕꯨꯔꯣ ꯑꯩꯒ ꯂꯨꯍꯣꯡꯕꯒꯤ ꯋꯥꯔꯤ ꯍꯥꯟꯅ ꯍꯧꯗꯣꯛꯇ꯭ꯔꯤꯉꯩ ꯃꯥꯗꯣ ꯑꯩꯒ ꯍꯥꯟꯅ wari ꯁꯥꯈꯤꯁꯤ ꯁꯣꯏꯗꯅ ꯍꯥꯏꯔꯛꯀꯅꯤ matam kharadi changkataba malini 클락바 짱니다 그다이다 끼노 혹지간 박한가이나보
masam mana sem na bo hodari kan kadai dagi phabai mathamo seng paga loi na kauna poni da Noibu, pau ama tanarabo. Karambano? Ngarangiro, ngasigiro. Ngarangi. ꯐꯔꯦ ꯇꯥꯔꯗꯤ ꯉꯁꯤꯒꯤ ꯄꯥꯎꯗꯤ ꯑꯩꯗꯤ ꯑꯃꯠꯇꯕꯨ ꯇꯥꯗ꯭ꯔꯤ Oh, tara'ani. Matam yam layri. Numit waton yawdri. Ayde, nupado. Yam nungayte haba noibu. Karasulay raba male ba. Kudol ka pusarakdana lakjari male. Aduga mathoy nungaytana do mahankra male ni. ꯑꯗꯣ ꯃꯥꯗꯤ ꯃꯍꯨꯠꯅꯤ ꯀ꯭ꯔꯤꯅꯣ ꯃꯥꯅ ꯄꯨꯖꯔꯛꯄ ꯈꯨꯗꯣꯜꯁꯤꯡꯗꯨ ꯃꯌꯨꯝ ꯍꯟꯈꯤꯕꯗ ꯑꯃꯨꯛ ꯂꯣꯏ ꯄꯨꯈ꯭ꯔꯤꯗꯨꯗꯤ ꯃꯃꯥꯡ ꯊꯥꯗ ꯂꯥꯛꯆꯔꯝꯕ ꯄꯥꯈꯪ ꯅꯨꯄꯥꯗꯨꯗꯤ ꯃꯄꯣꯠ ꯃꯆꯩ ꯍꯥꯄꯛꯄ ꯈꯥꯎꯒ ꯂꯣꯏꯅ ꯀꯥꯎꯔꯒ ꯍꯨꯗꯣꯛꯂꯝꯂꯒ ꯆꯠꯈ꯭ꯔꯤꯗꯨꯗꯤ ꯃꯥꯒꯤꯅꯦ ꯑꯩꯅ ꯅꯨꯡꯉꯥꯏꯕꯤꯗ꯭ꯔꯤꯁꯦ Napado, kapti pachana kapkibani he. Kapte he nangzu. ꯑꯗꯨꯒꯤꯔꯥ ꯃꯃꯤꯠ ꯃꯅꯥ ꯃꯃꯥꯏꯒ ꯂꯣꯏꯅ ꯆꯣꯠꯂꯒ ꯆꯠꯈ꯭ꯔꯤꯗꯣ ꯀꯞꯇꯕꯒꯤꯔꯥ Oh, adudi nong na. Namit tubu. Kaida nong sugine. Adu oiragana. Mamit tagi nong oy na siyam laga tazarakpa. May oy zaramjani. Hay, nupi machacha. Karigino noy na miwang ngang naraga. Aduk kya na nungari bati. Haraw riba tubo. Kari isa kataw riba no. ꯍꯅꯨꯕ ꯅꯪꯗꯤ ꯍꯔꯥꯎꯔꯣꯏꯗ꯭ꯔꯣ ꯅꯨꯡꯉꯥꯏꯕ ꯄꯥꯎ ꯑꯃ ꯇꯝꯕꯤꯌꯨꯔꯣ Hay, ako'y di maru oy pawatan ni kanapa. ꯀ꯭ꯔꯤ ꯃꯔꯨ ꯑꯣꯏꯕ ꯋꯥ Kalli pa ni, karigino hota na. Howjik kangi na hapakang singa sila. Asuk yam na kulak pa kimay ano pa oy ning lipanawata na. Aikoy na naha uwi ngay titi. Pakang machasing asi. Ching da kare naga. Satan po oy na sanaram lipa ni. Aduga, hauzikti kay dauraba. Aduga haujikte. Ching da kabasing asi. Kulak pagi machano pina. Yapi treta na. Amat da kao ya treta na. Ipu! ꯑꯩꯈꯣꯏꯒꯤ ꯈꯨꯜꯂꯥꯛꯄꯒꯤ ꯃꯆꯥꯅꯨꯄꯤ ꯊꯥꯗꯣꯏꯂꯥꯁꯦ ꯀꯅꯥꯝꯇꯒ ꯂꯨꯍꯣꯡꯕ ꯌꯥꯗ꯭ꯔꯤꯕꯁꯤꯕꯨ ꯀꯔꯤꯒꯤꯅꯣ ꯏꯄꯨ? Atu puro, mana pamchapa matik chapa nupa pangtadana taurine. ꯑꯗꯨꯗꯤ ꯃꯥꯗꯤ ꯀꯃꯥꯏꯅ ꯈꯪꯗꯣꯏꯕ? Adu bro. Hariba matik chaba ni patana. Hayeng lako matamtate. Hana laki pakang adugum. Masada na pal machir amatayaw na. Laka daw riban. ꯑꯗꯨꯗꯤ ꯃꯥ ꯁꯤꯡꯕꯨꯒꯨꯝꯕ ꯈꯔ ꯄꯨꯔꯒ ꯂꯥꯛꯀꯗꯧ ꯃꯥꯜꯂꯤꯀꯣ Natragana, insang napi walang ama. Natragana, sungpu puruptaba ama. ꯑꯩꯗꯤ ꯍꯌꯦꯡ ꯆꯥꯎꯔꯒ ꯊꯥꯗꯣꯏꯂꯥꯒꯨꯝ ꯑꯣꯏꯕ ꯄꯥꯝꯃꯤ ꯀ꯭ꯔꯤꯒꯤ ꯃꯥꯅꯕꯨ ꯋꯥ ꯉꯥꯡꯈ꯭ꯔꯕꯗꯤꯀꯣ ꯃꯤꯁꯤꯡꯅ ꯂꯣꯏꯅ ꯇꯥꯕꯤꯕꯅꯦ Madumadi, chummehe. Mayam swag the pusin naraka nong inaramiba sipo. Kari lake. Kura, kaigi oinige. Tadoy lagi ni dana. Amok haurabo. Nate, kol sibo matuki maramdan na trapati. Wari shaning ay laitrabo. Ibungo na laikan sida. Amo hek haibira mo se. Oh, ay ki haming amakagloy chapato. Mangkre, natokre. ꯃꯥꯁꯨ ꯊꯥꯗꯣꯏꯂꯥ ꯂꯨꯍꯣꯡꯅꯕ ꯍꯪꯕ ꯆꯠꯈ꯭ꯔꯕ ꯖꯥꯠꯂꯅꯤ ꯈꯨꯔꯥ Ara, toti hai kanuja nausu. Hojik kanki pakang sing takitiko. Ay ki haming tuna hena makulay pa hen pane. ꯑꯩꯗꯤ ꯈꯨꯜꯂꯥꯛꯄꯒꯤꯕꯨ ꯈꯜꯂꯒ ꯅꯨꯡꯕꯨ ꯅꯨꯡꯉꯥꯏꯕꯤꯗꯦꯅꯦ Karigino hai sibu ine. ꯌꯦꯡꯉꯣ ꯍꯞꯇꯥ ꯀꯥꯟꯕ꯭ꯔꯥ ꯀꯥꯟꯗꯦ ꯑꯃꯨꯛ ꯇꯣꯏꯕ ꯀꯅꯥꯒꯤ ꯈꯨꯀꯨꯡ ꯂꯥꯀꯨꯡꯅꯣ ꯍꯞꯇꯥ ꯑꯃꯗ ꯏꯃꯨꯡ ꯑꯃꯗ ꯑꯃꯨꯛ ꯂꯥꯛꯀꯅꯤ ꯍꯞꯇꯥ ꯑꯃꯗꯅ ꯏꯃꯨꯡ ꯑꯃꯗ ꯑꯃꯨꯛ ꯆꯠꯈꯤꯅꯤ ꯃꯈꯣꯏ ꯃꯌꯥꯝꯗꯨꯒꯤ ꯍꯞꯇꯥ ꯈꯨꯗꯤꯡꯒꯤꯅꯤ ꯆꯥ ꯊꯧꯔꯥꯡ ꯇꯧꯔꯝꯒꯗꯧꯔꯤꯕꯁꯦ ꯆꯥꯂꯣꯟ ꯆꯐꯨꯗꯨꯗꯨꯝ ꯋꯥꯕꯅ ꯂꯣꯏꯔꯝꯕꯅꯤ ꯍꯩꯋꯥꯅꯤ Cha pitak padum. Tulam na nida kulak pa na. Kariki. Kay kumbasa tu pitak trabate.
ꯃꯣꯏꯁꯨ ꯃꯌꯨꯝꯗ ꯊꯨꯅ ꯍꯟꯖꯈ꯭ꯔꯦꯗꯅ ꯍꯥꯏꯗꯤ ꯄꯛꯂꯥꯛ ꯂꯥꯡꯃꯟꯗꯅ ꯈꯨꯂꯥꯛꯄ ꯍꯣꯏꯁꯨ ꯇꯜꯂꯝꯃꯅꯤꯕ ꯅꯣꯏꯕꯨ ꯊꯥꯗꯣꯏꯂꯥ ꯑꯁꯤꯕꯨ ꯂꯨꯍꯣꯡꯗꯧ ꯃꯥꯜꯂꯤꯕꯣ? ꯀꯔꯤꯒꯤ ꯂꯨꯍꯣꯡꯇꯅꯤ ꯂꯨꯍꯣꯡꯀꯅꯤ ꯀꯩꯅꯣ 마부 템나부 혼났다부 빠캉또 탱나라바 마탐다 ꯀꯩꯒꯨꯝꯕ ꯑꯩꯁꯤꯅ ꯍꯦꯛ ꯆꯥꯎꯔꯝꯃꯕ ꯑꯩꯗꯤ ꯊꯥꯗꯣꯏꯂꯥꯒ ꯂꯨꯍꯣꯡꯅꯤꯡꯉꯨ. ꯍꯦ ꯅꯅꯞꯇꯣ ꯍꯥꯟꯅ ꯄꯤꯁꯤꯛꯄ ꯇꯝꯃꯨꯖꯣ. ꯑꯗꯨꯒ ꯂꯨꯍꯣꯡꯕꯒꯤ ꯋꯥꯈꯜꯗꯣ ꯈꯟꯒꯦꯁꯨ ꯈꯜꯂꯨ. ꯑꯗꯨꯗꯤ ꯑꯩ ꯍꯌꯦꯡꯗꯒꯤ ꯍꯦꯛꯇ ꯇꯝꯃꯒꯦ. 너희 하이지니까 농마디 소이다나 콜락포기 맞자는 비나네 마키 마람땅 앙나파기 마말 오이나 셀라우르게 하락하다보니까 이보, ꯁꯦꯡꯅ ꯑꯝꯇ ꯍꯥꯏꯕꯤꯌꯨꯅꯦ. ꯅꯨꯄꯥ ꯃꯌꯥꯝꯅ ꯅꯨꯡꯁꯤ ꯍꯥꯏꯔꯛꯄꯗ ꯊꯥꯗꯣꯏꯂꯥꯒꯨꯝꯅ ꯌꯥꯈꯤꯗꯕꯁꯤꯕꯨ ꯈꯨꯜꯁꯤꯗ ꯀꯅꯥ ꯂꯩꯈ꯭ꯔꯕꯒꯦ? 까라이타기 콜시다노다 본시다 마꿈나 따우파티 아목다 탱나자드리 ꯅꯠꯇ꯭ꯔꯒ ꯊꯥꯗꯣꯏꯂꯥꯒꯤꯗꯃꯛ ꯁꯦꯝꯂꯛꯄ ꯅꯨꯄꯥꯗꯣ ꯑꯩꯈꯣꯏꯒꯤ ꯁꯤꯗ ꯊꯥꯗꯣꯏꯂꯥ ꯂꯩ ꯍꯥꯏꯕ ꯈꯪꯗꯕ ꯑꯣꯏꯕ꯭ꯔꯅꯦ? ꯀꯔꯤꯒꯨꯝꯕ ꯀꯥꯟꯗ ꯂꯥꯏꯕꯛꯁꯤꯁꯨ ꯇꯝꯕꯨ ꯇꯝꯂꯝꯗ꯭ꯔꯕꯗꯤ ꯐꯪꯕꯗ ꯀꯨꯏꯅ ꯆꯪꯕ ꯖꯥꯠꯅꯤꯀꯣ. ꯃꯥꯅꯤ. ꯑꯗꯨꯒ ꯀꯔꯤꯒꯨꯝ ꯀꯥꯟꯗꯅ ꯍꯦꯛ ꯀꯅꯥꯝꯇꯅ ꯍꯟꯅ ꯍꯦꯛ ꯌꯦꯡꯕꯤꯔꯛꯇ꯭ꯔꯕ ꯀꯥꯟꯗ ꯃꯁꯥꯅ ꯃꯈꯣꯡꯅ ꯊꯣꯡꯅ ꯍꯦꯛꯇ ꯌꯧꯁꯤꯜꯂꯛꯄꯁꯨ ꯃꯌꯥꯔꯤꯕꯅꯤ. ꯀꯅꯥꯅꯣ ꯃꯤ ꯈꯟꯅꯕꯒꯤ ꯃꯈꯣꯜ ꯑꯃ ꯇꯥꯗ꯭ꯔꯅꯦ? 까라이트노네 따대다 ꯅꯨꯡꯄꯣꯛꯊꯪ ꯄꯨꯔꯣꯝꯇꯅꯤ. ꯀꯔꯤꯅꯣ ꯁꯗꯥꯟ ꯄꯨꯔꯥꯅꯦ ꯁꯤꯕꯣ? ꯃꯇꯨꯃꯛꯇꯤ ꯃꯥꯟꯇꯦꯗ ꯇꯥꯗ ꯆꯇꯥꯟ ꯄꯨꯅ ꯑꯁꯨꯛ ꯀꯨꯏꯅꯗꯤ ꯈꯠꯅꯔꯣꯏꯅ. ꯉꯥꯏꯈꯣ ꯃꯈꯣꯏ ꯑꯅꯤꯁꯦ ꯁꯤꯗ ꯁꯣꯏꯗꯅ ꯂꯥꯛꯀꯅꯤ. ꯉꯥꯏꯁꯦ. ꯑꯩꯗꯤ ꯍꯥꯏꯍꯧꯔꯤꯁꯤꯅꯤꯀꯣ ꯀꯩꯒꯨꯝꯕ ꯄꯣꯂꯥꯡꯁꯤꯡꯁꯦ ꯀꯅꯥꯃꯇꯅ ꯍꯦꯛ ꯂꯩꯕꯤꯗ꯭ꯔꯕ ꯆꯥꯛ ꯁꯔꯨꯛ ꯑꯃꯒ ꯍꯦꯛꯇ ꯑꯣꯟꯊꯣꯛꯅꯔꯝꯒꯗꯕꯅꯤ ꯑꯩꯗꯤ. ꯉꯝꯕꯨ ꯉꯝꯒꯗ꯭ꯔꯣ? ꯂꯥꯝꯕꯅ ꯍꯦꯜꯂꯛꯑꯗꯤ ꯉꯝꯅꯕ ꯇꯧ ꯇꯥꯔꯦꯗꯅ. ꯅꯤꯄꯥ ꯃꯆꯥ ꯅꯣꯏ ꯑꯅꯤꯕꯨ ꯀꯗꯥꯏ ꯆꯠꯄꯅꯣ? ꯀꯗꯥꯏꯗꯒꯤꯅꯣ ꯅꯈꯣꯏꯕꯨ? ꯑꯩꯈꯣꯏꯁꯦ ꯆꯤꯡ ꯑꯁꯤꯒꯤ ꯋꯥꯡꯃ ꯆꯤꯡꯃꯥꯡꯗ ꯇꯥꯕ ꯇꯝꯄꯥꯛꯀꯤ ꯈꯨꯜꯗꯒꯤꯅꯤ. ꯋꯥ ꯄꯣꯂꯥꯡꯁꯤꯡꯁꯦ ꯌꯣꯟꯕ ꯂꯥꯛꯄꯅꯤ. ꯀꯔꯤꯒꯨꯝꯕ ꯃꯐꯝꯁꯤꯒꯤ ꯃꯤꯑꯣꯏꯁꯤꯡꯁꯤ ꯋꯥꯔꯤ ꯋꯥꯇꯥꯏ ꯂꯣꯟꯗꯤꯟꯅꯕ ꯍꯦꯛ ꯅꯨꯡꯉꯥꯏꯔꯝꯃꯕ ꯑꯃꯨꯛꯁꯨ ꯑꯩꯈꯣꯏ ꯃꯐꯝ ꯑꯁꯤꯗ ꯂꯥꯛꯀꯅꯤ. ꯑꯗꯨꯒ ꯅꯠꯇ꯭ꯔꯕ ꯑꯅꯤꯔꯛ ꯁꯨꯕꯩ ꯋꯥ ꯑꯃ ꯗꯥꯏ ꯂꯩꯇꯦ. ꯍꯣꯏꯅꯦ ꯃꯗꯨꯗꯤ ꯈꯣꯡꯂꯒ ꯈꯪ ꯇꯥꯔꯦꯗꯅ. ꯅꯣꯏꯒꯤ ꯄꯣꯂꯥꯡꯁꯤꯡ ꯑꯗꯨꯕꯨ ꯐꯕꯨ ꯐꯖꯕ ꯖꯥꯠꯂꯣꯅꯦ? ꯑꯃꯨꯛꯇꯪ ꯄꯥꯏꯒꯤ ꯌꯥꯕ꯭ꯔꯣ? ꯏꯄꯨ ꯀꯩꯒꯤ ꯌꯥꯔꯣꯏ? ꯄꯥꯏꯌꯨꯁꯦ ꯐꯖꯅ ꯄꯥꯏꯌꯨꯁꯦ. ꯇꯦꯛ ꯂꯥꯛꯀꯅꯤ. ꯁꯤꯗꯤ ꯑꯩꯅ ꯈꯜꯂꯨꯕꯗꯨꯗꯒꯤ ꯌꯥꯝꯅ ꯊꯤ ꯌꯥꯡꯉꯤꯍꯦ. ꯀꯔꯤꯃꯇꯒ ꯂꯨꯝꯗꯦꯅꯦ. ꯌꯥꯡꯅꯤ ꯆꯤꯡ ꯃꯇꯣꯜꯗ ꯄꯨꯈꯠꯂꯒ ꯑꯝꯇ ꯀꯥꯈꯠꯂꯨꯁꯣꯅꯦ. ꯑꯗꯨꯒ ꯌꯥꯡꯉꯤꯗꯦꯗꯣ ꯑꯃꯨꯛ ꯍꯥꯏꯔꯨ ꯂꯥꯛꯑꯣ. ꯑꯩꯁ ꯅꯃꯥꯟꯅꯕꯁꯤꯗꯤ ꯍꯥꯏꯐꯦꯠ ꯉꯥꯡꯉꯤꯍꯦ. ꯃꯥꯗꯤ ꯇꯨꯝꯕꯕꯨ ꯍꯦꯛ ꯍꯧꯒꯠꯈ꯭ꯔꯕ ꯑꯗꯨꯝ ꯇꯨꯝꯗ꯭ꯔꯤꯕꯣ ꯉꯥꯡ ꯂꯩꯕꯅꯤ. ꯉꯥꯏꯈꯣꯅꯦ ꯀꯩꯊꯦꯜ ꯌꯧꯗ꯭ꯔꯤꯉꯩꯗ ꯅꯈꯣꯏ ꯑꯅꯤꯒꯤ ꯃꯤꯡꯗꯨ ꯑꯃꯨꯛꯇꯪꯗꯤ ꯍꯥꯏꯔꯝꯃꯨꯗꯅ. ꯑꯩꯒꯤ ꯃꯤꯡꯕꯨꯗꯤ ꯊꯧꯉꯝꯕ ꯀꯧꯏ. ꯑꯣ ꯊꯧꯉꯝꯕ ꯐꯖꯕ ꯃꯤꯡꯅꯤꯅꯦ. ꯑꯗꯨ ꯅꯪꯒꯤꯗꯤ? ꯑꯩꯒꯤꯅ ꯄꯨꯔꯤꯈꯣ. ꯑꯗꯣ ꯅꯣꯡ ꯐꯥꯗꯣꯛ ꯊꯦꯡꯅꯕ ꯃꯤꯒꯤ ꯃꯤꯡꯁꯦ ꯌꯥꯝ ꯀꯥꯎꯒꯟꯕꯅꯤꯀꯣ. ꯑꯗꯨꯅ ꯀꯥꯎꯈꯤꯕꯁꯨ ꯌꯥꯏ. ꯀꯥꯎꯕꯤꯒꯅꯨꯀꯣ. ꯃꯗꯨꯃꯗꯤ ꯊꯣꯛꯏꯍꯦ ꯏꯕꯣ. ꯑꯩꯈꯣꯏꯁꯤꯁꯨ ꯃꯤꯅꯧꯅꯦꯅ ꯍꯪꯉꯤ ꯆꯥꯅꯤꯀꯣ. ꯐꯔꯦ ꯇꯨ ꯁꯤꯗꯒꯤ ꯆꯨꯝꯅ ꯑꯗꯨꯝ ꯆꯠꯂꯣ. ꯑꯗꯨꯒ ꯀꯩꯊꯦꯜ ꯑꯗꯨꯝ ꯇꯥꯔꯕꯅꯤ. ꯃꯤ ꯌꯥꯝ ꯇꯤꯜꯂꯝꯂꯅꯤꯀꯣ. ꯍꯣꯏ ꯌꯥꯝ ꯅꯨꯡꯉꯥꯏꯖꯔꯦ ꯈꯨꯔꯥ. ꯃꯣꯏꯒꯤꯗꯨꯕꯨ ꯆꯥꯅ ꯊꯛꯅꯕ ꯄꯣꯠꯐꯝꯒꯗꯤ ꯐꯝꯕ꯭ꯔꯣ? ꯅꯪꯅ ꯆꯥꯕꯩ ꯋꯥꯈꯜꯗ ꯂꯩ. ꯃꯌꯥꯝ ꯋꯥꯔꯧꯕꯤꯅꯨꯀꯣ. ꯑꯩꯈꯣꯏ ꯆꯥꯛꯂꯦꯟ ꯆꯥꯔ ꯂꯥꯛꯆꯔꯕꯅꯤ. ꯀꯩꯅꯣꯗꯨꯗꯤ ꯆꯔꯥ ꯋꯥꯟꯕ ꯅꯠꯇ꯭ꯔꯣ? ꯆꯥꯔꯗꯤ ꯅꯪꯁꯨ ꯆꯥꯒꯦ ꯍꯥꯏꯔꯛꯀꯅꯤꯗ. ꯆꯠꯂꯣ ꯄꯣꯂꯥꯡꯁꯤꯡꯗꯣ ꯂꯣꯏꯅ ꯁꯤꯠꯆꯔꯣꯀꯣ. ꯑꯍꯣꯏ ꯇꯥꯗ ꯌꯥꯝ ꯅꯨꯡꯉꯥꯏꯖꯔꯦ. ꯅꯪꯅ ꯃꯔꯣꯟ ꯑꯃ ꯑꯉꯥꯡꯗꯤ ꯉꯥꯡꯉꯤꯍꯦ ꯑꯁꯦꯡꯕ. ꯉꯥꯡꯗ꯭ꯔꯗꯤ ꯀꯔꯤꯅꯣ? ꯅꯪ ꯊꯣꯛꯍꯜꯂꯤ ꯉꯥꯛꯇꯅꯦ.
아이씨, 미암지디야. 이따, 세, 놈이 따질간 시대 볼랑징제, 사삼대 윤통나부터 혹시, 복나가 복콩분에 이디 깨놈 떠오리. 얘라, 넌나 북두딩 싸야 육덕이 너무 공을 놔두고. 넌나 너트로, 넌나가 hen탐된 떠오리 너트로. 야래 야래 세. 넌 좀 펌 잡으면 이행으로. 아이 좀 펌 잡으면 이행하게. 아두고 사이 통나라게 요라세. 호이네 드나 파리네. 아두디, 놈이 따질간 시대 콩랑빵비 무콩어세, 마시다 무팅나라고 고이바니. 호이. 아두마이 떠오르세. 하, 남드나 요원바디 로이 요원 토크레이스. 와이엄 상이네. 호이 떠. 아코이네 칼로부드다기디 얌 사띠는 캐나래. 라오시다. 싸나 탁나바 까리노 카라 레이르가 한 크레시. 에, 아코이 떠. 아코이네 시대에 투어버니나 아솜나 쿨롬드디 하우리 와도 모에 카라드나 로이니 하나라마니. 파자바 암달래라마로 시대에 카라 부르자 그러시까이노. 타바가 주탁 돼봐. 아이네 딩가 시로이리네 칼루로가 아스. 오마탕 아따드디 볼랑 카라얌 사르가 올락세. 낭지나봐. 하이행기 타바 익도 부살라까니. 수험다 나이는 시기까지 싸제게는 칼리. 싸도이니. 어느 똑똑똑똑 암하네. 타박시 하나 버전로 세면 받들어. 오, 어두부디 파예. 아도 아이디 호랭 오해와이가 빨라마디 싸라답니고. 마두다 가디 감비라 누낭. 넌문 한와 돈데 깰 키우다기 우까다 꾸이래다이네. 오, 아두기 와팜도 로이네 야나 그래. 깸다 칼루라 누야래. 우가 이거 야나 그래. 라오 있다. 시대이디 우망지 이랍랍 들어봐 말래. 너희 아니부 우멍 짰게 하이프로. 어우, 쌀루기 떡니 따다. 와, 파자바 카라 이행우 싫어하나. 오. 이행아 짤로 해. ngasi mi khara yamna tilam kaniko. 에, 까이기노 하지 못하다. 우망는 것이 구마 해라고 레이브로. Natte. Kulakpagi masano pito, mamaka nga say ayok po na satkiban. Manahida karati kanita na ko. Ah, sing yan ba, sing san pa karasuko, makoy kikang po karapon na satkipanini. Haha, hayri sinadi, akoy kikang po amsat krasinine. 쩔어질라 있다. 멍그라니. 망타로 있다. 콩가 세디 탕암 들어보니 있다. 아이씨, 우망지디 뿜색지 있다. 아직부 밤들어 낭보. 아씨, 까다이다긴 어디 있다. 아이디 아식빠지나 대다 밤이지. 호이니. 낭나 밤이도 저희 강이니. 문영 좋고. 마탁탁 긴다 다 운웅자오 얌나이래 또. 오 얘기 있다. 에, 아대시부 장빌라 보이나 들어있다. 어떻게 보자 그래다. 아씨 이따. 와 하나 박나본다 뒤지드 낭보. 낭제 아이나 하라고 숭아야 하답니. 아이나 뭐 가라이 해 가라오라 봐. 낭 똥같을라 하다버니. Ibema, manahidak singdi, lokpaan na ayamba hawbagum tawine. Ima, ay hekluge. Ima sida lengdana dum laybiramu. Hay, panglap-lap na di, chato kinuko. 아이씨, 이타, 마시기 와짐디 빠자리해. 썸들 좀 미니도. 시무디 야라지 이타. 에, 아두 야로 해. 얌나 우리도디. 어리브네 거기 간도이지. Masini yaranida, wanarani. Ibema, lengano ko. Ima, kaidaurage? Lin! 이타, 마코람 따이네. 호이니 이따. 에, 이따. 너 시당 학당내를 먹고. Hey, pakang, chin kinu.
Kaisu toro. Hey, su. Chalun hey. Sum Changsile, yet long down Talagalay crack. Ito, yenga tau ko. Limbigan ko. Hey, chalun hey. Chu, shit. Chalu. Nakuha na sa amin na hawri ba ni Salo? Mi malakita ng kaitawin ha. Chalu. Si na hey. Chakri ni. Adu ni na. Maram mo eh. Hay ha? Sadkre. Lengthok piro. Ako siya di tawar. Nupa maja. Yamna nungaizare. Thagajari. Ado nangi. Sida kay sumamalay ba natida? Mimi ito ay sure loy na tong na ba ni? Ito, lao chalasi. Tingkra ni. Nanggi ama dilay. Mina buhek thagay wahay ama buhek hai bahura ba? Nang thopa ma thu hai nang dabi sat pi matawi nang. Yari kay no. May kasi ito hogdra di. Hoy ne. Adu oy nanggi mingdu phawdi khangalam ba yai dana. Asai roga kay bukana ba no dai to. Lo. Maming pau hayramdana adom sadkre ni. Kri khalino. Kaisu nate. Laoy ma, yamhalase. Amtang ay kunay to. Ay di ay wahi na batang masado. Hunto amedana. Tinga kanji da mutawra ba. Chalo. Turo ko ay sidang ngairaga layramge. Ohi tao. Kaino sibo. Kaidorage mo. Kainom tingnare. Lin na mo tingnerabo. O natiye kuzine. 파자이니. 이다. 농원을 탐사로. 낭지 소나디 쌀마사니. Ay di pa andi da ito. Mapulay ng gani. 빠밤 시대디 까나수 레이테. 까나이노 강수 강가로. 탐슬로 가이다라기 있다. 까나나 강가도 이노. Mapudo na di kang gani. 어디디 낭 후지 가이다고 도해봐. Sinagi ni kay no mo. 까나다. 까나기노수 강수 강자는 낭디. Kuzi sibu mapuwari ba ka na ako mamahang nga di. Suway din na tinaram gani. Lao ito, hanap at orsi. Matangi kay tela ako da. Kali kung mapudo tingna ba tokla ba di. Ay suway din na sinarag. itaw 낭기 와도 오히려 와니고. 아이나가 하나 tingnaram madina 아이디고. 마사이드기 와칼시 잣잣 칼라산. O doon na ni. Ay mo mundo hana tingnalamiji. 이씨. Hay, ito. Sa'yo wala magkaisi. Iyam tunang laksalay ni ko. nang di kem ta khangora mar. Polang masing thi na bo honari kan kem ta khangora mar. Nang hek nga ngawa ma. Kura. Kainom tang jawge ba? 항어. 까리 이붕어. Mamanggi haptada. Ay na masi kuzi siya. Mangda uri ba sing sidagi tingnazaban ni. Ado. 까라이. 이엔키. 무시기 코시시디 이샴 잠바 오해라. 클락밖에 마차는 빼기 오이니나. nang di asok sango da mitari ni si. Hiramaniga loinaraga layri siya anitana. Ado kura. Masibo ay na katay da kamay na mo kusin na ba? 하이게. 마투기디 까리 마타와 까누고. 셰. 합다기 까이티엘 팜파 코팅고. 마학 아톰 포yen 까잉 타우 palakpani. Atuna nga hak layra pati. Nang na mapu ura pa suyari. 하이다리 ngay ta yok pu yok sila ene. Kura. Kura si yobira ame. Ahoy ipema. Ato ipema.
Nipa macha sine ipemaki posak amakak mangonta yauri haini. ꯁꯣꯝꯗ ꯂꯩꯔꯦ ꯁꯤꯝꯇ ꯌꯦꯡꯕꯤꯌꯨꯕ ꯁꯣꯝꯒꯤ ꯑꯣꯏꯗꯣꯏꯔꯥ ꯑꯦ ꯑꯩꯒꯤ ꯈꯨꯖꯤꯗꯨꯅꯦ ꯑꯩꯅꯗꯤ ꯃꯥꯡꯈ꯭ꯔꯦꯗꯅ ꯀꯣꯏꯊꯤ ꯊꯤꯕꯗ ꯂꯣꯏꯔꯕꯅꯤ ꯌꯨꯝꯗ ꯎꯃꯪꯗꯒꯤ ꯊꯦꯡꯅꯖꯕꯅꯤ ꯌꯥꯝ ꯅꯨꯡꯉꯥꯏꯖꯔꯦ ꯑꯩꯗꯤ ꯑꯗꯨꯝ ꯃꯥꯡꯈ꯭ꯔꯒꯗ꯭ꯔꯅ ꯅꯨꯡꯁꯥ ꯊꯤꯔꯨꯔꯕꯅꯦ ꯑꯩꯒꯤꯁꯨ ꯂꯥꯛꯕ ꯌꯥꯝꯅ ꯐꯕꯅꯤ ꯃꯄꯨꯒ ꯊꯦꯡꯅꯕ ꯐꯪꯖꯕ ꯑꯁꯦ ꯅꯨꯃꯤꯠꯇꯨꯗ ꯑꯩꯕꯨ ꯃꯇꯦꯡ ꯄꯥꯡꯕꯤꯔꯝꯕꯗꯨꯁꯨ ꯁꯣꯝ ꯅꯠꯇ꯭ꯔꯣ ꯑꯧ ꯃꯥꯅꯦ ꯅꯨꯃꯤꯠꯇꯣ ꯑꯩꯁꯨ ꯁꯣꯝꯒꯤ ꯃꯐꯝꯗ ꯊꯥꯒꯠ ꯋꯥꯍꯩ ꯑꯃꯐꯥꯎ ꯍꯥꯏꯅꯕꯒꯤ ꯇꯟꯖꯥ ꯐꯪꯈꯤꯗꯕꯅꯦ ꯑꯗꯨꯕꯨ ꯉꯁꯤꯗꯤ ꯐꯪꯂꯦ ꯊꯥꯒꯠꯆꯔꯤ ꯌꯥꯔꯦꯗ ꯃꯗꯨꯗꯤ ꯀꯩꯁꯨ ꯂꯩꯕ ꯅꯠꯇꯦꯗ ꯋꯥ ꯑꯣꯏꯅ ꯊꯥꯕꯤꯔꯨꯅꯨ Phare phare. Atuti na koi sakang making na horoko. Khora amuk chale he. Chale. ahoy khura ꯑꯩ ꯊꯧꯉꯝꯕ ꯑꯩꯒꯤꯅ ꯊꯥꯗꯣꯏꯂꯥ ꯂꯥꯎ ꯄꯣꯠꯁꯨ ꯂꯣꯏ ꯁꯤꯠꯈ꯭ꯔꯕꯅꯤ ꯌꯨꯝ ꯃꯥꯏꯀꯩ ꯄꯥꯡꯅꯕ ꯇꯧꯔꯁꯤ ꯉꯥꯛꯇ ꯉꯥꯏꯈꯣ ꯏꯇꯥꯎ ꯀꯩꯗꯧꯔꯒꯦ ꯑꯃꯨꯛ ꯊꯥꯡ ꯑꯃꯨꯛ ꯀꯧꯔꯝꯃꯦ ꯍꯥꯏꯕ ꯌꯥꯔꯣꯏꯀꯣ ꯏꯇꯥꯎ ꯑꯁ ꯑꯗꯨꯏ ꯅꯠꯇꯦꯃꯤ ꯉꯁꯥꯏꯒꯤ ꯈꯨꯔꯥꯗꯣ ꯃꯉꯣꯟꯗ ꯊꯥꯒꯠ ꯋꯥꯍꯩ ꯑꯝꯇ ꯍꯥꯏꯔꯝꯒꯦ ꯇꯧꯕꯅꯦꯕ ꯑꯗꯨꯒ ꯆꯠꯂꯒꯦꯅꯁꯨ ꯍꯥꯏꯔꯝꯒꯦ ꯈꯟꯕ ꯂꯥꯎ ꯑꯩ ꯏꯕꯥꯅꯤꯅ ꯍꯦꯛ ꯍꯦꯛ ꯉꯥꯏꯅꯐꯝ ꯈꯣꯡꯅꯥꯡ ꯃꯈꯣꯡꯗꯣ ꯑꯗꯨꯗ ꯉꯥꯏꯔꯒ ꯂꯩꯔꯝꯃꯒꯦ ꯄꯪꯀꯨꯏꯗꯤ ꯀꯨꯏꯔꯛꯀꯅꯨꯀꯣ ꯊꯧꯉꯝꯕ ꯀꯩ ꯀꯩꯅꯣꯝꯇ ꯍꯪꯒꯦ ꯌꯥꯒꯗ꯭ꯔꯣ ꯑꯧ ꯍꯦꯛꯇ ꯍꯪꯕꯤꯌꯨ ꯀꯩꯒꯤꯅꯣ ꯅꯪꯅ ꯑꯩꯒꯤ ꯈꯨꯖꯤꯁꯦ ꯑꯩꯉꯣꯟꯗ ꯑꯃꯨꯛ ꯁꯤꯟꯅꯔꯛꯏꯗꯤ ꯅꯪꯒꯤ ꯑꯗꯨꯝ ꯑꯣꯏꯔꯁꯨ ꯌꯥꯕꯁꯤꯗ ꯑꯩꯒꯤꯁꯨ ꯅꯠꯇꯅ ꯑꯩꯅ ꯀꯃꯥꯏꯅ ꯂꯧꯒꯅꯤ ꯑꯌꯥꯝꯕ ꯃꯤꯁꯤꯡꯗꯤ ꯑꯗꯨꯝꯅ ꯈꯟꯅꯗꯦ ꯑꯩꯒꯤ ꯅꯠꯇꯕ ꯄꯣꯠꯁꯛ ꯑꯃꯕꯨ ꯏꯅꯥꯛꯇ ꯂꯩꯔꯕꯗꯤ ꯃꯄꯨ ꯑꯣꯏꯔꯤꯕ ꯃꯤꯁꯛ ꯑꯗꯨꯗ ꯑꯃꯨꯛ ꯈꯨꯠꯁꯤꯟꯅꯒꯗꯕꯅꯤꯗꯅ ꯏꯃꯥꯅ ꯇꯥꯛꯄꯤꯌꯦ ꯀꯌꯥꯗ ꯐꯖꯔꯤꯕ ꯋꯥꯍꯩꯅꯣ ꯏꯃꯥꯒꯤ ꯋꯥꯍꯩ ꯑꯧ ꯏꯃꯥꯗꯤ ꯁꯤꯒꯨꯝꯕ ꯌꯥꯝꯅ ꯍꯥꯏꯒꯜꯂꯤꯗ ꯑꯗꯣ ꯅꯪ ꯃꯊꯪꯒꯤ ꯀꯩꯊꯦꯜ ꯇꯥꯕ ꯅꯨꯃꯤꯠꯇꯁꯨ ꯂꯥꯛꯀꯗꯕ ꯅꯠꯇ꯭ꯔꯣ ꯌꯣꯟꯒꯗꯕ ꯄꯣꯂꯥꯡꯅꯕꯨ ꯂꯩꯔꯕꯗꯤ ꯑꯗꯨꯝ ꯂꯥꯛꯀꯅꯤꯗ ꯐꯔꯦ ꯑꯗꯨꯗꯤ ꯃꯊꯪ ꯂꯥꯛꯄꯗꯗꯤ ꯑꯩꯅ ꯑꯃꯨꯛ ꯅꯪꯒꯤ ꯀꯔꯤꯅꯣ ꯃꯁꯛ ꯊꯣꯛꯄ ꯑꯃ ꯍꯟꯖꯤꯟꯕꯤꯕ ꯇꯥꯔꯦ ꯀꯔꯤ ꯍꯟꯖꯤꯟꯕꯤꯗꯣꯏꯕ ꯑꯩꯅ ꯅꯪꯒꯤꯗꯤ ꯀꯩꯁꯨ ꯇꯧꯕ ꯉꯝꯗꯦ ꯊꯧꯉꯝꯕ ꯅꯪ ꯑꯗꯨꯃꯥꯏ ꯁꯨꯝ ꯀꯨꯏꯊ ꯂꯩꯔꯗꯤ ꯌꯨꯝ ꯌꯧꯕ ꯁꯣꯏ ꯊꯦꯡꯉꯅꯤꯗ ꯂꯥꯛꯑꯣ ꯑꯣ ꯂꯥꯛꯑꯦ ꯏꯇꯥꯎ ꯑꯗꯨꯗꯤ ꯑꯩ ꯑꯃꯨꯛ ꯆꯠꯂꯨꯈꯤꯒꯦ ꯍꯣꯏ ꯐꯖꯅ ꯆꯠꯂꯣꯀꯣ Khilakpa. Wafam mamata. ꯍꯥꯏꯌꯨ ꯁꯦꯝꯇꯦꯛꯂꯣ Akhoi toilaki. Khusi sinarabani pa masato. Tampaktakini haine. ꯀꯔꯤ ꯇꯝꯄꯥꯛꯇꯒꯤꯅꯤ ꯍꯥꯏꯄ Ahoy khilakpa. Polang sabani. ꯃꯤꯑꯣꯡ ꯃꯤꯇꯥꯗꯤ ꯀꯔꯝ ꯇꯧꯏ ꯆꯝꯄ ꯃꯥꯟꯕ꯭ꯔꯣ Ahoy khilakpa. Yam chami. Madumaknene. Aina khulakpada mabu pancharakliba ase. ꯍꯌꯦꯡꯗꯤ ꯀꯩꯊꯦꯜ ꯅꯨꯃꯤꯠ ꯑꯃꯨꯛ ꯇꯥꯔꯦꯅꯦ ꯍꯣꯏ ꯐꯅꯌꯥꯝꯁꯨ ꯁꯥꯖꯜꯂꯛꯑꯦ ꯄꯣꯂꯥꯡꯁꯦ ꯉꯁꯤꯗꯤ ꯈꯔ ꯊꯦꯡꯅ ꯇꯨꯝꯃꯁꯦ ꯏꯇꯥꯎ ꯑꯉꯝꯕꯈꯩ ꯁꯥꯖꯤꯜꯂꯝꯃꯁꯦ ꯍꯣꯏꯅꯦ ꯆꯤꯟꯁꯨ ꯑꯗꯨꯝ ꯉꯥꯡꯕꯤꯌꯨ ꯈꯨꯠꯇꯨꯁꯨ ꯑꯗꯨꯝ ꯌꯥꯎꯕꯤꯌꯣ ꯏꯇꯥꯎ ꯑꯗꯨ ꯏꯇꯥꯎ ꯃꯣꯏ ꯆꯤꯡꯒꯤ ꯈꯨꯟꯖꯥꯁꯤꯡꯁꯤ ꯑꯩꯈꯣꯏꯅ ꯁꯥꯕ ꯄꯣꯂꯥꯡꯁꯤꯡꯁꯦ ꯌꯥꯝ ꯄꯥꯝꯅ ꯂꯧꯅꯩꯀꯣ ꯂꯧꯅꯩ ꯏꯇꯥꯎ ꯅꯪ ꯌꯥꯎꯛꯇꯧꯗꯤ ꯑꯣꯏꯔꯝꯅꯤꯌꯦ ꯃꯥꯏ ꯐꯔꯛꯁꯤ ꯑꯃꯨꯛ ꯍꯧꯔꯦ ꯀꯥꯟꯗꯤꯁꯦ ꯏꯇꯥꯎ ꯈꯔ ꯌꯥꯡꯁꯤꯟꯁꯦ ꯍꯌꯦꯡ ꯉꯟꯇꯥꯅ ꯍꯧꯒꯠꯂ ꯆꯠꯈ꯭ꯔꯁꯤ ꯑꯩꯈꯣꯏ ꯑꯃꯨꯛ ꯌꯧꯁꯤꯜꯂꯦ 이따 암자 투니는 동남아 떡시 당원바
ꯑꯦ ꯊꯥꯗꯣꯏ ꯑꯩꯗꯤ ꯅꯪꯁꯦ ꯂꯥꯛꯀꯗꯕ ꯃꯥꯜꯂꯨꯗ꯭ꯔꯕꯅꯦ ꯂꯥꯛꯀꯅꯤꯗ ꯄꯣꯂꯥꯡ ꯌꯣꯟꯕ ꯑꯩꯈꯣꯏꯅꯕꯨ ꯂꯥꯛꯇ꯭ꯔꯕꯗꯤ ꯑꯩꯈꯣꯏꯗꯤ ꯀꯔꯤ ꯆꯥꯔꯒ ꯍꯤꯡꯗꯣꯏꯕ ꯑꯗꯨꯝ ꯆꯔꯥ ꯍꯦꯟꯕ ꯇꯥꯕꯅꯤ ꯏ ꯀꯔꯤꯒꯤ ꯑꯗꯨꯝꯅ ꯍꯥꯏꯕꯅꯣ ꯑꯩꯗꯤ ꯅꯪ ꯂꯥꯛꯄꯁꯦ ꯌꯥꯝ ꯍꯔꯥꯎꯋꯦ ꯗꯣꯏꯂꯥ ꯑꯦ ꯏꯄꯥ ꯂꯥꯛꯎꯅꯦ ꯍꯣꯏ ꯏꯄꯥ ꯊꯣꯡꯉꯝꯕ ꯏꯄꯥꯅ ꯀꯧꯔꯦ ꯅꯪ ꯐꯖꯅ ꯂꯩꯔꯝꯃꯨꯀꯣ ꯍꯣꯏ ꯍꯣꯏ ꯆꯠꯂꯣ ꯐꯖꯅ ꯅꯪꯒꯤ ꯈꯨꯖꯤꯄꯨ ꯄꯤꯔꯛꯄ ꯅꯤꯄꯥ ꯄꯥꯈꯪꯁꯦ ꯃꯃꯤꯡ ꯀ꯭ꯔꯤ ꯍꯥꯏꯄ ꯊꯣꯡꯉꯝꯕ ꯏꯄꯥ ꯃꯄꯨꯛ ꯁꯦꯡꯄꯗꯤ ꯃꯥꯜꯂꯤꯅꯤꯀꯣ ꯑꯥꯎ ꯏꯄꯥ ꯑꯩꯈꯣꯏꯗ ꯌꯥꯝꯅ ꯐꯕꯅꯤꯅꯦ ꯍꯣꯏꯅꯦ ꯏꯄꯥꯅꯁꯨ ꯎꯕ ꯐꯪꯉꯤꯅꯤ ꯃꯥꯀꯨꯝꯅ ꯇꯧꯄꯗꯤꯀꯣ ꯀꯅꯥꯁꯨ ꯑꯇꯩꯅ ꯇꯧꯔꯛꯀꯗꯕ ꯅꯠꯇꯦ ꯃꯄꯨꯛ ꯆꯝꯄꯒꯤꯅꯤꯀꯣ ꯑꯍꯣꯏ ꯏꯄꯥ ꯑꯗꯨꯕꯨꯅꯦ ꯃꯁꯤꯃꯗꯤ ꯅꯤꯡꯁꯤꯡꯕ ꯐꯩꯌꯦ ꯊꯧꯖꯥꯜ ꯐꯩꯌꯦ ꯍꯥꯏꯗꯨꯅꯁꯨ ꯃꯥꯄꯨꯅꯦ ꯍꯌꯦꯡ ꯀꯔꯤ ꯑꯣꯏꯔꯛꯀꯅꯤ ꯍꯥꯏꯕꯗꯤ ꯍꯥꯏꯕ ꯉꯝꯗꯦꯅꯦꯀꯣ ꯃꯍꯥꯛꯅ ꯇꯝꯇꯒꯤ ꯂꯥꯛꯄꯅꯤ ꯑꯗꯨꯒ ꯑꯩꯈꯣꯏꯅ ꯆꯤꯡꯃꯤꯅꯤ ꯃꯈꯣꯏꯒ ꯑꯩꯈꯣꯏꯒꯅꯦ ꯄꯨꯟꯁꯤ ꯂꯝꯕꯤ ꯌꯥꯝꯅ ꯈꯦꯠꯅꯩꯀꯣ ꯗꯣꯏꯂꯥ ꯑꯗꯨꯕꯨ ꯏꯄꯥ ꯃꯤ ꯑꯐꯕ ꯍꯥꯏꯕꯁꯤꯗꯤ ꯃꯐꯝ ꯀꯗꯥꯏꯗꯒꯤꯁꯨ ꯂꯥꯛꯄ ꯌꯥꯏꯅ ꯈꯨꯜꯁꯤꯗꯒꯤ ꯅꯠꯇ꯭ꯔꯁꯨ ꯍꯣꯏꯅꯦ ꯃꯗꯨꯁꯨ ꯑꯣꯏꯕ ꯌꯥꯏꯅꯤ ꯑꯗꯨꯕꯨ ꯃꯄꯥ ꯑꯃ ꯑꯣꯏꯅ ꯅꯪꯒꯤ ꯇꯨꯡꯒꯤ ꯄꯨꯟꯁꯤ ꯈꯟꯗꯕ ꯌꯥꯗꯦꯅꯤ ꯏꯄꯥ ꯅꯆꯥ ꯒ꯭ꯌꯥꯟ ꯇꯥꯖꯔꯦ ꯉꯁꯤꯗꯒꯤ ꯅꯪ ꯃꯥꯒ ꯑꯃꯨꯛ ꯎꯅꯕ ꯍꯟꯅ ꯌꯥꯗꯦꯀꯣ ꯐꯒꯅꯤ ꯏꯄꯥ ꯋꯥꯏ ꯑꯃ ꯁꯪꯉꯤ ꯎꯁꯤꯟꯅꯗꯤ ꯁꯥꯕꯗꯤ ꯂꯣꯏ ꯂꯣꯏꯁꯜꯂꯦꯕꯁꯦ ꯉꯁꯤꯗꯤ ꯆꯤꯊꯅꯅꯕꯒ ꯑꯃꯠꯇ ꯂꯩꯇ꯭ꯔꯦ ꯐꯩ ꯐꯩ ꯏꯇꯥꯎ ꯍꯌꯦꯡ ꯆꯤꯡꯗ ꯆꯠꯇꯣꯏ ꯅꯠꯇ꯭ꯔꯣ ꯑꯣ ꯅꯪ ꯆꯠꯊꯣꯛꯎꯔꯣ ꯏꯇꯥꯎ ꯅꯪꯗꯤ ꯍꯌꯦꯡꯗꯤ ꯑꯩ ꯂꯩꯍꯧꯔꯒꯦ ꯑꯦ ꯀꯩꯗꯧꯔꯕ ꯀꯩꯅꯣ ꯅꯪ ꯉꯁꯤꯗꯤ ꯅꯍꯥꯟꯒꯩꯒ ꯏꯃꯥꯟ ꯃꯥꯟꯅꯗꯦ ꯀꯩꯗꯧꯔꯦ ꯀꯩꯁꯨ ꯇꯧꯗꯦ ꯁꯨꯝ ꯂꯩꯍꯧꯔꯒꯦ ꯈꯟꯕ ꯅꯠꯇꯦ ꯀꯩꯀꯩ ꯇꯧꯕ ꯌꯥꯎꯔꯒꯦꯕ ꯅꯁꯥ ꯅꯨꯡꯉꯥꯏꯇ꯭ꯔꯕꯣ ꯀꯩꯁꯨ ꯇꯧꯗꯦꯗ ꯏꯇꯥꯎ ꯑꯩꯅ ꯃꯔꯝ ꯑꯣꯏꯔꯒ ꯀꯅꯥꯕꯨꯁꯨ ꯋꯥꯐꯝꯅ ꯇꯥꯍꯟꯅ ꯄꯥꯝꯗꯕ ꯑꯗꯨꯒꯤꯅꯤ ꯐꯔꯦ ꯐꯔꯦ ꯑꯗꯨꯗꯤ ꯏꯇꯥꯎ ꯍꯌꯦꯡꯁꯤꯃꯗꯤ ꯑꯩ ꯎꯄꯥꯏ ꯑꯃ ꯇꯧꯔꯒ ꯁꯤꯜꯂꯒꯦ ꯑꯦ ꯌꯧꯔꯛꯑꯃꯤꯅ ꯅꯊꯟꯇꯔꯣ ꯑꯧ ꯃꯥꯅꯦ ꯊꯣꯡꯉꯝꯕꯗꯤ ꯃꯥꯗꯤ ꯌꯨꯝꯗ ꯂꯩꯍꯧꯔꯦ ꯃꯁꯥꯒ ꯉꯝꯗꯕ꯭ꯔꯣ ꯃꯥꯕꯣ ꯅꯠꯇꯦꯗ ꯆꯨꯝꯅ ꯁꯨꯝ ꯂꯩꯍꯧꯔꯤꯖꯥꯠꯅꯤ ꯑꯣ ꯑꯩ ꯚꯥꯞ ꯇꯥꯔꯦ ꯑꯗꯨꯗꯤ ꯑꯩ ꯑꯃꯨꯛ ꯆꯠꯂꯨꯈꯤꯒꯦ ꯗꯣꯏꯂꯥ ꯏꯄꯥ ꯂꯥꯛꯎꯅꯦ ꯌꯨꯝꯗ ꯆꯠꯁꯤꯅꯦ ꯇꯝꯄꯥꯛꯀꯤ ꯄꯣꯂꯥꯡ ꯌꯣꯟꯕ ꯄꯥꯈꯪꯗꯣ ꯉꯁꯤꯗꯤ ꯂꯥꯛꯇꯕ ꯃꯥꯜꯂꯤꯅꯤ ꯑꯍꯣꯏ ꯈꯨꯂꯥꯛꯄ ꯃꯃꯥꯟꯅꯕꯗꯨ ꯈꯛꯇ ꯂꯥꯛꯑꯦ ꯀꯔꯤ ꯇꯧꯕꯤꯔꯦ ꯇꯨꯃꯤꯟꯅ ꯁꯨꯝ ꯂꯩꯔꯗꯤ ꯁꯨꯝ ꯈꯜꯂꯤꯕꯅꯤ ꯄꯥꯈꯪꯗꯨꯒꯤꯔꯣ ꯃꯥꯅꯤ ꯀꯔꯤ ꯍꯥꯏꯅꯗꯤ ꯈꯟꯕꯤꯔꯦ ꯀꯔꯤꯒꯨꯝꯕ ꯃꯥꯅ ꯏꯆꯥꯅꯨꯄꯤꯒꯤ ꯊꯃꯣꯏꯕꯨ ꯇꯁꯦꯡꯅ ꯈꯨꯗꯨꯝ ꯆꯟꯁꯤꯟꯒꯦ ꯈꯜꯂꯝꯂꯕꯗꯤꯀꯣ ꯑꯩꯒꯤ ꯋꯥꯍꯩꯕꯨ ꯃꯥꯅ ꯁꯣꯏꯗꯅ ꯅꯝꯍꯠꯂꯝꯒꯅꯤꯅꯤ ꯑꯗꯨꯕꯨ ꯃꯥꯗꯤ ꯇꯧꯗꯦ ꯃꯁꯥꯅ ꯑꯣꯏꯅ ꯃꯔꯝꯇꯣꯝ ꯂꯥꯞꯊꯣꯛꯅꯕ ꯍꯣꯠꯅꯖꯈꯤꯅꯤ ꯃꯈꯣꯏ ꯃꯄꯥ ꯄꯥꯈꯪ ꯈꯨꯗꯤꯡꯃꯛ ꯃꯥꯒꯨꯝꯅ ꯇꯧꯔꯝꯒꯗꯕ ꯃꯥꯟꯗꯦ ꯃꯄꯥ ꯑꯃ ꯑꯣꯏꯅ ꯑꯩꯅ ꯍꯥꯏꯈꯤꯕ ꯋꯥꯗꯣ ꯃꯉꯣꯟꯗꯗꯤ ꯀꯌꯥ ꯅꯨꯡꯉꯥꯏꯔꯝꯒꯗꯕ ꯃꯥꯟꯗꯦ ꯑꯗꯨꯕꯨ ꯃꯥ ꯑꯩꯒꯤ ꯋꯥꯕꯨꯗꯤ ꯂꯨꯝꯅ ꯂꯧꯋꯤꯅ ꯄꯥꯈꯪꯗꯣ ꯃꯤ ꯑꯃꯕꯨ ꯍꯦꯛꯇ ꯊꯨꯅ ꯃꯁꯛ ꯂꯦꯞꯄꯨꯏꯗ ꯑꯩꯁꯨ ꯃꯈꯣꯏ ꯃꯄꯥ ꯍꯧꯖꯤꯛꯁꯨ ꯃꯇꯝ ꯂꯩꯔꯤ ꯃꯍꯥꯛꯄꯨ ꯀꯅꯥꯅꯣ ꯀꯔꯤꯅꯣ ꯃꯁꯛ ꯈꯪꯗꯣꯛꯅꯕ ꯃꯇꯝ ꯉꯟꯇꯥꯅ ꯀꯗꯥꯏ ꯆꯠꯄꯤꯗꯧꯔꯤꯕꯅꯣ
ꯇꯝꯄꯥꯛꯇꯅꯤ. ꯇꯝꯄꯥꯛꯇ ꯃꯤꯁꯛ ꯑꯃ ꯎꯅꯗꯕ ꯌꯥꯗ꯭ꯔꯦ ꯑꯩ. ꯑꯩꯁꯨ ꯄꯨꯟꯅ. ꯃꯗꯨ ꯌꯥꯗꯦ. ꯃꯁꯤꯗꯤ ꯏꯊꯟꯇ ꯆꯠꯂꯒ ꯄꯥꯡꯒꯗꯕꯅꯤ. Ibungoꯒꯤꯁꯤ ꯀꯅꯥꯒꯨꯝꯕ ꯑꯃ ꯁꯨꯝ ꯊꯤꯔꯛꯄ ꯃꯥꯜꯂꯤꯗ. ꯑꯍꯣꯏ ꯃꯥꯅꯤ. ꯄꯥꯈꯪ ꯃꯆꯥ ꯑꯃ ꯃꯃꯤꯡꯅ ꯊꯣꯉꯝꯕ ꯀꯧꯕꯅꯤ. ꯃꯥꯗꯨ ꯈꯪꯉꯤ. ꯁꯤꯗꯒꯤ ꯈꯔ ꯆꯠꯈꯣ. ꯑꯗꯨꯒ ꯋꯥꯄꯨꯡ ꯑꯃ ꯊꯦꯡꯅꯒꯅꯤ. ꯑꯗꯨꯋꯥꯏꯗ ꯑꯗꯨꯝ ꯂꯩꯔꯝꯒꯗꯕꯅꯤ ꯃꯥꯗꯤ. ꯑꯣ, ꯌꯥꯝꯅ ꯅꯨꯡꯉꯥꯏꯖꯔꯦ. ꯌꯥꯝꯅ ꯐꯕ ꯑꯉꯥꯡꯅꯤꯗ. ꯈꯨꯜꯁꯤꯒꯤ ꯂꯩꯇ ꯂꯥꯏꯔ ꯃꯇꯦꯡ ꯄꯥꯡꯕꯅ ꯃꯁꯔꯨꯛ ꯑꯣꯏꯖꯔꯕ ꯑꯉꯥꯡꯅꯤ. ꯁꯨꯝ ꯌꯧꯁꯤꯟꯖꯔꯨꯈꯤꯒꯦ. ꯍꯣꯏ. ꯊꯣꯡꯉꯝꯕ, ꯅꯪꯕꯨ ꯌꯥꯔꯦꯅꯦ. ꯁꯝꯕꯜꯗ ꯂꯣꯏꯅꯕ ꯁꯤꯟ ꯊꯨꯡꯅ ꯈꯥꯔꯛꯂꯕꯗꯤ ꯅꯁꯥꯗꯨ ꯋꯥꯕꯅ ꯄꯣꯞ ꯇꯥꯔꯅꯤꯅꯦ ꯅꯪꯕꯣ. ꯈꯨꯔꯥ, ꯈꯥꯅꯤꯅ ꯈꯥꯔꯗꯤ ꯂꯣꯏꯐꯥꯎ ꯈꯥꯗꯣꯛꯑꯝꯃꯒꯦ. ꯃꯌꯥꯏꯁꯤꯗ ꯂꯦꯞꯊꯣꯛꯑꯕꯗꯤ ꯍꯌꯦꯡ ꯅꯨꯡꯁꯤꯠ ꯂꯥꯛꯄꯗ ꯑꯃꯨꯛ ꯂꯣꯏ ꯇꯨꯔꯅꯤ. ꯈꯨꯔꯥꯗꯤ ꯀꯔꯤꯅ ꯂꯃꯟ ꯁꯤꯡꯒꯗꯕꯅꯣ ꯈꯪꯗ꯭ꯔꯦ. ꯅꯪꯅ ꯍꯦꯟꯗꯣꯛ ꯄꯥꯊꯣꯛꯅ ꯃꯇꯦꯡ ꯇꯧꯕꯤꯕ ꯑꯁꯦ ꯈꯨꯔꯥ ꯁꯦꯡꯅ ꯄꯦꯜꯂꯦ. ꯀꯔꯤꯒꯤ ꯂꯃꯟꯅꯣ ꯈꯨꯔꯥ? ꯂꯩꯃꯤꯟꯅꯔꯒꯕꯨ ꯃꯇꯦꯡ ꯏꯇꯦꯡ ꯂꯧꯅꯗꯅ ꯀꯔꯝꯅ ꯍꯤꯡꯒꯅꯤ? ꯈꯨꯔꯥꯗꯤ ꯁꯣꯜꯂꯕꯅꯤ. ꯀꯌꯥꯗ ꯊꯨꯅ ꯃꯤꯒꯤ ꯃꯀꯨꯜ ꯂꯦꯞꯄꯨꯕꯅꯣ? ꯍꯜꯂꯁꯤꯔꯥꯅꯦ ꯑꯩꯕꯨ? ꯈꯨꯂꯥꯛꯄ, ꯑꯩꯗꯤ ꯂꯥꯛꯄꯒ ꯑꯝꯇ ꯎꯖꯍꯧꯗ꯭ꯔꯦ. ꯌꯥꯔꯦꯗ. ꯁꯨꯝ ꯂꯥꯛꯂꯝꯕꯅꯦ. ꯑꯩꯁꯨ ꯅꯪꯅ ꯊꯕꯛ ꯀꯟꯖꯕꯗꯨꯗꯀꯣ ꯂꯣꯏꯕ ꯑꯁꯨꯝ ꯉꯥꯏꯔꯁꯤꯔꯥꯗꯅ. ꯈꯨꯂꯥꯛꯄꯕꯨ ꯆꯨꯝꯅ ꯁꯨꯝ ꯂꯥꯛꯄꯤꯔꯝꯕ꯭ꯔꯣ? ꯀꯗꯥꯏ ꯌꯧꯕꯤꯔꯨꯕꯅꯣ? ꯅꯪꯕꯨ ꯑꯃꯨꯛꯇꯪ ꯎꯅꯒꯦꯗꯅ ꯂꯥꯛꯄꯅꯤꯅꯦ. ꯑꯩꯕꯣ? ꯀꯩꯁꯨ ꯊꯣꯏꯗꯣꯛꯄꯗꯤ ꯂꯩꯇꯦꯀꯣ ꯈꯨꯂꯥꯛꯄ? ꯂꯩꯇꯦ. ꯉꯁꯤꯗꯤ ꯑꯩꯅ ꯊꯤꯔꯛꯂꯤꯕ ꯋꯥꯍꯪꯒꯤ ꯄꯥꯎꯈꯨꯝ ꯏꯁꯥꯅ ꯐꯪꯂꯦꯅꯤ. ꯈꯨꯂꯥꯛꯄ, ꯑꯩꯗꯤ ꯚꯥꯞ ꯑꯃ... ꯇꯥꯀꯅꯤ. ꯑꯩ ꯅꯍꯥꯛꯀ ꯋꯥꯔꯤ ꯁꯥꯕ ꯄꯥꯝꯃꯦ. ꯅꯪꯕꯨ ꯊꯕꯛꯀ ꯂꯩ ꯂꯥꯛꯄ꯭ꯔꯣ? ꯍꯌꯦꯡꯁꯤ ꯑꯩꯒꯤ ꯆꯤꯡꯗ ꯑꯃꯨꯛꯇ ꯂꯥꯛꯄꯤꯕ ꯌꯥꯕ꯭ꯔꯥꯅꯤ? ꯑꯍꯣꯏ ꯈꯨꯂꯥꯛꯄ, ꯍꯌꯦꯡꯗꯤ ꯀꯩꯁꯨ ꯊꯣꯏꯗꯣꯛꯄ ꯂꯩꯖꯗꯦ. ꯑꯩ ꯁꯣꯏꯗꯅ ꯂꯥꯛꯆꯔꯒꯦ ꯈꯨꯂꯥꯛꯄ. ꯈꯨꯂꯥꯛꯄ! ꯑꯩ ꯌꯧꯁꯤꯟꯖꯔꯦ ꯈꯨꯂꯥꯛꯄ. ꯂꯥꯛꯑꯣ. ꯐꯝꯃꯨ ꯂꯥꯛꯑꯣꯅꯦ. ꯐꯒꯅꯤ ꯈꯨꯂꯥꯛꯄ. ꯉꯔꯥꯡ ꯑꯩꯅ ꯅꯈꯣꯏꯒꯤ ꯈꯨꯜꯗ ꯂꯥꯛꯂꯝꯕꯗꯣ? ꯑꯍꯣꯏ ꯈꯨꯂꯥꯛꯄ, ꯇꯥꯛꯄꯤꯁꯤ. ꯃꯗꯨ ꯑꯩꯅ ꯅꯪꯕꯨ ꯀꯅꯥꯅꯣ ꯍꯥꯏꯕ ꯃꯁꯛ ꯈꯪꯅꯤꯡꯕꯒꯤ ꯊꯋꯥꯏꯃꯛꯅ ꯂꯥꯛꯂꯝꯕꯅꯤ. ꯅꯪꯒꯤ ꯋꯥꯍꯩꯅ ꯅꯠꯇꯕ ꯅꯪꯒꯤ ꯄꯨꯟꯁꯤ ꯃꯔꯦꯜ ꯑꯗꯨꯅ ꯅꯪꯕꯨ ꯃꯁꯛ ꯈꯪꯅꯤꯡꯈꯤꯕꯅꯤꯅꯤ. ꯉꯔꯥꯡ ꯑꯩꯅ ꯅꯪꯕꯨ ꯎꯈꯤꯕꯗꯨꯅ ꯑꯩꯕꯨ ꯋꯥꯈꯜ ꯃꯋꯣꯟ ꯈꯜꯍꯜꯂꯤ. ꯑꯗꯨꯕꯨ ꯈꯨꯂꯥꯛꯄ, ꯃꯗꯨ ꯄꯨꯝꯅꯃꯛꯀꯤ ꯃꯔꯝ ꯑꯩꯅꯁꯨ ꯈꯪꯖꯕ ꯌꯥꯒꯗ꯭ꯔꯥ? ꯑꯐꯕ ꯃꯤ ꯑꯃ ꯍꯥꯏꯕꯁꯦ ꯃꯍꯥꯛꯅ ꯀꯔꯥꯏꯗꯒꯤꯅꯣ, ꯀꯔꯤꯗꯒꯤꯅꯣ, ꯃꯍꯥꯛꯀꯤ ꯇꯧꯊꯣꯔꯛꯄ ꯃꯑꯣꯡ ꯃꯇꯧ, ꯁꯥꯖꯠ ꯑꯗꯨꯒꯤ ꯃꯈꯥ ꯌꯥꯝꯅ ꯄꯣꯜꯂꯤ. ꯑꯍꯣꯏ ꯈꯨꯂꯥꯛꯄ, ꯑꯆꯨꯝꯕꯅꯤ. ꯑꯩꯈꯣꯏꯒꯤ ꯆꯤꯡꯒꯤ ꯄꯨꯟꯁꯤ ꯃꯔꯦꯜ ꯑꯃꯗꯤ ꯅꯈꯣꯏꯒꯤ ꯇꯝꯒꯤ ꯄꯨꯟꯁꯤ ꯃꯔꯦꯜꯒꯤ ꯈꯦꯠꯅꯕ ꯊꯤꯔꯤꯉꯩ ꯑꯩꯗꯤ ꯅꯍꯥꯛꯀꯤ ꯊꯃꯣꯏꯅ ꯑꯁꯨꯛ ꯌꯦꯡꯂꯝꯒꯅꯤ ꯍꯥꯏꯕꯗꯤ ꯊꯤꯀꯤ ꯀꯥꯎꯔꯝꯂꯦꯅꯤ. ꯀꯌꯥꯗ ꯅꯪꯕꯨ ꯂꯥꯟꯅ ꯂꯧꯔꯨꯕ. ꯍꯧꯖꯤꯛꯁꯨ ꯑꯩꯒꯤ ꯑꯃꯠꯇ ꯉꯥꯏꯖꯕꯤ ꯊꯣꯏꯂꯥꯁꯦ ꯅꯪꯒꯤ ꯑꯣꯏꯒꯦ ꯈꯜꯂꯕꯗꯤ ꯃꯄꯥ ꯑꯩꯅ ꯑꯌꯥꯕ ꯌꯥꯊꯪ ꯄꯤꯔꯕꯅꯤ. ꯈꯨꯂꯥꯛꯄ, ꯑꯩꯅ ꯋꯥꯁꯛꯆꯔꯤ. ꯑꯩ ꯃꯥꯕꯨ ꯄꯨꯟꯁꯤꯅ ꯂꯩꯔꯤ ꯃꯈꯩ ꯆꯦꯛꯁꯤꯟꯅ ꯏꯀꯥꯗ ꯊꯝꯖꯤꯟꯖꯒꯦ. ꯑꯗꯨꯒ ꯈꯨꯂꯥꯛꯄꯅ ꯑꯩꯕꯨ ꯀꯌꯥꯒꯤ ꯃꯇꯤꯛ ꯊꯧꯖꯥꯟꯕꯤꯕ ꯑꯩꯅꯁꯨ ꯃꯗꯨꯒꯤ ꯋꯥꯡꯃꯗ ꯄꯜꯈꯛ ꯂꯥꯟꯖꯔꯣꯏ. ꯃꯁꯤ ꯄꯨꯝꯅꯃꯛꯁꯦ ꯁꯤꯟꯊꯥꯅ ꯄꯥꯎꯈꯨꯝ ꯑꯣꯏꯅ ꯁꯣꯏꯗꯅ ꯄꯤꯖꯒꯅꯤ. ꯑꯩꯅꯁꯨ ꯅꯪꯕꯨ ꯊꯥꯖꯔꯕꯅꯤ. ꯆꯠꯂꯣ. ꯅꯪꯕꯨ ꯅꯨꯃꯤꯠ ꯃꯁꯤꯡ ꯌꯥꯝꯅ ꯎꯕ ꯐꯪꯂꯛꯇꯕꯒꯤ ꯑꯩꯒꯤ ꯊꯣꯏꯂꯥꯅ ꯅꯪꯕꯨ ꯈꯧꯔꯥꯡꯅ ꯉꯥꯏꯗꯨꯅ ꯂꯩꯔꯕꯅꯤ.
타도이, ꯌꯥꯝ ꯊꯥꯖꯗꯅ ꯅꯪꯒꯤ ꯏꯄꯥꯅ ꯑꯩꯕꯨ ꯀꯧꯕꯗꯒꯤ ꯑꯩ ꯂꯥꯛꯄꯅꯤ. ꯀꯔꯤ ꯍꯥꯏꯔꯛꯂꯤꯕꯅꯣ? ꯅꯪ ꯑꯃꯗꯤ ꯑꯩꯈꯣꯏ ꯑꯅꯤ ꯄꯨꯟꯅ ꯄꯨꯟꯁꯤ ꯂꯩꯄꯨꯟ ꯁꯦꯝꯕꯗ ꯅꯪꯒꯤ ꯏꯄꯥ ꯈꯨꯂꯥꯛꯄꯅ ꯑꯌꯥꯕ ꯄꯤꯔꯕꯅꯤ. ꯍꯥ, ꯑꯁꯦꯡꯕꯔꯅꯦ? ꯃꯥꯅꯦ, ꯑꯁꯦꯡꯕꯅꯤ. ꯉꯁꯤꯒꯤ ꯅꯨꯃꯤꯠꯁꯦ ꯑꯃꯨꯛ ꯍꯟꯅ ꯂꯥꯛꯀꯗꯕ ꯃꯥꯟꯗ꯭ꯔꯦ. ꯑꯩꯁꯨ ꯑꯁꯨꯝ ꯑꯣꯏꯔꯛꯀꯅꯤ ꯍꯥꯏꯕ ꯑꯁꯦ ꯅꯣꯡꯃ ꯐꯥꯎꯕ ꯈꯜꯂꯨꯗꯕꯅꯤ. ꯃꯇꯝ ꯄꯨꯝꯕꯗ ꯑꯩꯒꯤꯗꯃꯛ ꯈꯟꯕꯤꯕ, ꯊꯧꯖꯥꯜ ꯎꯠꯄꯤꯕ, ꯅꯨꯡꯁꯤꯕꯤꯕꯁꯦ ꯃꯁꯤꯒꯤ ꯅꯪꯕꯨ ꯊꯥꯒꯠꯆꯔꯤ. ꯑꯩꯕꯨꯗꯤ ꯀꯔꯤꯒꯤ ꯊꯥꯒꯠꯐꯝ ꯊꯣꯛꯄꯅꯣ? ꯅꯪꯒꯤ ꯏꯄꯥꯕꯨ ꯑꯣꯏꯅ ꯊꯥꯒꯠꯄꯤꯒꯗꯕꯅꯤ. ꯄꯨꯝꯅꯃꯛ ꯃꯥ ꯂꯩꯔꯝꯗ꯭ꯔꯕꯗꯤ ꯑꯁꯨꯝꯅ ꯑꯣꯏꯕ ꯑꯁꯦ ꯑꯣꯏꯔꯝꯂꯣꯏ. ꯍꯩ, ꯅꯈꯣꯏ ꯑꯅꯤꯗꯤ ꯃꯄꯥꯟꯗ ꯂꯦꯞꯇꯨꯅ ꯂꯩꯔꯕꯗꯤ ꯀꯩꯗꯧꯔꯦ? ꯈꯨꯂꯥꯛꯄ, ꯅꯈꯣꯏ ꯑꯅꯤꯅ ꯏꯃꯨꯡ ꯑꯃ ꯁꯦꯝꯒꯗꯕ ꯂꯩꯔꯕꯗꯤ ꯑꯁꯨꯝꯅ ꯃꯤ ꯃꯌꯥꯝꯕꯨ ꯉꯥꯏꯍꯟꯗꯨꯅ ꯊꯝꯂꯅꯨꯅꯦ. ꯑꯁ, ꯑꯩꯗꯤ ꯅꯕꯥꯅꯤ ꯂꯨꯍꯣꯡꯗ꯭ꯔꯤꯉꯩꯁꯤꯗ ꯑꯍꯟꯗꯨꯝ ꯊꯨꯅ ꯑꯣꯏꯁꯤꯜꯂꯒ ꯁꯤꯕꯨ ꯁꯤꯅꯤꯡꯕ ꯐꯥꯎꯔꯦꯗ. ꯑꯁ ꯏꯇꯥꯎ, ꯅꯪꯒꯤ ꯉꯥꯡꯕꯤꯗꯨꯃ ꯍꯧꯔꯕꯣ? ꯍꯦꯔꯥ, ꯉꯥꯡꯕꯨ ꯉꯥꯡꯃꯟꯗ꯭ꯔꯕꯅꯦ. ꯅꯣꯏ ꯑꯅꯤꯅ ꯁꯤꯒꯤ ꯐꯤꯕꯝ ꯌꯧꯕ ꯐꯪꯖꯔꯛꯏꯁꯦ ꯀꯅꯥꯒꯨꯝꯕ ꯑꯃꯒꯤ ꯃꯇꯦꯡꯗꯤ ꯌꯥꯎꯔꯝꯒꯅꯤꯗ. ꯑꯩꯅ ꯁꯤꯟꯕꯤꯔꯝꯗ꯭ꯔꯕ ꯅꯣꯏ ꯑꯅꯤ ꯍꯧꯖꯤꯛꯁꯨ ꯍꯞꯇꯥꯒꯤ ꯀꯩꯊꯦꯜ ꯄꯣꯠꯐꯝ ꯑꯗꯨꯗ ꯄꯣꯂꯥꯡ ꯌꯣꯟꯗꯅ ꯍꯨꯔꯥꯟ ꯌꯦꯡꯅꯔꯝꯅꯤꯅꯦ. ꯆꯨꯝꯃꯝꯒꯅꯤꯗ ꯑꯩꯅ ꯍꯥꯏꯔꯤꯁꯦ. ꯑꯗꯨꯒ ꯉꯥꯏꯈꯣ, ꯋꯥ ꯑꯃꯁꯨ ꯋꯥꯠꯂꯤ. ꯑꯁ, ꯀꯔꯤꯃꯨꯛ ꯇꯧꯔꯒꯦ ꯏꯇꯥꯎ? ꯑꯣ, ꯃꯊꯪꯗꯗꯤꯅꯦ ꯂꯝꯕꯤꯗ ꯇꯥꯔꯝꯕ ꯈꯨꯖꯤ ꯈꯨꯔꯥꯡꯒ ꯑꯃꯠꯇ ꯈꯨꯟꯕꯤꯔꯅꯨ. ꯅꯪꯅ ꯈꯨꯖꯤ ꯈꯨꯜꯂꯒꯅꯦ ꯑꯩꯉꯣꯟꯗ ꯌꯥꯝꯅ ꯑꯋꯥꯕ ꯄꯤꯌꯦꯕ.